ꯇꯈꯦꯜꯂꯝꯕꯝ ꯄ꯭ꯔꯚꯥꯁ ꯂꯥꯛꯈ꯭ꯔꯦ, ꯑꯄꯣꯛꯄ ꯇꯈꯦꯜꯂꯝꯕꯝ ꯁꯣꯃꯣꯔꯖꯤꯠ꯫ ꯌꯥꯔꯦ, ꯀꯔꯥꯝ ꯃꯥꯂꯦꯝꯉꯥꯟꯕ, ꯑꯗꯒꯤ ꯀꯔꯥꯝ ꯊꯣꯡꯉꯝꯕ, ꯀꯔꯥꯝ ꯌꯣꯍꯦꯟꯕ, ꯌꯣꯍꯦꯟꯕ꯫ ꯑꯩꯈꯣꯏꯒꯤ ꯀꯩꯅꯣꯁꯦ ꯅꯠꯇꯅ ꯁꯦ, ꯄꯨꯈ꯭ꯔꯝꯕꯝ ꯗꯤꯅꯦꯁꯣ꯫ ꯄꯨꯈ꯭ꯔꯝꯕꯝ ꯗꯤꯅꯦꯁꯣ, ꯑꯄꯣꯛꯄ ꯇꯈꯦꯜꯂꯝ꯫ ꯄ꯭ꯔꯚꯦꯁ ꯌꯥꯎꯔꯕ? ꯄ꯭ꯔꯚꯦꯁꯇꯤ ꯌꯥꯎꯔꯦꯕ, ꯀꯩꯅꯣꯗꯤ? ꯄꯨꯈ꯭ꯔꯝꯕꯝ ꯗꯤꯅꯦꯁꯣꯔꯗꯤ ꯌꯥꯎꯔꯦꯕ꯫ 9 ꯁꯨꯔꯦꯕꯀꯣ꯫ ꯑꯍꯨꯝ ꯄꯣꯔꯛꯑꯣ ꯍꯥꯏꯈꯤꯗꯥꯏꯅꯦ? ꯑꯗꯨꯅ ꯅꯪ ꯑꯅꯤ ꯄꯣꯔꯛꯑꯦ, ꯑꯍꯨꯝ ꯄꯣꯔꯛꯑꯣ ꯍꯥꯏꯈꯤꯗꯨꯅꯦꯕ꯫ ꯃꯤ ꯂꯩꯇꯦ, ꯃꯤ ꯂꯩꯇꯦ꯫ ꯑꯁꯣꯝꯗ ꯄꯨꯂꯞ ꯊꯣꯡꯈ꯭ꯔꯕ꯭ꯔꯕ? ꯃꯌꯥꯝ, ꯉꯁꯤꯁꯦ ꯑꯩꯈꯣꯏꯒꯤ ꯂꯪꯊꯕꯥꯜ ACꯒꯤ ꯃꯅꯨꯡ ꯆꯟꯅ ꯂꯩꯕ ꯂꯥꯏꯅꯤꯡꯊꯧ ꯅꯣꯡꯁꯥꯕ ꯍꯔꯥꯎꯕꯒꯤ ꯀꯣꯔꯧ ꯁꯤꯡꯒꯨꯝ ꯇꯔꯨꯛꯅꯤ ꯆꯟꯕ ꯑꯩꯈꯣꯏꯒꯤ ꯀꯣꯡꯕ ꯂꯝꯌꯦꯡꯕ ꯁꯥꯕꯜ ꯂꯝꯊꯣꯛꯄ ꯍꯤꯌꯥꯡ ꯍꯤꯔꯦꯟ ꯅꯨꯃꯤꯠꯅꯤꯀꯣ꯫ ꯑꯩꯈꯣꯏꯒꯤ ꯃꯩꯇꯩ ꯑꯩꯈꯣꯏꯒꯤꯁꯨ ꯈ꯭ꯋꯥꯏꯗꯒꯤ ꯊꯥꯖꯅꯔꯤꯕ ꯎꯃꯪ ꯂꯥꯏꯕꯨ ꯑꯩꯈꯣꯏꯁꯨ ꯌꯣꯛꯈꯠꯇꯕ ꯌꯥꯗꯦ ꯍꯥꯏꯗꯨꯅ ꯑꯩꯈꯣꯏ ꯁꯤꯡꯖꯃꯩ 360 ꯇꯤꯝ ꯂꯥꯛꯆꯕꯅꯤ꯫ ꯃꯅꯤꯄꯨꯔ ꯇꯁꯦꯡꯅ ꯁ꯭ꯄꯣꯔꯠꯁ ꯑꯃꯗꯤ ꯑꯥꯔꯠ ꯑꯦꯟ ꯀꯜꯆꯔꯅ ꯑꯩꯈꯣꯏ ꯁꯛ ꯈꯪꯅꯕꯤꯔꯤ ꯍꯥꯏꯕꯁꯦ ꯃꯌꯥꯝꯅ ꯍꯦꯟꯅ ꯌꯥꯅꯔꯕ ꯋꯥꯐꯝꯅꯤ꯫ ꯑꯗꯨꯃꯛꯅ ꯉꯁꯤꯁꯦ ꯑꯥꯔꯠ ꯑꯦꯟ ꯀꯜꯆꯔꯕꯨ ꯌꯣꯛꯈꯠꯇꯕ ꯌꯥꯗꯦ ꯍꯥꯏꯗꯨꯅ ꯉꯁꯤꯒꯤ ꯍꯤꯌꯥꯡ ꯍꯤꯔꯦꯟꯒꯤ ꯊꯧꯔꯝ ꯑꯁꯤ ꯑꯦꯛꯁꯄ꯭ꯂꯣꯔ ꯇꯧꯗꯕ ꯌꯥꯗꯦ ꯍꯥꯏꯗꯨꯅ ꯂꯥꯛꯆꯕꯅꯤꯀꯣ꯫ ꯍꯧꯖꯤꯛꯇꯤ ꯑꯩꯈꯣꯏ ꯇꯁꯦꯡꯅ ꯎꯃꯪ ꯂꯥꯏꯒꯤ ꯑꯁꯦꯡꯕ ꯁꯛꯇꯝ ꯇꯞꯅ ꯇꯞꯅ ꯂꯥꯛꯂꯦ꯫ ꯑꯩꯈꯣꯏ ꯂꯥꯏꯕꯨꯡꯗ ꯎꯄꯥꯜ ꯋꯥꯄꯥꯜ ꯀꯌꯥ ꯊꯥꯕꯒꯤ ꯊꯕꯛꯁꯨ ꯇꯧꯅꯔꯛꯂꯤ꯫ ꯃꯁꯤꯁꯨ ꯑꯑꯣꯟꯕ ꯑꯃꯅꯤ, ꯏꯟꯚꯥꯏꯔꯟꯃꯦꯟ ꯀꯟꯅꯕ ꯑꯆꯧꯕ ꯆꯦꯟꯖꯦꯁ ꯑꯃꯅꯤꯀꯣ꯫ ꯆꯦꯟꯖꯦꯁ ꯑꯃꯅꯤ ꯍꯥꯏꯕꯗ ꯑꯩꯈꯣꯏꯒꯤ ꯍꯥꯏꯃꯟꯕ ꯊꯣꯛꯂꯣꯏꯗ꯭ꯔꯥ ꯍꯥꯏꯅ ꯈꯟꯖꯩ꯫ ꯍꯧꯖꯤꯛꯇꯤ ꯑꯩꯈꯣꯏꯒꯤ ꯍꯤꯌꯥꯡ ꯍꯤꯔꯦꯟꯒꯤ ꯑꯩꯈꯣꯏꯒꯤ ꯂꯥꯏꯅꯤꯡꯊꯧ ꯑꯃꯗꯤ ꯂꯥꯏꯔꯦꯝꯕꯤ ꯑꯅꯤ, ꯄꯅꯥ ꯑꯅꯤꯒꯤ ꯑꯩꯈꯣꯏꯒꯤ ꯀꯩꯅꯣꯒꯤ ꯍꯤꯔꯣꯏꯁꯤꯡꯒ ꯂꯣꯏꯅꯅꯅꯤꯀꯣ ꯂꯩꯔꯤꯁꯦ ꯍꯧꯖꯤꯛꯁꯤꯗ꯫ ꯍꯥꯏ, ꯀꯩ ꯀꯩ ꯃꯤꯡ ꯀꯧꯒꯦ? ꯑꯅꯤꯜ꯫ ꯑꯅꯤꯜ꯫ ꯀꯩ ꯀꯩ ꯃꯤꯡ ꯀꯧꯒꯦ? ꯅꯕꯀꯥꯟꯇ꯫ ꯅꯕꯀꯥꯟꯇ꯫ ꯈꯝꯕꯇꯣꯟ꯫ ꯀꯩ ꯃꯤꯡ ꯀꯧꯒꯦ? ꯀꯩ ꯃꯤꯡ ꯀꯧꯒꯦ? ꯀꯩ ꯃꯤꯡ ꯀꯧꯕꯤꯒꯦ? ꯑꯩ ꯀꯔꯥꯝ ꯁ꯭ꯌꯥꯝ꯫ ꯑꯩꯈꯣꯏꯒꯤ ꯍꯤꯌꯥꯡ ꯇꯥꯟꯅꯕꯁꯤꯗ ꯑꯩꯈꯣꯏꯒꯤ ꯇꯦꯡꯃꯥꯏ ꯂꯦꯞꯄ ꯍꯥꯏꯗꯅ ꯑꯃ ꯂꯩꯒꯅꯤ꯫ ꯇꯦꯡꯃꯥꯏ ꯂꯦꯞꯄꯁꯤꯅ ꯑꯩꯈꯣꯏꯒꯤ ꯃꯃꯥꯡꯁꯤꯗ ꯑꯩꯈꯣꯏꯒꯤ ꯅꯧ ꯄꯥꯏꯔꯒ ꯁꯤꯗ ꯂꯩꯔꯤꯕꯁꯤꯅꯤ꯫ ꯇꯦꯡꯃꯥꯏ ꯂꯦꯞꯄꯤꯕꯁꯤꯒꯤ ꯑꯩꯈꯣꯏꯒꯤ ꯊꯧꯗꯥꯡ ꯍꯥꯏꯔꯒꯗꯤ ꯑꯩꯈꯣꯏꯒꯤ ꯍꯤꯗꯨꯒꯤ ꯍꯤꯔꯨꯕꯥꯛꯇ ꯑꯩꯈꯣꯏꯒꯤ ꯈꯣꯡ ꯌꯦꯠꯁꯤꯅ ꯁꯨꯃꯥꯏꯅ ꯇꯧꯔꯒ ꯊꯥ ꯊꯨꯡꯕ, ꯑꯗꯨꯗꯨꯒ ꯍꯤꯅꯥꯎ ꯁꯥꯕ ꯍꯥꯏꯗꯅ ꯑꯩꯈꯣꯏꯒꯤ ꯂꯩꯒꯅꯤ꯫ ꯍꯤꯅꯥꯎ ꯁꯥꯕꯒꯤ ꯃꯤꯡ ꯑꯝꯇ ꯍꯥꯏꯕꯤꯌꯣ꯫ ꯍꯤꯅꯥꯎ ꯁꯥꯕꯒꯤ ꯃꯤꯡ꯫ ꯁꯅꯁꯝ ꯍꯦꯔꯣꯖꯤꯠ꯫ ꯍꯤꯅꯥꯎ ꯁꯥꯕꯒꯤ ꯊꯧꯗꯥꯡꯁꯤꯅ ꯑꯩꯈꯣꯏ ꯍꯤꯁꯤꯕꯨ ꯀꯗꯥꯏꯗ ꯁꯣꯏꯈꯤꯒꯗꯒꯦ, ꯑꯩꯈꯣꯏꯒꯤ ꯐꯩꯔꯤꯕ꯭ꯔꯥ ꯆꯨꯝꯃꯤꯕ꯭ꯔꯥ ꯍꯥꯏꯕꯒꯤ ꯁꯦꯟꯅꯅꯕ ꯍꯥꯏꯇꯥꯔꯦꯅꯦꯀꯣ꯫ ꯇꯁꯦꯡꯅ ꯍꯥꯏꯔꯒꯗꯤ ꯆꯨꯝꯅꯕ ꯇꯦꯡꯃꯥꯏ ꯃꯃꯥꯏꯗꯣ ꯑꯩꯈꯣꯏꯒꯤ ꯅꯤꯌꯣꯝ ꯆꯨꯝꯅ ꯊꯥꯅꯕ ꯍꯥꯏꯇꯥꯔꯦꯅꯦ, ꯇꯁꯦꯡꯅ ꯏꯁꯦꯡ ꯁꯦꯡꯅ ꯍꯥꯏꯔꯕꯗꯀꯣ꯫ ꯑꯗꯨꯃꯥꯏꯅ ꯇꯧꯔꯒ ꯏꯅꯥꯎ ꯁꯥꯕꯁꯤꯒꯤ ꯊꯧꯗꯥꯡꯅꯤ ꯁꯤꯅ꯫ ꯑꯩꯈꯣꯏꯒꯤ ꯁꯤꯅ ꯑꯩꯈꯣꯏꯒꯤ ꯂꯥꯏꯔꯦꯝꯕꯤ ꯄꯅꯥꯒꯤꯅꯤꯀꯣ꯫ ꯑꯗꯨꯒ ꯁꯤꯅ ꯑꯩꯈꯣꯏꯒꯤ, ꯁꯤ ꯆꯪꯕ ꯌꯥꯏꯀꯣ? ꯌꯥꯕ꯭ꯔꯥ ꯌꯥꯗꯕ꯭ꯔꯥ? ꯆꯪꯕ ꯌꯥꯕ꯭ꯔꯥ ꯌꯥꯗꯕ꯭ꯔꯥ ꯁꯤꯕꯣ? ꯌꯥꯏꯕꯀꯣ? ꯑꯣ꯫ ꯑꯩꯈꯣꯏ ꯁꯤꯗ ꯂꯩꯁꯤꯅ ꯑꯩꯈꯣꯏꯒꯤ ꯂꯥꯏꯅꯤꯡꯊꯧ ꯄꯅꯥ ꯍꯥꯏꯇꯥꯔꯦꯀꯣ, ꯂꯥꯏꯅꯤꯡꯊꯧ ꯄꯅꯥ ꯑꯣꯏꯗꯣꯏꯅꯤꯀꯣ꯫ ꯑꯗꯣ ꯂꯥꯏꯅꯤꯡꯊꯧ ꯄꯅꯥꯒꯤ ꯑꯩꯈꯣꯏꯒꯤ ꯑꯩꯅ ꯉꯁꯥꯏ ꯍꯥꯏꯖꯕꯗꯣ, ꯂꯥꯏꯅꯤꯡꯊꯧ, ꯀꯩꯅꯣꯒꯤ ꯇꯦꯡꯃꯥꯏ ꯂꯦꯞꯄꯤꯕ ꯍꯥꯏꯕꯅ ꯑꯃ ꯂꯩꯒꯅꯤ꯫ ꯇꯦꯡꯃꯥꯏ ꯂꯦꯞꯄꯤꯕꯁꯤꯒꯤ ꯊꯧꯗꯥꯡꯁꯤꯅ ꯀꯩꯅꯣ ꯍꯥꯏ ꯇꯥꯔꯒꯗꯤ, ꯑꯩꯈꯣꯏꯒꯤ ꯅꯧꯁꯤꯅ ꯍꯤꯔꯨꯕꯥꯛꯁꯤꯗ ꯅꯦꯠꯂꯕ ꯃꯇꯨꯡꯗ, ꯑꯩꯈꯣꯏ ꯈꯣꯡꯁꯤꯅ ꯅꯦꯠꯂꯕ ꯃꯇꯨꯡꯗ ꯅꯧꯁꯤꯅ ꯊꯥꯔꯒ ꯑꯗꯨꯃꯥꯏꯅ ꯇꯧꯔꯒ ꯀꯩꯅꯣ ꯇꯧ, ꯍꯤꯁꯦ ꯊꯧꯒꯗꯕꯅꯤ꯫ ꯑꯗꯨꯗꯨꯒ ꯇꯦꯡꯕꯥꯏ ꯂꯦꯞꯄꯤꯕꯁꯤꯒꯤ ꯍꯦꯛ ꯃꯅꯤꯡꯗ ꯍꯥꯏꯇꯥꯔꯦ, ꯍꯦꯛ ꯃꯅꯤꯡꯗ ꯅꯧꯔꯨꯡꯕ ꯍꯥꯏꯗꯅ ꯂꯩꯀꯣ꯫ ꯅꯧꯔꯨꯡꯕꯁꯤꯒꯤ ꯊꯧꯗꯥꯡ ꯍꯥꯏꯔꯒꯅ ꯑꯩꯈꯣꯏꯒꯤ ꯇꯦꯡꯃꯥꯏ ꯂꯦꯞꯄꯤꯕꯁꯤꯒꯤ ꯃꯤꯑꯣꯏ ꯑꯁꯤꯒꯤ ꯑꯩꯈꯣꯏꯒꯤ ꯀꯩꯗ ꯁꯣꯏꯈꯤꯒꯗꯒꯦ ꯍꯥꯏꯗꯅ ꯁꯦꯟꯅꯕꯤꯔꯤꯕ ꯑꯗꯨꯕꯨꯅ ꯑꯩꯈꯣꯏꯅ ꯅꯧꯔꯨꯡꯕ ꯍꯥꯏꯅ ꯑꯩꯈꯣꯏꯒꯤ ꯃꯩꯇꯩ ꯏꯄꯥ ꯏꯄꯨꯁꯤꯡꯅ ꯑꯗꯨꯃꯥꯏꯅ ꯇꯧꯔꯒ ꯊꯝꯕꯤ꯫ ꯑꯗꯨꯒ ꯍꯤꯅꯥꯎ ꯁꯥꯕ, ꯑꯩꯅ ꯉꯁꯥꯏ ꯍꯥꯏꯖꯈ꯭ꯔꯦ, ꯍꯤꯅꯥꯎ ꯁꯥꯕꯒꯤ ꯊꯧꯗꯥꯡꯁꯤꯅ ꯍꯤꯁꯤꯕꯨ ꯀꯩꯗ ꯁꯣꯏꯈꯤꯒꯗꯒꯦ ꯍꯥꯏꯗꯨꯅ ꯀꯨꯞꯅ ꯁꯦꯟꯅꯗꯨꯅ ꯑꯩꯈꯣꯏꯒꯤ ꯀꯩꯅꯣ ꯍꯦꯛ ꯍꯧꯕꯗꯒꯤ ꯑꯩꯈꯣꯏꯒꯤ ꯂꯣꯏꯕ ꯐꯥꯎ ꯄꯟꯊꯨꯡꯐꯝ ꯍꯥꯏꯕ ꯇꯥꯔꯦ, ꯄꯟꯊꯨꯡꯐꯝ ꯐꯥꯎꯁꯦ ꯀꯗꯥꯏꯗ ꯁꯣꯏꯈꯤꯒꯗꯒꯦ ꯍꯥꯏꯅ ꯁꯦꯟꯅꯖꯒꯗꯕ, ꯌꯥꯝꯅ ꯆꯦꯛꯁꯤꯟꯅ ꯍꯣꯠꯅꯖꯒꯗꯧꯔꯤꯕ ꯑꯗꯨꯕꯨꯅ ꯑꯩꯈꯣꯏꯒꯤ ꯍꯤꯅꯥꯎ ꯁꯥꯕ ꯍꯥꯏꯅ ꯈꯪꯅꯩꯀꯣ꯫ ꯑꯗꯨꯒ ꯀꯩꯀꯩ ꯃꯤꯡ ꯀꯩ ꯀꯧꯕꯒꯦ ꯍꯥꯏꯕꯁꯦ ꯊꯝꯖꯒꯦ, ꯀꯩꯅꯣꯒ ꯍꯪꯖꯔꯛꯀꯦ꯫ ꯑꯗ ꯏꯆꯦꯁꯦ ꯀꯩꯅꯣꯒꯤ ꯀꯅꯥ ꯑꯣꯏꯕꯤꯗꯣꯏꯅꯣ ꯍꯥꯏꯕꯤꯔꯛꯑꯣ꯫ ꯃꯃꯥ ꯑꯣꯏꯗꯣꯏꯅꯦ꯫ ꯀꯩ ꯃꯤꯡ ꯀꯧꯕꯤꯒꯦ? ꯑꯗꯨꯒ ꯃꯊꯪ ꯀꯩ ꯃꯤꯡ ꯀꯧꯕꯤꯒꯦ? ꯗꯦꯅꯤ꯫ ꯑꯗꯨꯗꯨꯒ ꯃꯊꯪ ꯀꯩ ꯀꯧꯕꯤꯒꯦ? ꯑꯃꯔꯖꯤꯠ꯫ ꯃꯊꯪ ꯀꯩ ꯀꯧꯕꯤꯒꯦ? ꯑꯗꯨꯒ ꯃꯊꯪ ꯀꯩ ꯀꯧꯕꯤꯒꯦ? ꯊꯤꯕꯝ꯫ ꯃꯊꯪ ꯀꯩ ꯀꯧꯕꯤꯒꯦ? ꯎꯃꯥꯀꯥꯟꯇ꯫ ꯑꯗꯩ ꯃꯊꯪ ꯀꯩ ꯀꯧꯕꯤꯒꯦ? ꯀꯔꯤ? ꯑꯪꯒꯨ꯫ ꯃꯤꯡꯁꯨ ꯌꯥꯝ ꯐꯖꯩ꯫ ꯑꯗꯨꯒ ꯃꯊꯪꯁꯤꯅ ꯀꯩ ꯀꯧꯕꯤꯒꯦ? ꯅꯤꯡꯊꯦꯝ꯫ ꯃꯊꯪꯁꯦ ꯀꯩ ꯀꯧꯕꯤꯒꯦ? ꯔꯣꯁꯟ꯫ ꯑꯗꯨꯗꯨꯒ ꯃꯊꯪꯁꯤ ꯀꯩ ꯀꯧꯕꯤꯒꯦ? ꯁꯤ ꯃꯊꯪ ꯀꯩ ꯀꯧꯕꯤꯒꯦ? ꯁꯟꯖꯣꯏ꯫ ꯃꯊꯪ ꯀꯩ ꯀꯧꯕꯤꯒꯦ? ꯀꯥꯂꯤꯐꯥ꯫ ꯀꯥꯂꯤꯐꯥ꯫ ꯃꯊꯪ꯫ ꯃꯃꯤꯡꯁꯨ ꯌꯥꯝ ꯐꯖꯩꯀꯣ, ꯀꯥꯂꯤꯐꯥ ꯀꯥꯏꯅ ꯌꯥꯎꯋꯦꯀꯣ꯫ ꯑꯗꯨꯒ ꯁꯣꯝ ꯅꯥꯀꯟꯗꯅ ꯂꯥꯏꯅꯤꯡꯊꯧ ꯄꯅꯥꯒꯤ ꯃꯄꯥ ꯑꯣꯏꯗꯣꯏꯕꯀꯣ꯫ ꯑꯗꯨꯗꯨꯒ ꯑꯩ ꯍꯧꯖꯤꯛ ꯀꯩꯅꯣꯗꯤ ꯑꯩꯈꯣꯏꯅ ꯌꯥꯝꯅ ꯈꯪꯖꯅꯤꯡꯕ ꯍꯥꯏꯇꯥꯔꯦꯀꯣ, ꯑꯩꯈꯣꯏꯅ ꯌꯥꯝ ꯈꯪꯖꯅꯤꯡꯕ ꯁꯨꯃꯥꯏꯅ ꯇꯧꯔꯒ ꯑꯩꯈꯣꯏ ꯍꯤꯌꯥꯡ ꯍꯤꯔꯦꯟꯁꯦ ꯍꯥꯟꯅ ꯃꯃꯥꯡꯗ ꯌꯦꯡꯉꯦ, ꯑꯗꯨꯒ ꯗꯤꯐ꯭ꯔꯦꯟ ꯗꯤꯐ꯭ꯔꯦꯟ ꯇꯣꯉꯥꯟ ꯇꯣꯉꯥꯟꯅ ꯃꯐꯝ ꯑꯌꯥꯝꯕꯗ ꯍꯤꯌꯥꯡꯒꯤ ꯇꯣꯉꯥꯟ ꯇꯣꯉꯥꯟꯕ ꯃꯆꯠ ꯑꯃ, ꯃꯒꯨꯟ ꯑꯃ ꯇꯣꯉꯥꯟꯅ ꯂꯩ ꯍꯥꯏꯇꯥꯔꯦꯀꯣ꯫ ꯇꯁꯦꯡꯅ ꯇꯣꯉꯥꯟ ꯇꯣꯉꯥꯟꯕ ꯍꯤꯌꯥꯡ ꯑꯃꯗ ꯇꯧꯔꯤꯁꯦ, ꯇꯁꯦꯡꯅ ꯍꯥꯏꯔꯒꯗ ꯅꯣꯡꯃꯗ ꯑꯩꯈꯣꯏꯒꯤ ꯅꯨꯄꯤ ꯌꯥꯎꯅ ꯍꯤꯌꯥꯡ ꯇꯣꯡꯕ ꯅꯣꯡꯃꯗ ꯇꯤꯝ ꯇꯤꯝ ꯈꯥꯏꯗꯣꯛꯑꯒ ꯍꯥꯏꯇꯥꯔꯦ, ꯇꯁꯦꯡꯅ ꯍꯥꯏꯔꯒ ꯇꯤꯝ ꯇꯤꯝ ꯈꯥꯏꯗꯣꯛꯑꯒ ꯍꯤꯌꯥꯡ ꯇꯣꯡꯕ ꯌꯥꯎꯏ꯫ ꯑꯗꯨꯗꯨꯒ ꯀꯩꯅꯣ ꯇꯧꯔꯒ ꯇꯣꯉꯥꯟ ꯇꯣꯉꯥꯟꯅ ꯗꯤꯐ꯭ꯔꯦꯟ ꯗꯤꯐ꯭ꯔꯦꯟꯅꯦ ꯍꯥꯏꯇꯥꯔꯦ ꯇꯁꯦꯡꯅ꯫ ꯑꯗꯨꯗꯨꯒ ꯂꯩꯀꯥꯏ ꯑꯁꯤꯒꯤ ꯑꯩꯈꯣꯏꯒꯤ ꯀꯔꯥꯝ ꯂꯥꯏꯅꯤꯡꯊꯧ ꯅꯣꯡꯁꯥꯕ ꯍꯔꯥꯎꯕꯒꯤ ꯍꯤꯌꯥꯡ ꯍꯤꯔꯦꯟꯁꯤꯒꯤ ꯑꯣꯏꯕ ꯑꯩꯈꯣꯏꯒꯤ ꯀꯩꯅꯣꯁꯤꯅ ꯀꯃꯥꯏꯅ ꯇꯧꯕ, ꯁꯤꯁꯤꯒꯤ ꯀꯩꯅꯣꯗ ꯂꯤꯔꯝ ꯂꯤꯆꯠ ꯑꯃꯗꯤ ꯂꯩꯔꯝꯒꯅꯤ ꯇꯁꯦꯡꯅ ꯍꯥꯏꯔꯒꯗꯤ꯫ ꯑꯩꯈꯣꯏ ꯍꯤꯌꯥꯡ ꯍꯤꯔꯦꯟꯁꯦ ꯀꯔꯝꯕ ꯀꯥꯟꯗꯒꯤ, ꯑꯩꯈꯣꯏꯒꯤ ꯀꯩꯅꯣꯗꯒꯤ ꯆꯍꯤ ꯈꯨꯗꯤꯡꯒꯤ ꯑꯗꯨꯃꯥꯏꯅ ꯂꯦꯞꯇꯅ ꯇꯧꯏ ꯍꯥꯏꯅꯗꯤ ꯇꯥꯏꯀꯣ꯫ ꯑꯩꯈꯣꯏ ꯍꯤꯌꯥꯡ ꯍꯤꯔꯦꯟꯁꯦ ꯂꯦꯞꯇꯅ ꯀꯔꯥꯝ ꯂꯥꯏꯅꯤꯡꯊꯧ ꯅꯣꯡꯁꯥꯕꯒꯤ ꯍꯤꯌꯥꯡ ꯍꯤꯔꯦꯟꯁꯦ ꯂꯦꯞꯇꯅ ꯇꯧꯏ ꯍꯥꯏꯅ ꯇꯥꯏ꯫ ꯑꯗꯣ ꯀꯔꯝ ꯀꯥꯟꯗꯒꯤ ꯍꯧꯔꯛꯈꯤꯕꯒꯦ, ꯆꯥꯎꯔꯥꯛꯅ ꯑꯩꯈꯣꯏꯒꯤ ꯆꯍꯤ ꯀꯌꯥꯃꯨꯛ ꯁꯨꯔꯒꯦ ꯍꯥꯏꯕ ꯋꯥꯐꯝꯁꯤꯗꯤ ꯑꯩꯈꯣꯏ ꯁꯤꯡꯖꯃꯩ 360ꯒꯤ ꯁꯥꯏꯠꯇꯒꯤ ꯍꯪꯖꯔꯤꯁꯦ꯫ ꯆꯞ ꯆꯥꯅꯗꯤ ꯍꯥꯏꯕ ꯉꯝꯗ꯭ꯔꯦ, ꯑꯗꯣ ꯆꯍꯤ 40ꯃꯨꯛꯀꯤ ꯑꯗꯨꯃꯥꯏꯅꯗꯤ ꯂꯩꯔꯝꯒꯗ꯭ꯔꯥ ꯈꯜꯂꯤ꯫ ꯆꯍꯤ 40ꯃꯨꯛꯀꯤ ꯃꯌꯥꯗꯀꯣ꯫ ꯑꯗꯣ ꯑꯩꯈꯣꯏꯒꯤ ꯍꯧꯖꯤꯛꯁꯦ ꯇꯁꯦꯡꯅ ꯍꯥꯏꯔꯒꯗꯤ ꯏꯟꯚꯥꯏꯔꯟꯃꯦꯟꯒꯤ ꯑꯣꯏꯅ ꯌꯥꯝꯅ ꯆꯥꯎꯅ ꯀꯥꯏꯊꯔꯛꯄ ꯍꯥꯏꯇꯥꯔꯦꯀꯣ꯫ ꯇꯁꯦꯡꯅ ꯆꯥꯎꯅ ꯀꯥꯏꯊꯔꯛꯄ ꯍꯧꯖꯤꯛ ꯆꯍꯤ ꯑꯌꯥꯝꯕꯗ ꯑꯩꯈꯣꯏ ꯑꯌꯥꯝꯕꯅ ꯑꯩꯈꯣꯏꯒꯤ ꯀꯔꯥꯝꯒꯤ ꯍꯤꯌꯥꯡ ꯍꯤꯔꯦꯟꯁꯦ ꯑꯩꯈꯣꯏꯒꯤ ꯏꯁꯤꯡꯒꯤ ꯑꯋꯥꯠꯄ ꯂꯩꯇꯦꯅ ꯑꯩꯈꯣꯏꯅꯁꯨ ꯁꯨꯝ ꯇꯥꯖꯩꯌꯦꯕꯀꯣ꯫ ꯏꯁꯤꯡꯒꯤ ꯑꯋꯥꯠꯄ ꯂꯩꯇꯦ꯫ ꯍꯟꯗꯛꯁꯤꯅ ꯇꯁꯦꯡꯅ ꯍꯥꯏꯔꯒꯗꯤ ꯄꯨꯝꯅꯃꯛ ꯑꯩꯈꯣꯏꯒꯤ ꯍꯥꯟꯅꯒꯤ ꯑꯗꯨꯃꯥꯏꯅ ꯌꯥꯝꯅ ꯐꯖꯕ ꯑꯃ ꯑꯣꯏꯗ꯭ꯔꯒꯁꯨ ꯍꯟꯗꯛꯁꯦ ꯑꯩꯈꯣꯏꯒꯤ ꯏꯕꯨꯙꯧ ꯏꯕꯦꯟꯗꯧꯅ ꯆꯥꯟꯕꯤꯕꯗꯒꯤ ꯍꯥꯏꯇꯥꯔꯦ, ꯊꯧꯖꯥꯟꯕꯤꯕꯗꯒꯤ ꯍꯤꯌꯥꯡ ꯇꯥꯟꯅꯕꯁꯤ ꯑꯩꯈꯣꯏ ꯌꯥꯏꯌꯦꯅ ꯑꯗꯨꯃꯥꯏꯅ ꯇꯥꯖꯩ꯫ 2014ꯗꯁꯨ ꯑꯩꯈꯣꯏꯒꯤ ꯊꯧꯒꯜꯂꯨꯞꯀꯤ ꯃꯥꯏꯀꯩꯗꯒꯤ ꯍꯥꯏꯕꯤꯔꯛꯄꯁꯨ ꯂꯩ꯫ 2014ꯗ ꯑꯩꯈꯣꯏꯒꯤ ꯃꯩꯇꯩꯒ ꯄꯥꯉꯟꯒ ꯇꯁꯦꯡꯅ ꯋꯥꯡꯃꯒꯤ ꯏꯆꯤꯟ ꯏꯅꯥꯎꯁꯤꯡ ꯃꯩꯇꯩꯒ ꯄꯥꯉꯟꯒ ꯂꯣꯟꯅꯕꯗ ꯂꯩꯕꯅꯤ ꯇꯁꯦꯡꯅ ꯆꯥꯖꯤꯡ ꯀꯔꯥꯝ ꯍꯥꯏꯔꯤꯁꯦ꯫ ꯑꯗꯨꯒ ꯂꯥꯟꯅꯕꯁꯦ ꯑꯩꯈꯣꯏꯒꯤ ꯂꯥꯟꯊꯣꯛꯅꯕ ꯌꯥꯕꯒꯤ ꯐꯤꯕꯝꯐꯥꯎ ꯂꯩꯔꯝꯃꯦꯅ ꯍꯥꯏ, ꯑꯩꯈꯣꯏꯒꯤ ꯏꯁꯤꯡ ꯂꯩꯇꯕꯗꯒꯤ꯫ ꯑꯗꯨꯒꯤ ꯀꯨꯝꯁꯤꯗ ꯏꯁꯤꯡꯁꯦ ꯂꯥꯛꯈꯤꯗꯅ ꯑꯗꯨꯃꯥꯏꯅ ꯇꯧꯔꯒ ꯏꯕꯨꯙꯧ ꯏꯕꯦꯟꯗꯧꯅ ꯆꯥꯟꯕꯤꯕꯗꯒꯤ ꯑꯗꯨꯃꯥꯏꯅ ꯇꯧꯔꯒ ꯏꯁꯤꯡꯁꯦ ꯂꯥꯛꯈꯤꯑꯅ ꯇꯥꯏ꯫ ꯑꯗ ꯁꯤꯁꯤꯒꯤ ꯄꯔꯝꯁꯤ ꯀꯃꯥꯏꯅ ꯇꯧꯔꯒ ꯏꯕꯨꯙꯧ ꯏꯕꯦꯟꯗꯧꯅ ꯉꯁꯤꯐꯥꯎꯗꯤ ꯍꯤꯌꯥꯡꯁꯦ ꯂꯦꯞꯇꯅ ꯑꯗꯨꯝ ꯄꯥꯡꯊꯣꯛꯄꯤꯔꯛꯏꯕ꯭ꯔꯥ? ꯑꯩꯈꯣꯏ ꯀꯣꯚꯤꯗꯅ ꯃꯔꯝ ꯑꯣꯏꯔꯒ, ꯄꯦꯟꯗꯥꯃꯤꯛꯅ ꯃꯔꯝ ꯑꯣꯏꯔꯒ ꯑꯩꯈꯣꯏꯒꯤ ꯂꯥꯏ ꯍꯔꯥꯎꯕ ꯂꯦꯞꯄꯗꯨꯅ ꯑꯃꯨꯛ ꯇꯣꯉꯥꯟꯕ ꯑꯝꯗ ꯂꯩꯔꯦꯀꯣ꯫ ꯁꯤꯁꯤꯒꯤ ꯃꯇꯥꯡꯗ ꯀꯩꯒꯨꯝꯕ ꯋꯥꯐꯝꯗ ꯐꯣꯡꯗꯣꯛꯄꯤꯌꯨ꯫ ꯂꯥꯏꯕꯨ ꯍꯔꯥꯎꯔꯒꯗꯤ ꯑꯩꯈꯣꯏ ꯏꯄꯥ ꯏꯃꯥꯁꯤꯅ ꯏꯁꯤꯡꯁꯦ ꯑꯗꯨꯝ ꯄꯤ꯫ ꯃꯔꯝꯗꯤ ꯇꯥꯟꯅꯕ ꯌꯥꯕꯒꯤ ꯃꯇꯝꯁꯦ꯫ ꯄꯤꯛꯄ ꯑꯣꯏꯔꯒꯁꯨ ꯇꯥꯟꯅꯕ ꯌꯥꯕꯒꯤ ꯆꯥꯡꯗ ꯑꯗꯨꯝ ꯂꯩ꯫ ꯑꯗꯩ ꯆꯥꯎꯔꯒꯁꯨ ꯑꯗꯨꯝ ꯇꯥꯟꯅꯩ꯫ ꯑꯗꯨ ꯌꯥꯝ ꯅꯨꯡꯉꯥꯏꯖꯩ꯫ ꯑꯗꯨꯗꯨꯒ ꯑꯩꯈꯣꯏꯒꯤ ꯀꯩꯅꯣ ꯇꯧꯔꯒ ꯍꯤꯅꯥꯎ ꯁꯥꯕ ꯀꯥꯟꯗ ꯁꯣꯏꯗ ꯉꯥꯝꯗꯅ ꯑꯩꯈꯣꯏꯒꯤ ꯀꯩꯅꯣ ꯇꯧꯕ, ꯀꯩꯅꯣ, ꯃꯥꯏ ꯄꯥꯛꯄ ꯃꯥꯏꯊꯤꯕꯗꯨꯅ ꯇꯣꯉꯥꯟꯕ ꯑꯃ ꯑꯣꯏꯔꯦ, ꯏꯁꯣꯔꯒꯤ ꯊꯧꯒꯜꯅꯤ꯫ ꯇꯁꯦꯡꯅ ꯍꯥꯏꯔꯒꯗꯤ ꯁꯣꯏꯗꯕ ꯉꯥꯝꯗꯕ ꯏꯕꯨꯙꯧ ꯏꯕꯦꯟꯗꯧꯅ ꯊꯧꯖꯥꯟꯕꯤꯕ ꯑꯣꯏꯔꯁꯅꯨ ꯍꯥꯏꯕꯁꯤ ꯑꯩꯈꯣꯏ ꯁꯤꯡꯖꯃꯩ 360ꯒꯤ ꯃꯥꯏꯀꯩꯗꯒꯤ ꯊꯝꯖꯔꯤ꯫ ꯊꯥꯒꯠꯆꯔꯤ ꯉꯥꯏꯍꯥꯛ ꯃꯇꯝ ꯄꯤꯕꯤꯕꯒꯤꯗꯃꯛ꯫ ꯍꯧꯖꯤꯛꯁꯦ ꯑꯩꯈꯣꯏꯒꯤ ꯂꯥꯏꯒꯤ ꯑꯩꯈꯣꯏꯒꯤ ꯀꯩꯅꯣꯒꯤ ꯍꯤꯁꯦ ꯑꯩꯈꯣꯏꯅ ꯂꯣꯇꯔꯤ ꯇꯧꯋꯦꯕ꯫ ꯇꯁꯦꯡꯅ ꯍꯥꯏꯔꯒꯗꯤ ꯀꯃꯤꯇꯤꯅ ꯊꯧꯒꯜꯂꯨꯞꯀꯤ ꯀꯩꯅꯣꯗꯒꯤ ꯂꯣꯇꯔꯤ ꯇꯧꯔꯒ ꯅꯝꯕꯔ 1, ꯍꯤ ꯅꯝꯕꯔ 1, 2 ꯑꯅ ꯈꯥꯏꯗꯣꯛꯑꯕ ꯃꯇꯨꯡꯗ ꯑꯗꯨꯗ ꯍꯤ ꯀꯩꯅꯣꯁꯦ, ꯂꯥꯏꯅꯤꯡꯊꯧ ꯂꯥꯏꯔꯦꯝꯕꯤꯒꯤ ꯁꯨꯃꯥꯏꯅ ꯇꯧꯔꯒ ꯀꯃꯤꯇꯤꯒꯤ ꯁꯥꯏꯠꯇꯒꯤ ꯍꯤꯁꯦ ꯄꯤꯕꯅꯦꯕ꯫ ꯑꯗꯨꯃꯥꯏꯅ ꯄꯤꯕꯗ ꯑꯩꯈꯣꯏ ꯍꯧꯖꯤꯛ ꯀꯩꯅꯣ ꯑꯗꯨꯗꯨꯒꯤ ꯀꯅꯥ ꯅꯝꯕꯔ 1ꯅ ꯀꯅꯥ ꯇꯥꯔꯕꯅꯣ, 2ꯅ ꯇꯥꯔꯕꯅꯣ ꯍꯥꯏꯕꯁꯦ ꯑꯩꯈꯣꯏ ꯀꯃꯤꯇꯤꯒꯤ ꯁꯥꯏꯠꯇꯒꯤ ꯉꯥꯛꯇꯪ ꯂꯩꯔꯒ ꯑꯩꯈꯣꯏꯒꯤ ꯇꯥꯏꯃꯤꯡ ꯃꯇꯝ ꯆꯥꯔꯀꯥꯟꯗ ꯑꯩꯈꯣꯏ ꯑꯃꯨꯛ ꯍꯪꯖꯔꯛꯀꯦ, ꯑꯗꯨꯗꯨꯒꯤ ꯈꯨꯗꯣꯡꯆꯥꯕꯗꯣ ꯂꯩꯔꯀꯥꯟꯗ꯫ ꯂꯥꯏꯁ꯭ꯔꯝ ꯁꯟꯗ꯭ꯌꯥꯔꯥꯅꯤ꯫ ꯂꯥꯏꯁ꯭ꯔꯝ ꯁꯟꯗ꯭ꯌꯥꯔꯥꯅꯤ꯫ ꯑꯩꯈꯣꯏ ꯁꯤꯡꯖꯃꯩ 360ꯒꯤ ꯃꯥꯏꯀꯩꯗꯩ ꯂꯥꯛꯆꯕꯅꯦ꯫ ꯀꯩ ꯂꯝꯗꯩ ꯑꯣꯏꯕꯤꯔꯕꯅꯣ? ꯀꯩ ꯂꯝꯗꯩ ꯑꯣꯏꯕꯤꯔꯕꯅꯣ? ꯁꯤ ꯀꯔꯥꯝꯗꯩ꯫ ꯀꯔꯥꯝꯗꯩꯅꯦ꯫ ꯑꯩꯈꯣꯏꯒꯤ ꯈꯤꯇꯪꯗꯤ ꯇꯣꯉꯥꯜꯂꯦ ꯍꯥꯏꯇꯥꯔꯦ꯫ ꯇꯣꯉꯥꯜꯂꯦꯅ ꯑꯗꯨꯃꯥꯏꯅ ꯑꯩꯈꯣꯏꯒꯤ ꯊꯧꯒꯜꯂꯨꯞꯀꯤ ꯑꯍꯟꯁꯤꯡꯅꯁꯨ ꯑꯗꯨꯃꯥꯏꯅ ꯊꯝꯕꯤꯔꯦ꯫ ꯑꯩꯈꯣꯏ ꯃꯃꯥꯡ ꯃꯃꯥꯡꯗꯗꯤ ꯏꯁꯤꯡꯒꯤ ꯑꯋꯥꯠꯄ ꯂꯩꯇꯅ ꯏꯁꯤꯡꯁꯤ ꯌꯥꯝꯅ ꯐꯖꯅ ꯑꯩꯈꯣꯏꯒꯤ ꯏꯁꯤꯡꯁꯤ ꯈꯤꯇꯪ ꯌꯥꯝꯅ ꯅꯨꯡꯉꯥꯏꯕ ꯃꯑꯣꯡꯗ, ꯌꯥꯝꯅꯁꯨ ꯆꯥꯎꯗꯕꯤ, ꯌꯥꯝꯅꯁꯨ ꯄꯤꯛꯇꯕꯤ ꯃꯑꯣꯡꯗ ꯍꯤꯌꯥꯡꯁꯦ ꯇꯥꯟꯅꯩꯌꯦꯅ ꯇꯧꯋꯦ꯫ ꯑꯗꯣ ꯍꯟꯗꯛꯇꯤ ꯏꯁꯤꯡꯁꯦ ꯏꯁꯣꯔꯒꯤ ꯑꯣꯏꯅ ꯑꯩꯈꯣꯏꯒꯤ ꯇꯉꯥꯏ ꯐꯗꯅ ꯆꯍꯤ ꯑꯃ ꯑꯅꯤꯁꯤꯗꯤ ꯈꯔ ꯄ꯭ꯔꯣꯕ꯭ꯂꯦꯝ ꯂꯩꯌꯦꯕ ꯏꯁꯤꯡꯁꯦ꯫ ꯍꯥꯟꯅꯗꯤ ꯆꯥꯡ ꯑꯃ ꯑꯗꯨꯝ ꯐꯖꯅ ꯂꯩ, ꯑꯗꯨꯒ ꯍꯟꯗꯛ ꯆꯍꯤ ꯑꯃ ꯑꯅꯤꯁꯤꯗꯤ ꯈꯔ ꯅꯨꯡꯉꯥꯏꯇꯦ꯫ ꯏꯟꯚꯥꯏꯔꯟꯃꯦꯟꯒꯤ ꯑꯑꯣꯟꯕꯅꯤꯀꯣ, ꯇꯁꯦꯡꯅ ꯍꯥꯏꯔꯒꯗꯤꯀꯣ꯫ ꯍꯥꯏꯕꯗꯤ ꯍꯣꯡꯉꯛꯏꯕ ꯑꯏꯪ ꯑꯁꯥꯒꯤ ꯏꯀꯣꯂꯣꯖꯤꯀꯦꯜ ꯏꯝꯕꯦꯂꯦꯟꯁ ꯑꯣꯏꯔꯛꯄ, ꯑꯩꯈꯣꯏꯒꯤ ꯈꯨꯠꯁꯦꯝꯒꯤ ꯑꯣꯏꯕ, ꯑꯩꯈꯣꯏꯒꯤ ꯇꯁꯦꯡꯅ ꯇ꯭ꯔꯤ ꯄ꯭ꯂꯥꯟꯇꯦꯁꯟ ꯃꯌꯥꯝ ꯇꯧꯔꯛꯇꯅ ꯍꯧꯖꯤꯛ ꯑꯑꯣꯟꯕ ꯑꯃ, ꯏꯕꯨꯙꯧ ꯏꯕꯦꯟꯗꯧꯒꯤ ꯃꯁꯥꯏꯀꯣꯟꯁꯤꯗ ꯎ ꯊꯥꯕꯒꯤ ꯆꯠꯅꯕꯤ ꯀꯜꯆꯔ ꯑꯃ ꯂꯥꯛꯏꯀꯣ꯫ ꯃꯁꯤꯁꯨ ꯌꯥꯝꯅ ꯑꯐꯕ ꯈꯣꯡꯊꯥꯡ ꯑꯃꯅꯤ꯫ ꯑꯗꯨꯒ ꯀꯔꯥꯝ ꯂꯥꯏꯅꯤꯡꯊꯧ ꯅꯣꯡꯁꯥꯕ ꯍꯔꯥꯎꯕꯨꯡꯁꯤꯗꯁꯨ ꯑꯩꯈꯣꯏꯒꯤ ꯑꯑꯣꯟꯕ ꯈꯨꯟꯅꯥꯏ ꯑꯃ, ꯑꯑꯣꯟꯕ ꯂꯝꯗꯝ ꯑꯃ ꯑꯣꯏꯔꯛꯇꯅ ꯑꯩꯈꯣꯏꯒꯤ ꯎ ꯄꯥꯝꯕꯤ ꯀꯌꯥ ꯊꯥꯗꯨꯅꯀꯣ, ꯑꯩꯈꯣꯏꯒꯤ ꯉꯁꯤꯃ ꯑꯩꯈꯣꯏꯒꯤ ꯏꯁꯤꯡꯒꯤ ꯃꯥꯌꯣꯛꯅꯔꯤꯕꯁꯦ, ꯑꯩꯈꯣꯏ ꯏꯟꯚꯥꯏꯔꯟꯃꯦꯟ ꯁꯣꯛꯏꯕ ꯑꯁꯤ ꯑꯩꯈꯣꯏꯒꯤ ꯑꯃꯨꯛ ꯍꯟꯅ ꯊꯣꯛꯇꯕ ꯑꯣꯏꯃꯤꯟꯅꯁꯤ ꯍꯥꯏꯗꯨꯅ, ꯂꯥꯏꯅꯤꯡꯊꯧ ꯅꯣꯡꯁꯥꯕꯒꯤ ꯀꯩꯅꯣꯗ, ꯏꯕꯨꯙꯧ ꯏꯕꯦꯟꯗꯧꯗ ꯑꯩꯈꯣꯏꯒꯤ ꯁꯤꯡꯖꯃꯩ 360ꯒꯤ ꯃꯥꯏꯀꯩꯗꯒꯤꯁꯨ ꯊꯧꯅꯤꯖꯔꯤ꯫ ꯉꯥꯏꯍꯥꯛ ꯃꯇꯝ ꯄꯤꯕꯤꯕꯒꯤꯗꯃꯛꯇ ꯊꯥꯒꯠꯆꯔꯤ꯫ ꯀꯩ ꯂꯝꯗꯩ ꯑꯣꯏꯕꯤꯕꯅꯣ? ꯑꯩꯈꯣꯏ ꯁꯤꯡꯉꯃꯩ 360ꯗꯩ ꯂꯥꯛꯆꯕꯅꯦ꯫ ꯀꯔꯥꯡꯅꯤꯅꯦ꯫ ꯍꯤꯌꯥꯡꯁꯦ ꯃꯃꯥꯡ ꯃꯃꯥꯡꯒ ꯍꯟꯗꯛꯀ ꯀꯃꯥꯏꯅ ꯇꯧꯒꯦ? ꯍꯟꯗꯛꯀꯤꯁꯨ ꯅꯨꯡꯉꯥꯏꯅꯦꯕ꯫ ꯑꯩꯈꯣꯏ ꯃꯃꯥꯡꯗꯗꯤ ꯏꯁꯤꯡꯒꯤ ꯑꯋꯥꯕꯗꯣ ꯂꯩꯇꯦꯅ ꯑꯗꯨꯃꯥꯏꯅ ꯑꯩꯈꯣꯏꯅꯁꯨ ꯍꯥꯟꯅ ꯇꯥꯏ꯫ ꯑꯗꯣ ꯍꯟꯗꯛꯇꯤ ꯀꯃꯥꯏ ꯀꯃꯥꯏ ꯇꯧꯕꯅꯣ? ꯂꯩꯀꯪꯗ ꯍꯣꯟꯕꯒꯤ ꯐꯤꯕꯝꯗ ꯂꯩꯗꯣꯏꯔꯥ, ꯅꯠꯇ꯭ꯔꯒ ꯇꯉꯥꯏ ꯐꯗꯅ ꯍꯣꯟꯗ ꯌꯥꯗꯕꯒꯤ ꯃꯑꯣꯡꯗ ꯑꯗꯨꯃꯥꯏꯅ ꯍꯣꯟꯗꯣꯏꯔꯥ? ꯍꯥꯏꯗꯤ ꯏꯕꯨꯙꯧ ꯏꯕꯦꯟꯗꯧꯒꯤꯗꯤ ꯇꯧꯗ ꯌꯥꯗꯕ ꯀꯩꯅꯣꯅꯤꯅꯀꯣ꯫ ꯀꯃꯥꯏ ꯀꯃꯥꯏ ꯇꯧꯕꯅꯣ? ꯂꯥꯏꯒꯤ ꯊꯧꯒꯜꯅꯦꯅ ꯑꯗꯨꯝ ꯌꯥꯅ ꯌꯥꯅꯕ꯫ ꯑꯗꯣ ꯑꯗꯨꯝ ꯅꯨꯡꯉꯥꯏꯒꯅꯦꯅ ꯈꯜꯂꯦ ꯅꯠꯇ꯭ꯔꯥ? ꯑꯩꯈꯣꯏꯅ ꯃꯐꯝ ꯑꯌꯥꯝꯕꯗ ꯑꯩꯈꯣꯏꯒꯤ ꯀꯩꯅꯣ ꯍꯤꯌꯥꯡ ꯍꯤꯔꯦꯟ ꯇꯥꯟꯅꯕꯁꯦ ꯑꯩꯈꯣꯏ ꯀꯩꯅꯣ ꯂꯥꯏꯚ ꯊꯥꯖꯈꯤꯕ ꯂꯩꯔꯦ, ꯚꯤꯗꯤꯑꯣ ꯂꯥꯏꯚ ꯀꯚꯔꯦꯖ ꯇꯧꯕ ꯂꯩꯖꯈ꯭ꯔꯦ꯫ ꯑꯗꯨꯕꯨ ꯇꯣꯉꯥꯟ ꯇꯣꯉꯥꯟꯅ ꯗꯤꯐ꯭ꯔꯦꯟ ꯗꯤꯐ꯭ꯔꯦꯟ ꯑꯩꯈꯣꯏꯒꯤ ꯍꯤꯌꯥꯡ ꯍꯤꯔꯦꯟꯁꯦ ꯇꯣꯉꯥꯟ ꯇꯣꯉꯥꯜꯂꯦꯕ, ꯃꯐꯝ ꯑꯃꯒ ꯑꯃꯒ ꯑꯝꯇ ꯃꯥꯟꯗꯦꯕ꯫ ꯑꯗꯣ ꯃꯐꯝ ꯑꯇꯣꯞꯄ ꯖꯒꯥꯗꯗꯤ ꯑꯩꯈꯣꯏꯒꯤ ꯍꯤꯌꯥꯡ ꯍꯤꯔꯦꯟ ꯇꯥꯟꯅꯕꯁꯦ ꯑꯩꯈꯣꯏꯒꯤ ꯇꯣꯔꯅꯥꯃꯦꯟꯒꯤ ꯇꯥꯏꯞꯇꯀꯣ, ꯇꯣꯔꯅꯥꯃꯦꯟꯒꯤ ꯇꯥꯏꯞꯇ ꯇꯧꯕꯁꯨ ꯌꯥꯎꯋꯦꯕ꯫ ꯑꯗꯨꯗꯨꯒ ꯌꯥꯝꯅ ꯇꯣꯞ ꯇꯣꯞꯄ ꯃꯒꯨꯟ ꯑꯃꯅ ꯍꯥꯏꯔꯒꯗꯤ ꯀꯔꯥꯝꯒꯤ ꯑꯣꯏꯅ ꯀꯔꯥꯝ ꯂꯥꯏꯅꯤꯡꯊꯧ ꯅꯣꯡꯁꯥꯕ ꯍꯔꯥꯎꯕꯒꯤ ꯑꯩꯈꯣꯏ ꯍꯤꯌꯥꯡ ꯍꯤꯔꯦꯟꯁꯦ ꯂꯩꯀꯥꯏ ꯅꯠꯇꯅ ꯑꯩꯈꯣꯏ ꯍꯤꯌꯥꯡ ꯍꯤꯔꯦꯟꯁꯦ ꯑꯩꯈꯣꯏꯒꯤ ꯍꯣꯟꯕ ꯌꯥꯗꯦꯅ ꯇꯥꯏ ꯅꯠꯇ꯭ꯔꯥ? ꯑꯩꯈꯣꯏ ꯑꯇꯣꯞꯄ ꯂꯝꯗꯒꯤ ꯂꯥꯛꯑꯒ ꯑꯩꯈꯣꯏ ꯍꯤꯌꯥꯡ ꯍꯤꯔꯦꯟꯁꯦ ꯑꯩꯈꯣꯏꯅ ꯍꯦꯛꯇ ꯂꯨꯄꯥ ꯂꯥꯈ 1 ꯄꯤꯔꯒꯁꯨ, 50,000 ꯄꯤꯔꯒꯁꯨ ꯍꯦꯛꯇ ꯇꯧꯕ ꯌꯥꯗꯦꯅ ꯍꯥꯏ, ꯊꯧꯒꯜ ꯂꯨꯞꯀꯤ ꯃꯥꯏꯀꯩꯗꯒꯤ ꯊꯝꯕꯤꯌꯦꯕꯀꯣ꯫ ꯁꯤꯁꯨ ꯌꯥꯝꯅ ꯑꯩꯈꯣꯏꯒꯤ ꯀꯩ ꯍꯥꯏꯅꯤ, ꯌꯥꯝꯅ ꯁꯤꯁꯤꯒꯤ ꯊꯧꯒꯜ ꯂꯨꯞꯀꯤ ꯀꯩꯅꯣꯁꯦ ꯌꯥꯝꯅ ꯑꯩꯈꯣꯏꯒꯤ ꯇꯨꯡ ꯀꯣꯏꯅ ꯂꯥꯁꯇꯤꯡ ꯑꯣꯏꯅꯕ ꯍꯥꯏꯇꯥꯔꯦꯀꯣ, ꯁꯨꯝꯕ ꯀꯩꯅꯣꯁꯨ ꯂꯩꯔꯝꯕꯁꯨ ꯌꯥꯏ ꯅꯠꯇ꯭ꯔꯥ? ꯑꯗꯨꯝꯕ ꯔꯦꯁꯇ꯭ꯔꯤꯛꯁꯟ ꯂꯩꯔꯝꯕꯁꯨ ꯌꯥꯏ ꯅꯠꯇ꯭ꯔꯥ? ꯑꯗꯣ ꯉꯥꯏꯍꯥꯛ ꯃꯇꯝ ꯄꯤꯕꯤꯕꯒꯤꯗꯃꯛꯇ ꯑꯩꯈꯣꯏꯒꯤ ꯁꯤꯡꯃꯩ 360ꯒꯤ ꯃꯥꯏꯀꯩꯗꯒꯤ ꯍꯟꯅ ꯍꯟꯅ ꯊꯥꯒꯠꯆꯔꯤ꯫ ꯑꯩꯈꯣꯏꯒꯤ ꯏꯁꯩ ꯅꯣꯡꯃꯥꯏ ꯇꯥꯕ ꯃꯤ ꯑꯅꯤꯕꯨ ꯑꯩꯈꯣꯏꯒꯤ ꯀꯃꯤꯇꯤꯒꯤ ꯑꯣꯏꯅꯗꯤ ꯍꯣꯠꯅꯒꯦ꯫ ꯑꯗꯨꯒ ꯑꯩꯈꯣꯏꯒꯤ ꯃꯍꯥꯛꯀ ꯂꯣꯏꯅꯅ ꯑꯗꯨ ꯃꯇꯨꯡꯗ ꯉꯁꯥꯏ ꯇꯥꯈꯤꯕ ꯅꯝꯕꯔꯁꯤꯡ ꯑꯗꯨ ꯄꯥꯏꯕꯤꯅꯅꯕ ꯁꯤꯟꯖ ꯂꯥꯡꯖꯕꯁꯤꯡꯒꯤ ꯃꯥꯏꯀꯩꯗꯒꯤ ꯃꯌꯥꯝ ꯀꯩꯀꯩ ꯂꯝꯗꯩꯅꯣ? ꯁꯤꯡꯖꯃꯩ 360ꯗꯒꯤ ꯂꯥꯛꯆꯕꯅꯦ꯫ ꯀꯩꯀꯩ ꯂꯝꯗꯩꯅꯣ? ꯉꯁꯥꯏ ꯂꯣꯇꯔꯤꯗ ꯇꯥꯈꯤꯕ ꯆꯥꯆꯤꯡ ꯀꯔꯥꯝꯗꯒꯤ? ꯁꯤ ꯀꯔꯥꯝ ꯅꯠꯇ꯭ꯔꯣ? ꯍꯤꯌꯥꯡ ꯍꯤꯔꯦꯟ ꯇꯥꯟꯅꯕꯁꯦ ꯃꯃꯥꯡ ꯃꯃꯥꯡꯗ ꯍꯟꯗꯛꯀ ꯀꯩ ꯀꯩ ꯈꯦꯠꯅꯕ ꯂꯩꯕꯒꯦ? ꯑꯗꯒꯤ ꯍꯤꯌꯥꯡ ꯍꯤꯔꯦꯟꯕꯨꯗꯤ ꯇꯥꯟꯅꯗ꯭ꯔꯤꯀꯣ, ꯑꯗꯣ ꯀꯩ ꯀꯩ ꯈꯦꯠꯅꯕ ꯂꯩꯒꯦ? ꯍꯟꯗꯛꯁꯤꯅ ꯃꯤꯒꯤ ꯆꯥꯡ, ꯑꯩꯈꯣꯏꯒꯤ ꯍꯥꯟꯅ ꯃꯃꯥꯡꯗ ꯂꯩꯔꯝꯕ ꯃꯤ ꯆꯤꯜꯂꯝꯕ, ꯑꯩꯈꯣꯏꯒꯤ ꯃꯤ ꯌꯥꯝꯅ, ꯑꯩꯈꯣꯏꯒꯤ ꯍꯦꯛꯇ ꯄꯥꯛꯇꯛꯅꯅ ꯍꯦꯛꯇ ꯀꯩꯅꯣꯒꯤ ꯑꯋꯥꯡ, ꯀꯩꯅꯣꯒꯤ ꯃꯨꯁꯂꯤꯝ ꯏꯆꯤꯟ ꯏꯅꯥꯎꯁꯤꯡ ꯑꯃꯗꯤ ꯃꯩꯇꯩꯒꯤ ꯏꯆꯤꯟ ꯏꯅꯥꯎꯁꯤꯡ ꯄꯤꯛ ꯊꯟꯅ ꯆꯣꯟꯅ ꯂꯩꯕꯗꯨꯃꯛꯇꯤ ꯍꯟꯗꯛꯇꯤ ꯍꯧꯖꯤꯛꯐꯥꯎꯒꯤꯗꯤ, ꯍꯥꯟꯅꯗꯤ ꯉꯁꯥꯏꯗꯤ ꯑꯣꯏꯔꯝꯗꯕꯅꯤ, ꯍꯧꯖꯤꯛꯇꯤ ꯃꯤꯁꯦ ꯑꯌꯥꯝꯕꯅꯕꯨ ꯂꯥꯛꯄꯨ ꯂꯥꯛꯑꯝꯃꯦ꯫ ꯑꯗꯣ ꯍꯧꯖꯤꯛ ꯌꯦꯡꯃꯤꯟꯅꯔꯁꯦ꯫ ꯀꯩ ꯃꯤꯡ ꯀꯧꯕꯤꯒꯦ ꯍꯥꯏꯕꯤꯌꯣ꯫ ꯏꯀꯥꯏꯒꯅꯨ, ꯏꯀꯥꯏꯒꯅꯨ꯫ ꯔꯣꯁꯅꯤ꯫ ꯀꯩ ꯃꯤꯡ ꯀꯧꯒꯦ? ꯗꯥꯏꯅꯥ꯫ ꯗꯥꯏꯅꯥ꯫ ꯑꯣꯀꯦ, ꯃꯊꯪ ꯑꯃꯨꯛ ꯍꯪꯖꯔꯛꯀꯦ꯫ ꯉꯁꯤꯒꯤ ꯀꯩ ꯃꯤꯡ ꯀꯧꯕꯤꯒꯦ? ꯀꯩ ꯂꯝꯗꯩꯅꯣ? ꯀꯩ ꯂꯝꯗꯩ? ꯏꯀꯥꯏꯔꯦ, ꯏꯀꯥꯏꯔꯦ꯫ ꯑꯩꯈꯣꯏ ꯂꯥꯛꯆꯔꯤꯁꯦ ꯁꯤꯡꯖꯃꯩ 360ꯗꯅꯦ꯫ ꯀꯩ ꯀꯩ ꯃꯤꯡ ꯀꯧꯕꯤꯒꯦ? ꯍꯥꯏꯕꯤꯌꯨ꯫ ꯀꯩ ꯀꯩ ꯃꯤꯡ ꯀꯧꯕꯤꯒꯦ? ꯃꯤꯡꯗꯪ ꯍꯥꯏꯕꯤꯌꯨ꯫ ꯀꯔꯤ? ꯁꯥꯂꯦꯅꯥ꯫ ꯀꯩ ꯂꯝꯗꯒꯤ ꯑꯣꯏꯕꯤꯕꯅꯣ? ꯀꯛꯆꯤꯡ ꯃꯃꯥꯡ ꯂꯩꯀꯥꯏ꯫ ꯀꯛꯆꯤꯡ ꯃꯃꯥꯡ ꯂꯩꯀꯥꯏ꯫ ꯁꯣꯝꯅ ꯀꯩ ꯃꯤꯡ ꯀꯧꯕꯤꯒꯦ? ꯍꯤꯌꯥꯡ ꯌꯦꯡꯕ ꯂꯥꯛꯏꯅꯤꯀꯣ? ꯁꯣꯝꯅ ꯂꯩꯀꯥꯏꯗꯒꯤ ꯑꯣꯏꯗꯣꯏꯕ? ꯑꯗꯨꯗꯤ ꯍꯥꯟꯅ ꯑꯗꯨꯝ ꯌꯦꯡꯉꯒ ꯂꯩꯔꯦ꯫ ꯑꯗꯣ ꯍꯥꯟꯅ ꯍꯤꯌꯥꯡꯁꯦ ꯌꯦꯡꯈ꯭ꯔꯕ ꯍꯥꯟꯅ? ꯑꯃꯨꯛꯇꯤ꯫ ꯀꯩꯅꯣ, ꯌꯥꯝꯅ ꯅꯛꯅꯔꯒ ꯀꯩꯅꯣ ꯑꯃꯨꯛꯇ ꯍꯦꯟꯅ ꯌꯦꯡꯗ꯭ꯔꯤꯁꯦ? ꯀꯩ ꯈꯨꯗꯣꯡꯆꯥꯗꯕ ꯂꯩꯕꯒꯤꯅꯣ? ꯍꯥ? ꯑꯗꯨꯗꯤ ꯉꯁꯤꯁꯦ ꯃꯄꯨꯡ ꯐꯥꯅ ꯌꯦꯡꯉꯨꯔꯒꯦꯅ ꯍꯦꯛꯇ ꯉꯟꯅ ꯍꯦꯛꯇ ꯂꯥꯛꯑꯕ꯭ꯔꯥ? ꯌꯦꯡꯃꯤꯟꯅꯁꯤ, ꯌꯦꯡꯃꯤꯟꯅꯁꯤ꯫ ꯉꯥꯏꯍꯥꯛ ꯃꯇꯝ ꯄꯤꯕꯤꯒꯤꯗꯃꯛꯇ ꯁꯤꯡꯖꯃꯩ 360ꯒꯤ ꯃꯥꯏꯀꯩꯗꯒꯤ ꯍꯟꯅ ꯍꯟꯅ ꯊꯥꯒꯠꯆꯔꯤ꯫ ꯍꯧꯖꯤꯛ ꯑꯩꯈꯣꯏꯒꯤ ꯑꯌꯥꯝꯕꯅ ꯃꯤꯁꯦ ꯉꯁꯥꯏꯗꯤ ꯂꯥꯛꯄ ꯂꯦꯡꯊꯣꯛꯄꯤꯔꯒ ꯉꯁꯤꯒꯤ ꯁꯣꯔꯣꯛꯁꯦ ꯑꯩꯈꯣꯏꯒꯤ ꯍꯤꯌꯥꯡ ꯍꯤꯔꯦꯟ ꯇꯥꯟꯅꯕ ꯑꯁꯤ ꯃꯤꯅ ꯄꯤꯛ ꯊꯜꯂꯦ ꯍꯥꯏꯇꯥꯔꯦ, ꯇꯁꯦꯡꯅ ꯍꯥꯏꯔꯒꯗꯤ꯫ ꯍꯣꯠꯅꯕꯗ ꯀꯩ ꯀꯩ ꯂꯝꯗꯩ ꯑꯣꯏꯕꯤꯔꯕꯅꯣ? ꯑꯩꯈꯣꯏꯁꯤ ꯁ꯭ꯋꯥꯏꯗꯩꯅꯦ꯫ ꯁ꯭ꯋꯥꯏꯗꯩꯅꯦꯕ꯫ ꯁꯤꯡꯖꯃꯩ 360ꯒꯤ ꯁꯥꯏꯠꯇꯒꯤ ꯂꯥꯛꯆꯕꯅꯦ꯫ ꯀꯩ ꯃꯤꯡ ꯀꯧꯕꯤꯒꯦ? ꯁꯨꯟꯗꯔꯤ꯫ ꯁꯨꯟꯗꯔꯤ꯫ ꯀꯩ ꯃꯤꯡ ꯀꯧꯕꯤꯒꯦ? ꯀꯩ ꯃꯤꯡ ꯀꯧꯕꯤꯒꯦ? ꯆꯥꯟꯗꯅꯤ꯫ ꯕꯦꯝꯃ, ꯅꯪꯒꯤꯗꯤ? ꯅꯤꯡꯊꯣꯏ꯫ ꯅꯪꯒꯤꯗꯤ? ꯃꯃꯥꯡ ꯃꯃꯥꯡꯒ ꯍꯟꯗꯛꯀ ꯍꯤꯌꯥꯡꯒꯤꯁꯦ ꯈꯦꯠꯅꯕ ꯀꯩ ꯂꯩꯒꯦ? ꯃꯃꯥꯡ ꯃꯃꯥꯡꯅ ꯏꯁꯤꯡꯒꯁꯦ ꯁꯨꯝ ꯈꯔ ꯃꯔꯥꯡ ꯀꯥꯏꯀꯣ꯫ ꯍꯟꯗꯛꯅ ꯏꯁꯤꯡꯁꯨ ꯈꯔ ꯋꯥꯠꯂꯦ꯫ ꯑꯩꯈꯣꯏꯒꯤ ꯑꯗꯨꯒꯤ ꯈꯛꯇꯅꯦ, ꯑꯇꯩꯗꯤ ꯑꯗꯣ ꯃꯅꯤꯄꯨꯔ ꯃꯤꯌꯥꯝꯗ ꯃꯦꯁꯦꯖ ꯑꯃꯗꯤ ꯊꯝꯃꯤꯟꯅꯅꯤꯡꯗ꯭ꯔꯣ? ꯍꯥꯏꯕꯗꯤ ꯉꯁꯤ ꯍꯣꯡꯉꯛꯏꯕ ꯑꯩꯈꯣꯏꯒꯤ, ꯉꯁꯤ ꯑꯩꯈꯣꯏꯅ ꯏꯁꯤꯡ ꯏꯀꯪ ꯊꯣꯛꯏꯕꯁꯦ ꯑꯩꯈꯣꯏ ꯃꯤꯑꯣꯏꯕ ꯑꯩꯈꯣꯏꯅ ꯃꯍꯧꯁꯥ ꯂꯥꯏꯔꯦꯝꯕꯤꯗ ꯁꯤꯡꯅꯔꯨꯕꯗꯩꯅꯦꯕ, ꯇꯁꯦꯡꯅ ꯍꯥꯏꯔꯒꯗꯤ꯫ ꯏꯀꯣꯂꯣꯖꯤꯀꯦꯜ ꯏꯝꯕꯦꯂꯦꯟꯁ ꯑꯣꯏꯔꯛꯄ, ꯃꯍꯧꯁꯥꯒꯤ ꯈꯨꯗꯣꯜꯗ ꯑꯩꯈꯣꯏꯅ ꯎ ꯋꯥ ꯄꯥꯛꯇꯛꯅꯅ ꯌꯥꯟꯊꯠꯂꯛꯄ, ꯑꯩꯈꯣꯏꯒꯤ ꯗꯤꯐꯣꯔꯦꯁꯇ꯭ꯔꯦꯁꯟ ꯇꯧꯔꯛꯄ, ꯁꯤꯗꯩꯁꯨ ꯑꯩꯈꯣꯏ ꯃꯤꯑꯣꯏꯕ ꯑꯩꯈꯣꯏꯅ ꯁꯤꯡꯅꯔꯨꯕꯗꯩꯅꯦꯕ꯫ ꯇꯁꯦꯡꯅ ꯃꯅꯤꯄꯨꯔ ꯃꯤꯌꯥꯝꯗ ꯑꯩꯈꯣꯏꯒꯤ ꯁꯨꯝꯕ ꯏꯕꯨꯙꯧ ꯏꯕꯦꯟꯙꯧꯒꯤ ꯀꯩꯅꯣ, ꯍꯤꯌꯥꯡ ꯏꯔꯦꯟꯁꯦ ꯈꯛꯇꯒꯤ ꯅꯠꯇꯕꯤꯗꯀꯣ, ꯑꯩꯈꯣꯏ ꯏꯀꯣꯂꯣꯖꯤꯀꯦꯜ ꯏꯝꯕꯦꯂꯦꯟꯁ ꯇꯧꯔꯛꯄꯁꯤꯗ ꯒ꯭ꯔꯤꯟ ꯔꯤꯚꯣꯂꯨꯁꯟ ꯑꯃ ꯂꯥꯛꯅꯕ, ꯑꯩꯈꯣꯏꯒꯤ ꯑꯏꯪ ꯑꯁꯥ ꯏꯈꯟ ꯈꯦꯠꯅꯔꯤꯁꯦ ꯑꯩꯈꯣꯏꯒꯤ ꯈꯤꯇꯪꯗ ꯑꯣꯏꯔꯁꯨ ꯆꯦꯟꯖꯦꯁ ꯑꯃ ꯂꯥꯛꯅꯕꯒꯤꯗꯃꯛꯇ ꯃꯅꯤꯄꯨꯔ ꯃꯤꯌꯥꯝꯗ ꯀꯔꯤ ꯋꯥꯐꯝ ꯊꯝꯕꯤꯅꯤꯡꯉꯤ? ꯃꯦꯁꯦꯖ ꯑꯃ ꯄꯤꯕꯤꯌꯨ꯫ ꯊꯝꯖꯅꯤꯡꯕꯁꯦ ꯑꯩꯈꯣꯏ ꯍꯥꯟꯅꯒꯤ ꯂꯩꯔꯝꯃꯤꯕ ꯐꯤꯕꯝꯁꯦ ꯁꯤ ꯀꯥꯏꯍꯟꯕꯤꯗꯕꯀꯣ꯫ ꯑꯗꯒꯤꯗꯤ ꯎ ꯋꯥ ꯌꯥꯟꯊꯠꯄꯤꯗꯕ, ꯌꯥꯟꯊꯠꯂꯒ ꯊꯥꯖꯤꯟꯕꯤꯕ꯫ ꯅꯈꯣꯏꯅ ꯏꯟꯒꯦꯔꯥ ꯀꯔꯤ ꯇꯧꯒꯦꯒꯦ ꯅꯣꯏꯒꯤ ꯀꯨꯁꯤ꯫ ꯊꯥꯒꯠꯆꯔꯤ, ꯑꯗꯨꯗꯤ ꯁꯤꯡꯒꯨꯝ 360ꯒꯤ ꯑꯗꯨ ꯃꯥꯏꯀꯩꯗꯒꯤ ꯍꯤ ꯃꯇꯝ ꯊꯥꯅꯕꯒꯤꯗꯃꯛꯇ, ꯍꯤꯁꯦ ꯂꯦꯞꯍꯟꯅꯕꯒꯤꯗꯃꯛꯇ ꯑꯩꯈꯣꯏꯒꯤ ꯏꯔꯣꯏ ꯅꯠꯇꯕ ꯃꯤꯑꯣꯏ ꯑꯅꯤ, ꯂꯥꯏꯅꯤꯡꯊꯧ ꯄꯅꯥ ꯑꯃꯗꯤ ꯂꯥꯏꯔꯦꯝꯕꯤ ꯄꯅꯥ ꯑꯅꯤꯒꯤ ꯃꯤꯑꯣꯏ ꯑꯅꯤ ꯈꯛꯇꯪ ꯑꯩꯈꯣꯏ ꯍꯤ ꯊꯥꯐꯝꯗ ꯗꯔꯀꯥꯔ ꯑꯣꯏ꯫ ꯀꯩ ꯀꯩ ꯂꯝꯗ ꯑꯣꯏꯕꯤꯕꯅꯣ? ꯁꯤꯡꯖꯃꯩ 360ꯒꯤ ꯁꯥꯏꯠꯇꯒꯤ ꯂꯥꯛꯆꯕꯅꯤ꯫ ꯀꯩ ꯃꯤꯡ ꯀꯧꯕꯤꯒꯦ? ꯁ꯭ꯋꯥꯏ ꯖꯒꯥꯗꯩ ꯑꯣꯏꯕꯤꯗꯣꯏꯔꯥ? ꯍꯤꯌꯥꯡꯁꯦ ꯉꯁꯥꯏꯗꯤ ꯃꯤꯁꯦ ꯌꯥꯝꯅ ꯆꯤꯜꯂꯝꯗꯕꯅꯦ ꯇꯁꯦꯡꯅ꯫ ꯑꯗꯣ ꯍꯧꯖꯤꯛꯇꯤ ꯋꯥꯡꯃꯒꯤ ꯃꯨꯁꯂꯤꯝꯒꯤ ꯏꯆꯤꯟ ꯏꯅꯥꯎꯁꯤꯡꯁꯨ ꯍꯧꯖꯤꯛ ꯃꯤꯁꯦ ꯄꯤꯛ ꯊꯜꯂꯦ꯫ ꯑꯗꯣ ꯉꯁꯥꯏꯗꯤ ꯌꯥꯝ ꯀꯣꯝꯅ ꯂꯩꯔꯝꯕꯅꯦ, ꯑꯗꯣ ꯍꯧꯖꯤꯛꯇꯤ ꯃꯤꯁꯦ ꯌꯥꯝ ꯆꯤꯟꯈꯠꯂꯛꯑꯦ꯫ ꯑꯗꯣ ꯉꯁꯥꯏꯅ ꯑꯩꯈꯣꯏꯅ ꯈꯟꯖꯔꯨꯕꯗꯤ ꯏꯁꯤꯡꯒꯤ ꯐꯤꯕꯝꯁꯦ ꯍꯥꯟꯅꯒ ꯃꯥꯟꯅꯗꯕ, ꯇꯁꯦꯡꯅ ꯍꯥꯏꯔꯒꯗꯤ ꯍꯥꯟꯅꯗꯤ ꯏꯁꯤꯡꯁꯦ ꯌꯥꯝꯅꯃꯛ ꯆꯥꯎꯕ ꯅꯠꯇ꯭ꯔꯒꯁꯨ ꯈꯤꯇꯪ ꯐꯖꯕ ꯃꯑꯣꯡꯗꯗꯤ ꯂꯩꯔꯝꯕꯅꯦ꯫ ꯑꯗꯨꯕꯨ ꯍꯧꯖꯤꯛ ꯑꯩꯈꯣꯏꯅ ꯀꯩꯅꯣ, ꯏꯕꯨꯙꯧ ꯏꯕꯦꯟꯙꯧꯒꯤꯗꯤ ꯇꯧꯗ ꯌꯥꯗꯕꯅꯤꯅꯀꯣ, ꯏꯀꯣꯂꯣꯖꯤꯀꯦꯜ ꯏꯝꯕꯦꯂꯦꯟꯁ ꯇꯧꯔꯛꯄ, ꯑꯩꯈꯣꯏꯒꯤ ꯆꯤꯡꯗ ꯂꯥꯡꯃꯩ ꯊꯥꯔꯛꯄ, ꯗꯤꯐꯣꯔꯦꯁꯇ꯭ꯔꯦꯁꯟ ꯇꯧꯔꯛꯄ, ꯁꯤ ꯃꯌꯥꯝꯁꯤꯡꯁꯤꯗꯤ ꯑꯩꯈꯣꯏꯅ ꯃꯤꯑꯣꯏꯕ ꯑꯩꯈꯣꯏꯅ ꯁꯤꯡꯅꯔꯨꯕꯗꯒꯤ ꯉꯁꯤꯗꯤ ꯃꯁꯤꯒꯤ ꯆꯩꯊꯦꯡꯁꯦ ꯑꯩꯈꯣꯏ ꯄꯨꯝꯅꯃꯛꯅ ꯊꯦꯡꯅꯃꯤꯟꯅꯕꯅꯦꯕ꯫ ꯑꯗꯣ ꯃꯅꯤꯄꯨꯔ ꯃꯤꯌꯥꯝꯗ ꯑꯩꯈꯣꯏꯒꯤ ꯁꯨꯝꯕ ꯀꯩꯅꯣꯗ ꯃꯇꯝ ꯆꯥꯗꯅ ꯑꯩꯈꯣꯏꯒꯤ ꯅꯣꯡ ꯆꯨꯕ, ꯑꯗꯒꯤ ꯏꯀꯪ ꯊꯣꯛꯄ, ꯁꯨꯝꯕ ꯃꯌꯥꯝꯁꯤꯗꯒꯤ ꯃꯅꯤꯄꯨꯔ ꯃꯤꯌꯥꯝꯗ ꯑꯩꯈꯣꯏꯒꯤ ꯎ ꯊꯥꯃꯤꯟꯅꯔꯁꯤ, ꯑꯗꯒꯤ ꯀꯩꯅꯣ, ꯆꯤꯡꯗ ꯂꯥꯡꯃꯩ ꯊꯥꯕ ꯂꯦꯞꯄꯁꯤ ꯍꯥꯏꯕꯒꯤ ꯃꯦꯁꯦꯖꯁꯦ ꯁꯤꯝꯇꯪ ꯄꯤꯕꯤꯌꯨꯕ꯫ ꯑꯩꯈꯣꯏꯅ ꯏꯁꯤꯡ ꯅꯨꯡꯁꯤꯠꯀꯤ ꯐꯤꯕꯝ ꯂꯩꯔꯤꯕ ꯑꯩꯈꯣꯏ ꯑꯏꯪ ꯑꯁꯥꯒꯤ ꯆꯥꯡꯁꯦ, ꯃꯁꯤꯒꯤꯁꯦ ꯑꯩꯈꯣꯏ ꯃꯤꯑꯣꯏꯕꯅ ꯇꯧꯔꯤꯕ ꯊꯕꯛ ꯊꯧꯑꯣꯡ ꯃꯌꯥꯝ, ꯍꯥꯏꯕꯗꯤ ꯎꯃꯪ ꯀꯣꯛꯊꯣꯛꯄ, ꯑꯗꯩ ꯑꯁꯤꯅꯆꯤꯡꯕ, ꯑꯗꯒꯤ ꯇꯧꯔꯤꯕ ꯑꯩꯈꯣꯏꯒꯤ ꯊꯕꯛ ꯃꯌꯥꯝꯁꯤꯅ ꯑꯁꯤꯒꯨꯝꯕ ꯑꯁꯣꯏꯕ ꯃꯌꯥꯝꯁꯦ ꯂꯥꯛꯄꯅꯤꯅ ꯑꯩꯈꯣꯏ ꯂꯩꯔꯤꯕ ꯑꯩꯈꯣꯏ ꯃꯤ ꯄꯨꯝꯅꯃꯛꯅ ꯄꯨꯝꯅꯃꯛ ꯋꯥꯈꯜ ꯇꯥꯃꯤꯟꯅꯔꯒ, ꯑꯗꯩ ꯎ ꯀꯣꯛꯊꯣꯛꯄ ꯇꯥꯔꯁꯨ ꯎ ꯑꯃ ꯌꯥꯜꯂꯗꯤ ꯑꯅꯤ ꯊꯥꯖꯤꯟꯕ ꯍꯥꯏꯕꯒꯤ ꯋꯥꯈꯜꯂꯣꯟꯁꯤꯗꯅꯦ, ꯑꯩꯈꯣꯏ ꯈꯨꯗꯤꯡꯃꯛꯅ ꯆꯞ ꯃꯥꯟꯅꯅ ꯄꯥꯡꯊꯣꯛꯑꯒꯗꯤ ꯑꯁꯤꯒꯨꯝꯕ ꯀꯟꯗꯤꯁꯟꯁꯦ ꯈꯔ ꯐꯒꯗ꯭ꯔꯥ ꯍꯥꯏꯅ ꯈꯜꯂꯤ꯫ ꯃꯅꯤꯄꯨꯔ ꯃꯤꯌꯥꯝꯗ ꯁꯤꯒꯨꯝꯕ ꯌꯥꯝꯅ ꯃꯃꯜ ꯌꯥꯝꯂꯕ ꯃꯦꯁꯦꯖ ꯄꯤꯕꯤꯕꯒꯤꯗꯃꯛꯇ ꯊꯥꯒꯠꯆꯔꯤ ꯁꯤꯡꯃꯩ 360ꯒꯤ ꯁꯥꯏꯠꯇꯒꯤ꯫ ꯁꯦ, ꯀꯩ ꯃꯤꯡ ꯀꯧꯕꯤꯒꯦ? ꯀꯩ ꯃꯤꯡ ꯀꯧꯕꯤꯒꯦ? ꯁꯤꯡꯃꯩ 360ꯒꯤ ꯁꯥꯏꯠꯇꯒꯤ ꯂꯥꯛꯆꯕꯅꯤ꯫ ꯄꯩ ꯍꯦꯛ ꯇꯥꯏꯌꯦ ꯅꯪꯅ ꯑꯃꯨꯛ꯫ ꯀꯩ ꯃꯤꯡ ꯀꯧꯕꯤꯒꯦ ꯍꯥꯏꯕꯤꯔꯣ꯫ ꯏꯀꯥꯏꯔꯦ꯫ ꯏꯀꯥꯏ, ꯏꯀꯥꯏ꯫ ꯍꯤꯌꯥꯡ ꯍꯤꯔꯦꯟꯒꯤ ꯊꯧꯔꯝꯁꯤ ꯑꯩꯈꯣꯏꯒꯤ ꯑꯌꯥꯝꯕꯅ ꯃꯤꯁꯤ ꯌꯥꯝꯁꯤꯜꯂꯛꯑꯦ꯫ ꯍꯤꯌꯥꯡ ꯍꯤꯔꯦꯟꯒꯤ ꯑꯩꯈꯣꯏꯒꯤ ꯇꯣꯁ ꯇꯧꯕ ꯂꯣꯏꯈ꯭ꯔꯕꯅꯤꯀꯣ, ꯑꯩꯈꯣꯏꯒꯤ ꯍꯤꯌꯥꯡꯒꯤ ꯑꯩꯈꯣꯏꯒꯤ ꯂꯥꯏꯒꯤ ꯂꯣꯇꯔꯤ ꯇꯧꯕ ꯂꯣꯏꯈ꯭ꯔꯕꯅꯦ꯫ ꯑꯗꯨꯗ ꯍꯧꯖꯤꯛꯁꯦ ꯑꯩꯈꯣꯏ ꯃꯈꯥ ꯇꯥꯅ ꯀꯩ ꯀꯩ ꯀꯃꯥꯏꯅ ꯇꯧꯔ ꯂꯩꯕꯒꯦ ꯈꯣꯠꯀꯦ ꯍꯥꯏꯕꯒꯤ ꯀꯩꯅꯣ ꯑꯃ, ꯃꯈꯥꯒꯤ ꯑꯣꯏꯕ ꯀꯩꯅꯣ ꯑꯃ ꯌꯦꯡꯖꯔꯛꯀꯦ꯫ ꯁꯤ ꯃꯈꯥꯗꯅꯤꯀꯣ꯫ ꯍꯟꯗꯛꯀꯤ ꯑꯩꯈꯣꯏꯒꯤ ꯍꯥꯟꯅꯒꯤ ꯑꯗꯨꯃꯥꯏꯅ ꯍꯤꯌꯥꯡ ꯍꯤꯔꯦꯟ ꯇꯥꯟꯅꯕꯗ ꯑꯩꯈꯣꯏꯒꯤ ꯏꯁꯤꯡꯒꯤ ꯐꯤꯕꯝ ꯌꯥꯝꯅ ꯐꯖꯕꯃꯛꯇꯨꯗꯤ ꯑꯣꯏꯗ꯭ꯔꯦꯅ ꯍꯥꯏꯅ ꯇꯥꯛꯄꯤꯌꯦ꯫ ꯀꯩꯀꯩ ꯀꯃꯥꯏꯅ ꯇꯧꯒꯦ ꯍꯥꯏꯕꯗꯣ ꯌꯦꯡꯖꯔꯛꯀꯦ꯫ ꯑꯩꯈꯣꯏꯒꯤ ꯍꯤꯌꯥꯡ ꯍꯤꯔꯦꯟꯒꯤ ꯊꯧꯔꯝꯁꯦ ꯇꯁꯦꯡꯅ ꯍꯥꯏꯔꯒꯗꯤ ꯑꯩꯈꯣꯏꯒꯤ ꯂꯥꯏꯅꯤꯡꯊꯧ ꯄꯅꯥ ꯑꯃꯗꯤ ꯂꯥꯏꯔꯦꯝꯕꯤ ꯄꯅꯥꯁꯦ ꯃꯌꯨꯝꯗꯒꯤ ꯑꯩꯈꯣꯏꯒꯤ ꯙꯣꯟ ꯕꯦꯟ ꯇꯧꯔꯒ, ꯖꯇ꯭ꯔꯥ ꯇꯧꯔꯒ ꯑꯩꯈꯣꯏꯒꯤ ꯏꯕꯨꯙꯧ ꯏꯕꯦꯟꯙꯧꯒꯤ ꯁꯅꯥ ꯁꯪꯒꯥꯏꯗ ꯑꯗꯨꯃꯥꯏꯅ ꯇꯧꯔꯒ ꯂꯥꯛꯑꯕ ꯃꯇꯨꯡꯗ ꯑꯗꯨꯃꯥꯏꯅ ꯑꯗꯨꯝ ꯂꯦꯡꯊꯣꯛꯄꯤꯔꯛꯑꯅꯤ꯫ ꯑꯗꯨ ꯃꯥꯒꯤ ꯃꯆꯥ ꯃꯅꯥꯏ ꯑꯣꯏꯕ ꯀꯌꯥꯅ ꯑꯗꯨꯃꯥꯏꯅ ꯇꯧꯔ ꯂꯦꯡꯊꯣꯛꯄꯤꯔꯒ ꯁꯨꯃꯥꯏꯅ ꯇꯧꯔ ꯍꯤꯔꯨꯕꯥꯛꯁꯤꯗ ꯁꯨꯃꯥꯏꯅ ꯇꯧꯔꯒ, ꯀꯩꯅꯣ ꯇꯧꯔꯒ ꯏꯕꯨꯙꯧ ꯏꯕꯦꯟꯙꯧꯒꯤꯗꯃꯛꯇ ꯉꯝꯖꯕ ꯍꯩ ꯂꯩ ꯀꯠꯂꯕ ꯃꯇꯨꯡꯗ ꯑꯗꯨꯃꯥꯏꯅ ꯊꯧꯗꯈ꯭ꯔꯕ ꯃꯇꯨꯡꯗ ꯍꯤꯌꯥꯡꯁꯦ ꯁꯨꯃꯥꯏꯅ ꯇꯧꯔꯒ ꯂꯥꯛꯀꯗꯕꯅꯤ꯫ ꯁꯤ ꯀꯩ ꯀꯩ ꯀꯃꯥꯏ ꯀꯩꯅꯣ ꯇꯧꯕꯅꯣ ꯍꯥꯏꯕꯗꯣ ꯌꯦꯡꯒꯦ꯫ ꯑꯗꯨꯗꯨꯒ ꯑꯩꯈꯣꯏꯒꯤ ꯂꯥꯏ ꯀꯃꯤꯇꯤꯒꯤ ꯀꯩꯅꯣꯗꯒꯤ ꯑꯩꯈꯣꯏꯒꯤ ꯏꯁꯤꯡ ꯍꯥꯟꯅ ꯆꯪꯕ ꯈꯣꯠꯄ ꯇꯧꯕꯁꯦ ꯌꯥꯝ ꯀꯟꯅ ꯁꯤꯟꯗꯣꯛꯄꯤꯔꯤꯀꯣ꯫ ꯑꯩꯈꯣꯏ ꯁꯤꯡꯖꯃꯩ 360ꯒꯤ ꯁꯥꯏꯠꯇꯒꯤ ꯂꯥꯛꯆꯔꯤ꯫ ꯀꯩ ꯃꯤꯡ ꯀꯧꯕꯤꯒꯦ? ꯏꯀꯥꯏ, ꯏꯀꯥꯏ꯫ ꯀꯩ ꯃꯤꯡ ꯀꯧꯕꯤꯒꯦ? ꯃꯤꯡ ꯍꯥꯏꯕ ꯀꯩꯗꯧꯒꯦ? ꯀꯩ ꯃꯤꯡ ꯀꯧꯕꯤꯒꯦ? ꯍꯥꯏꯕꯤꯔꯛꯑꯣ꯫ ꯑꯩꯅ ꯀꯔꯥꯝ ꯃꯪꯂꯦꯝꯕꯤ꯫ ꯀꯔꯥꯝ ꯃꯪꯂꯦꯝꯕꯤ꯫ ꯍꯦꯔꯣꯅꯤ, ꯇꯣꯂꯣꯞ ꯄꯤꯔꯛꯎꯔꯣ? ꯇꯣꯂꯣꯞ ꯄꯤꯔꯛꯎꯔꯣ? ꯀꯩ ꯂꯝꯗꯩ ꯑꯣꯏꯕꯤꯔꯕꯅꯣ? ꯍꯥꯎꯔꯩꯕꯤ꯫ ꯍꯥꯎꯔꯩꯕꯤꯗꯒꯤ꯫ ꯍꯤꯌꯥꯡ ꯍꯤꯔꯦꯟꯁꯦ ꯃꯃꯥꯡ ꯃꯃꯥꯡꯒ ꯍꯟꯗꯛꯀꯗꯤ ꯀꯩ ꯈꯦꯠꯅꯕ ꯂꯩꯒꯦ? ꯍꯟꯗꯛꯀꯤꯗꯤ ꯏꯁꯤꯡ ꯄꯤꯛꯄꯩ ꯈꯔ ꯈꯦꯠꯅꯕꯗꯤ ꯂꯩ, ꯑꯇꯩꯗꯤ ꯂꯩꯇ꯭ꯔꯦ꯫ ꯀꯩ ꯃꯤꯡ ꯀꯧꯕꯤꯒꯦ? ꯑꯩ ꯁꯨꯙꯤꯔ꯫ ꯍꯥꯎꯔꯩꯕꯤ ꯀꯌꯥꯋꯥꯏ ꯖꯒꯥꯗ ꯑꯣꯏꯕꯤꯗꯣꯏꯅꯣ? ꯃꯌꯥꯏ ꯂꯩꯀꯥꯏ꯫ ꯃꯌꯥꯏ ꯂꯩꯀꯥꯏ꯫ ꯑꯣꯀꯦ꯫ ꯀꯩꯀꯩ ꯃꯤꯡ ꯀꯧꯕ? ꯁꯤꯡꯖꯃꯩ 360ꯒꯤ ꯁꯥꯏꯠꯇꯒꯤ ꯂꯥꯛꯆꯕꯅꯤ꯫ ꯁꯣꯕꯥ ꯀꯧꯖꯩ꯫ ꯁꯣꯕꯥ, ꯀꯩ ꯂꯝꯗ ꯑꯣꯏꯕꯤꯕꯅꯣ? ꯑꯩꯗꯤ ꯌꯥꯏꯔꯤꯄꯣꯛ ꯀꯣꯔꯧꯈꯣꯡꯖꯤꯟꯗꯩꯅꯤ꯫ ꯌꯥꯏꯔꯤꯄꯣꯛ ꯀꯣꯔꯧꯈꯣꯡꯖꯤꯟ꯫ ꯍꯥꯟꯅ ꯁꯤ ꯑꯩꯈꯣꯏꯒꯤ ꯁꯤꯒꯤ ꯍꯤꯌꯥꯡ ꯍꯤꯔꯦꯟꯁꯦ ꯑꯩꯈꯣꯏꯒꯤ ꯀꯔꯥꯝ ꯂꯥꯏꯅꯤꯡꯊꯧ ꯅꯣꯡꯁꯥꯕ ꯍꯔꯥꯎꯕꯒꯤ ꯍꯤꯌꯥꯡ ꯇꯔꯨꯛꯅꯤ ꯆꯟꯕ ꯑꯩꯈꯣꯏꯒꯤ ꯍꯤꯌꯥꯡ ꯍꯤꯔꯦꯟꯒꯤ ꯊꯧꯔꯝꯁꯦ ꯍꯥꯟꯅ ꯂꯥꯛꯄꯤꯈ꯭ꯔꯕ? ꯑꯩꯗꯤ ꯉꯁꯤꯅ ꯑꯍꯥꯟꯕꯅꯤ꯫ ꯉꯁꯤꯅ ꯑꯍꯥꯟꯕꯅꯦꯕꯀꯣ꯫ ꯍꯥꯟꯅ ꯍꯤꯌꯥꯡ ꯍꯤꯔꯦꯟ ꯑꯩꯈꯣꯏꯒꯤ ꯍꯥꯟꯅ ꯌꯦꯡꯉꯨꯕꯗꯤ ꯂꯩꯕꯤꯔꯝꯃꯅꯤꯅ ꯈꯜꯂꯦ꯫ ꯍꯥꯟꯅꯁꯨ ꯑꯩꯗꯤ ꯑꯝꯇ ꯌꯦꯡꯗ꯭ꯔꯤ, ꯉꯁꯤ ꯌꯦꯡꯗ꯭ꯔꯤꯕ? ꯑꯗꯨꯗꯤ ꯐꯥꯔꯁ ꯇꯥꯏꯝ ꯑꯣꯏꯗꯣꯏꯅꯤꯀꯣ? ꯃꯥꯅꯦ, ꯃꯥꯅꯦ꯫ ꯑꯗꯨꯗꯤ ꯌꯥꯝ ꯅꯨꯡꯉꯥꯏꯅ ꯀꯩꯅꯣ ꯌꯦꯡꯕꯤꯌꯨ꯫ ꯑꯩꯈꯣꯏ ꯃꯃꯥꯡ ꯃꯃꯥꯡꯗꯗꯤ ꯑꯩꯈꯣꯏꯒꯤ ꯍꯤꯌꯥꯡꯁꯦ ꯑꯩꯈꯣꯏꯒꯤ ꯊꯧꯒꯜ ꯂꯨꯞꯀꯤ ꯏꯆꯤꯟ ꯏꯅꯥꯎꯁꯤꯡꯅ ꯍꯥꯏꯕꯤꯔꯛꯄ ꯀꯥꯟꯗ ꯍꯤꯌꯥꯡꯁꯦ ꯑꯩꯈꯣꯏꯒꯤ ꯏꯁꯤꯡꯁꯦ ꯁꯤ ꯃꯈꯥ ꯁꯤꯁꯤꯕꯨ ꯀꯩꯅꯣ ꯇꯧꯋꯦ ꯍꯥꯏꯕ, ꯌꯧꯋꯦ ꯍꯥꯏꯌꯦꯕ꯫ ꯑꯗꯣ ꯇꯁꯦꯡꯅ ꯍꯥꯏꯔꯒ, ꯑꯗꯨꯒ ꯑꯩꯈꯣꯏꯒꯤ ꯏꯀꯪ ꯊꯣꯛꯂꯛꯄ ꯑꯩꯈꯣꯏꯒꯤ ꯗꯤꯐꯣꯔꯦꯁꯇꯦꯁꯟ ꯇꯧꯔꯛꯄ ꯁꯨꯝꯕ ꯃꯌꯥꯝꯁꯤꯗꯒꯤ ꯉꯁꯤꯒꯤ ꯐꯤꯕꯝꯁꯦ ꯌꯧꯕꯅꯦ ꯍꯥꯏꯇꯥꯔꯦ, ꯅꯠꯇ꯭ꯔꯥ? ꯑꯗꯣ ꯀꯩꯅꯣ, ꯏꯕꯨꯙꯧ ꯏꯕꯦꯟꯗꯧꯒꯤꯗꯤ ꯇꯧꯗ ꯌꯥꯗꯕꯅꯤꯅ ꯍꯤꯌꯥꯡ ꯍꯤꯔꯦꯟꯁꯦ ꯇꯧꯗꯣꯏꯅꯦꯕ ꯇꯁꯦꯡꯅ ꯍꯥꯏꯔꯒꯗꯤ꯫ ꯉꯥꯏꯍꯥꯛ ꯃꯇꯝ ꯄꯤꯕꯤꯒꯤꯗꯃꯛ ꯁꯤꯡꯖꯃꯩ 360 ꯃꯥꯏꯀꯩꯗꯒꯤ ꯊꯥꯒꯠꯆꯔꯤ꯫ ꯀꯩꯀꯩ ꯃꯤꯡ ꯀꯧꯕꯤꯒꯦ? ꯏꯅꯥꯎꯕꯤ ꯃꯥꯏꯔꯦꯟꯈꯣꯡ꯫ ꯏꯅꯥꯎꯕꯤ ꯃꯥꯏꯔꯦꯟꯈꯣꯡ꯫ ꯀꯩ ꯃꯤꯡ ꯀꯧꯕꯤꯒꯦ? ꯑꯥꯔꯕꯤꯟ꯫ ꯀꯩꯀꯩ ꯃꯤꯡ ꯀꯧꯕꯤꯒꯦ? ꯀꯩꯀꯩ ꯃꯤꯡ ꯀꯧꯕꯤꯒꯦ? ꯀꯩ ꯃꯤꯡ ꯀꯧꯒꯦ? ꯀꯩ ꯃꯤꯡ ꯀꯧꯕꯤꯒꯦ? ꯍꯥ? ꯏꯕꯣꯜ꯫ ꯀꯩ ꯂꯝꯗꯩ ꯑꯣꯏꯕꯤꯔꯕꯅꯣ? ꯊꯧꯕꯥꯜ ꯑꯊꯣꯛꯄꯝꯗꯒꯤ꯫ ꯊꯧꯕꯥꯜ ꯑꯊꯣꯛꯄꯝꯗꯒꯤ꯫ ꯑꯗꯨꯗꯤ ꯄꯥꯕꯨꯡ, ꯋꯥꯍꯪ ꯑꯝꯇ ꯍꯪꯖꯒꯦ꯫ ꯑꯩꯈꯣꯏ ꯁꯤꯡꯖꯃꯩ 360ꯒꯤ ꯁꯥꯏꯠꯇꯒꯤ ꯂꯥꯛꯆꯕꯅꯦꯕꯀꯣ꯫ ꯊꯧꯕꯥꯜ ꯔꯣꯝꯗꯁꯨ ꯍꯤꯌꯥꯡ ꯇꯥꯟꯅꯕꯒꯤ ꯊꯧꯔꯝꯁꯦ ꯄꯥꯡꯊꯣꯛꯏꯀꯣ꯫ ꯊꯧꯕꯥꯜ ꯈꯦꯛꯃꯟꯗꯔ ꯀꯩꯅꯣ ꯄꯥꯡꯊꯣꯛꯄꯅꯦ꯫ ꯑꯩꯗꯤ ꯑꯊꯣꯛꯄꯝꯗꯩꯅꯦ꯫ ꯑꯊꯣꯛꯄꯝꯗꯩꯔꯥ? ꯑꯗꯨꯃꯥꯏꯅ ꯇꯧꯔꯒ, ꯑꯗ ꯊꯧꯕꯥꯜ ꯂꯣꯝꯗꯁꯨ ꯍꯤꯌꯥꯡ ꯇꯥꯟꯅꯕꯒꯤ ꯊꯧꯔꯝꯁꯦ ꯄꯥꯡꯊꯣꯛꯑꯦꯕ ꯇꯁꯦꯡꯅ꯫ ꯑꯗꯣ ꯑꯩꯁꯨ ꯑꯩ ꯏꯁꯥꯃꯛꯁꯨ ꯌꯦꯡꯖꯈ꯭ꯔꯦ꯫ ꯑꯩꯈꯣꯏ ꯇꯨꯔꯦꯟꯁꯦ ꯈꯤꯇꯪ ꯄꯤꯛꯄ ꯃꯥꯜꯂꯤꯀꯣ꯫ ꯑꯗꯨꯃꯥꯏꯅ ꯇꯧꯔꯒ ꯉꯁꯤꯒꯤ ꯈꯦꯠꯅꯕꯗꯨꯅꯤ ꯑꯩ ꯍꯪꯖꯒꯦ ꯇꯧꯕꯅꯦ꯫ ꯄꯥꯕꯨꯡ ꯍꯥꯟꯅ ꯌꯦꯡꯗ꯭ꯔꯤꯕꯅꯤꯅ ꯀꯩꯅꯣ ꯇꯧꯔꯔꯣꯏ꯫ ꯀꯩ ꯃꯤꯡ ꯀꯧꯕꯤꯒꯦ? ꯇꯣꯝꯕꯤ꯫ ꯇꯣꯝꯕꯤ꯫ ꯀꯩ ꯃꯤꯡ ꯀꯧꯕꯤꯒꯦ? ꯒꯤꯇꯥ꯫ ꯀꯩ ꯃꯤꯡ ꯀꯧꯒꯦ? ꯌꯥꯏꯉꯥꯟꯕ ꯍꯥꯏꯌꯣ꯫ ꯍꯤꯌꯥꯡ ꯌꯦꯡꯕ ꯍꯩꯒꯗ꯭ꯔꯣ? ꯍꯤꯌꯥꯡ ꯌꯦꯡꯕ ꯍꯩꯒꯗ꯭ꯔꯣ? ꯍꯤ ꯍꯣꯝꯕ ꯍꯩꯒꯗ꯭ꯔꯕ? ꯌꯦꯡꯕ, ꯌꯦꯡꯕ꯫ ꯌꯦꯡꯉꯣꯀꯣ꯫ ꯑꯩꯈꯣꯏꯒꯤ ꯍꯧꯖꯤꯛꯇꯤ ꯑꯩꯈꯣꯏꯒꯤ ꯂꯥꯏꯕꯨꯡꯗ ꯆꯪꯉꯒ ꯑꯩꯈꯣꯏꯒꯤ ꯂꯥꯏꯅꯤꯡꯊꯧ ꯂꯥꯏꯔꯦꯝꯕꯤ ꯑꯅꯤꯒꯤ ꯍꯤꯁꯦ ꯅꯝꯕꯔ 1, 2 ꯑꯅ ꯑꯗꯨꯃꯥꯏꯅ ꯂꯩꯌꯦꯕ꯫ ꯑꯗꯣ ꯀꯩꯅꯣ ꯇꯧꯕꯗ 1, 2ꯅ ꯂꯩꯕꯗꯣ ꯉꯁꯥꯏ ꯑꯩꯈꯣꯏꯒꯤ ꯂꯣꯇꯔꯤ ꯇꯧꯈ꯭ꯔꯦ, ꯅꯝꯕꯔ 1, 2ꯁꯦ꯫ ꯑꯗꯣ ꯂꯥꯏꯅꯤꯡꯊꯧꯅ ꯅꯝꯕꯔ 1 ꯇꯥꯔꯤꯕ꯭ꯔꯥ, ꯂꯥꯏꯔꯦꯝꯕꯤꯅ 2 ꯇꯥꯔꯤꯕ꯭ꯔꯥ, ꯑꯩꯈꯣꯏ ꯈꯪꯗ꯭ꯔꯦꯕ꯫ ꯑꯗꯨꯗꯨꯅ ꯊꯧꯒꯜꯂꯨꯞꯀꯤ ꯃꯥꯏꯀꯩꯗꯒꯤ ꯑꯩꯈꯣꯏꯒꯤ ꯈꯤꯇꯪ ꯊꯕꯛꯁꯦ ꯈꯤꯇꯪ ꯀꯣꯝꯕ ꯇꯥꯏꯃꯤꯡ ꯑꯃ ꯌꯦꯡꯉꯒ ꯑꯩ ꯍꯪꯖꯔꯛꯀꯦ, ꯅꯝꯕꯔ 1ꯅ ꯀꯅꯥꯅꯣ, ꯅꯝꯕꯔ 2ꯅ ꯀꯅꯥꯅꯣ ꯍꯥꯏꯕꯗꯣ꯫ ꯍꯥꯏ꯫ ꯂꯥꯏꯁ꯭ꯔꯝ ꯃꯥꯂꯦꯝꯉꯥꯟꯕ, ꯀꯔꯥꯝ ꯑꯕꯨꯡꯆꯥ, ꯄꯥꯎꯅꯝ ꯖꯣꯟꯁꯟ, ꯀꯔꯥꯝ ꯚꯤꯝ, ꯁꯅꯁꯝ ꯍꯦꯔꯣꯖꯤꯠ ꯍꯥꯏꯔꯤꯕ ꯃꯤꯑꯣꯏ ꯑꯁꯤꯅ ꯍꯤꯅꯥꯎ ꯁꯥꯕꯤꯕꯒ ꯂꯣꯏꯅꯅ ꯃꯤꯑꯣꯏ 14 ꯑꯁꯤꯅ ꯉꯁꯤꯒꯤ ꯂꯥꯏꯔꯦꯝꯕꯤꯒꯤ ꯄꯅꯥꯗ ꯍꯤꯔꯣꯏ ꯑꯣꯏꯅ ꯂꯩꯕꯤꯒꯅꯤ꯫ ꯍꯥꯏ꯫ ꯍꯜꯂꯣ, ꯍꯜꯂꯣ꯫ ꯀꯔꯤꯒꯨꯝꯕ ꯑꯝꯇ ꯅꯤꯡꯁꯤꯡꯖꯒꯦ꯫ ꯍꯧꯖꯤꯛꯇꯤ ꯉꯁꯤꯗꯤ ꯌꯥꯝꯅ ꯂꯨꯕ ꯇꯥꯟꯖꯥ ꯑꯃꯁꯨ ꯑꯣꯏꯕꯅꯤꯅ ꯀꯔꯤꯒꯨꯝꯕ ꯑꯝꯇ ꯍꯥꯏꯖꯒꯦ꯫ ꯉꯁꯤ ꯏꯕꯨꯙꯧ ꯏꯕꯨꯙꯧꯒꯤ ꯄꯂꯦꯝ ꯄꯟꯊꯧꯒꯤ ꯃꯣꯏ ꯂꯥꯛꯆꯔꯤꯁꯤ ꯁꯤꯡꯖꯃꯩ 360ꯒꯤ ꯁꯥꯏꯠꯇꯒꯤꯅꯦ꯫ ꯀꯩ ꯂꯝꯗꯩ ꯑꯣꯏꯕꯤꯔꯕꯅꯣ? ꯀꯣꯡꯄꯥꯟ ꯏꯔꯥꯟꯐꯝ ꯊꯣꯡꯈꯣꯡ꯫ ꯀꯣꯡꯄꯥꯟ ꯏꯔꯥꯟꯐꯝ꯫ ꯀꯩ ꯂꯝꯗꯩ ꯑꯣꯏꯕꯤꯔꯕꯅꯣ? ꯀꯣꯡꯄꯥꯟ ꯏꯔꯥꯟꯐꯝ ꯊꯣꯡꯈꯣꯡ DC ꯔꯣꯗꯇꯒꯤꯅꯦ꯫ ꯆꯞ ꯃꯥꯟꯅꯔꯦꯀꯣ? ꯃꯥꯟꯅꯔꯦ꯫ ꯀꯩ ꯂꯝꯗꯩ ꯑꯣꯏꯕꯤꯔꯕꯅꯣ? ꯑꯩꯁꯨ ꯃꯣꯏꯒ ꯂꯣꯏ ꯃꯥꯟꯅꯔꯦ꯫ ꯃꯥꯟꯅꯔꯦ꯫ ꯍꯦꯛꯇ ꯍꯧꯔꯒ ꯁꯨꯃꯥꯏꯅ ꯇꯧꯔ ꯍꯤꯌꯥꯡ ꯂꯩꯌꯦꯅ ꯂꯥꯛꯑꯕ ꯅꯠꯇ꯭ꯔꯥ? ꯑꯗꯣ ꯀꯃꯥꯏꯅ ꯇꯧꯔꯒ ꯈꯪꯉꯒ ꯀꯃꯥꯏꯅ ꯇꯧꯔꯒ ꯂꯥꯛꯄꯅꯣ ꯉꯁꯤ ꯍꯤꯌꯥꯡ ꯊꯧꯔꯝꯁꯦ? ꯆꯦꯛꯁꯤꯟꯅ ꯄꯥꯏꯒꯗꯕꯅꯤ꯫ ꯃꯥꯂꯦꯝ ꯊꯛꯇ ꯇꯥꯕ ꯁꯨꯡꯌꯥꯃꯛ ꯌꯥꯗ꯭ꯔꯕ꯫ ꯁꯤꯡꯖꯃꯩ 360ꯗꯒꯤꯁꯨ ꯊꯥꯒꯠꯂꯛꯄ, ꯑꯗꯒꯤ ꯃꯅꯤꯀꯥꯟꯇꯒꯤ ꯃꯥꯒꯤ ꯊ꯭ꯔꯨꯗꯒꯤꯁꯨ ꯇꯧꯔꯒ ꯑꯩꯈꯣꯏ ꯏꯃꯥ ꯑꯅꯤꯇꯥꯒ ꯇꯧꯔꯒ ꯄꯨꯟꯅ ꯂꯥꯛꯆꯕꯅꯦ꯫ ꯑꯩꯈꯣꯏ ꯉꯁꯤ ꯀꯩꯅꯣ, ꯍꯤꯌꯥꯡ ꯍꯤꯔꯦꯟꯁꯦ ꯑꯃꯨꯛꯇꯁꯨ ꯎꯖꯗ꯭ꯔꯤꯀꯣ꯫ ꯑꯗꯨꯒ ꯉꯁꯤꯗꯤ ꯌꯥꯝ ꯅꯨꯡꯉꯥꯏ, ꯍꯔꯥꯎꯋꯦ꯫ ꯉꯁꯤ ꯁꯤꯡꯖꯃꯩ 360ꯒꯤ ꯃꯥꯏꯀꯩꯗꯒꯤꯁꯨ ꯑꯩꯈꯣꯏꯅ ꯎꯕ ꯐꯪꯖꯔꯒ ꯂꯥꯛꯄꯁꯦ ꯉꯁꯤ ꯌꯥꯝ ꯅꯨꯡꯉꯥꯏ꯫ ꯑꯃꯨꯛꯇꯁꯨ ꯎꯗ꯭ꯔꯤꯕꯅꯤꯅ ꯃꯐꯝꯁꯦ ꯌꯥꯝ ꯅꯨꯡꯉꯥꯏ ꯍꯥꯏꯖꯅꯤꯡꯉꯦ꯫ ꯑꯩꯈꯣꯏ ꯁꯤꯡꯖꯃꯩ 360ꯒꯤ ꯕꯤꯒ ꯐꯦꯟ ꯑꯣꯏ ꯂꯩꯔꯝꯃꯦ ꯅꯠꯇ꯭ꯔꯥ? ꯃꯥꯅꯦ꯫ ꯑꯗꯨꯅ ꯊꯥꯒꯠꯆꯔꯤ꯫ ꯑꯗꯣ ꯉꯁꯤ ꯑꯩꯈꯣꯏ ꯍꯤꯌꯥꯡꯁꯦ ꯍꯥꯟꯅ ꯃꯃꯥꯡꯗ ꯌꯦꯡꯈ꯭ꯔꯕ, ꯌꯦꯡꯗ꯭ꯔꯤꯕ꯭ꯔꯥ? ꯑꯃꯨꯛꯇ ꯌꯦꯡꯗ꯭ꯔꯤꯌꯦ꯫ ꯑꯃꯨꯛꯇ ꯌꯦꯡꯗ꯭ꯔꯤ꯫ ꯉꯁꯤ ꯐꯥꯔꯁ ꯇꯥꯏꯝ ꯑꯣꯏꯗꯣꯏꯅꯦꯕ? ꯐꯥꯔꯁ ꯇꯥꯏꯝꯅꯦ, ꯉꯁꯤꯅ ꯐꯥꯔꯁ ꯇꯥꯏꯝꯅꯦ꯫ ꯃꯃꯥꯗ ꯑꯃꯨꯛ ꯂꯥꯛꯆꯒꯦ꯫ ꯃꯃꯥ, ꯍꯤꯌꯥꯡ ꯇꯥꯟꯅꯕꯁꯦ ꯑꯩꯈꯣꯏ ꯉꯁꯤꯅ ꯑꯍꯥꯟꯕ ꯑꯣꯏꯗꯣꯏꯔꯥ? ꯑꯗꯨꯒ ꯃꯃꯥꯡ ꯃꯃꯥꯡꯗ ꯍꯤꯌꯥꯡ ꯁꯤꯒꯤ ꯂꯩꯀꯥꯏꯁꯤꯃꯛ ꯅꯠꯇꯕꯤꯗ ꯑꯣꯏꯇꯥꯔꯒꯁꯨꯀꯣ, ꯑꯇꯣꯞꯄ ꯖꯒꯥꯗ ꯍꯤꯌꯥꯡ ꯑꯩꯈꯣꯏꯒꯤ ꯌꯦꯡꯕ ꯆꯠꯈꯤꯕꯗꯤ ꯂꯩꯔꯕ꯭ꯔꯥ? ꯍꯤꯌꯥꯡ ꯍꯤꯔꯦꯟꯒꯤ ꯀꯩꯅꯣꯁꯦ ꯌꯦꯡꯕ ꯂꯥꯛꯄꯅꯦꯕ꯫ ꯃꯃꯥꯡ ꯃꯃꯥꯡꯗꯗꯤ ꯑꯩꯈꯣꯏꯒꯤ ꯍꯤꯌꯥꯡ ꯍꯤꯔꯦꯟꯒꯤ ꯊꯧꯔꯝꯁꯦ ꯑꯩꯈꯣꯏꯒꯤ ꯏꯁꯤꯡꯁꯦ ꯌꯥꯝꯅ ꯐꯖꯅ ꯀꯩꯅꯣ ꯇꯧꯋꯦꯅ ꯑꯗꯨꯃꯥꯏꯅ ꯊꯧꯒꯜ ꯂꯨꯞꯀꯤ ꯃꯥꯏꯀꯩꯗꯒꯤ ꯑꯗꯨꯃꯥꯏꯅ ꯊꯝꯕꯤꯔꯦ꯫ ꯑꯗꯨꯗꯨꯒ ꯍꯧꯖꯤꯛꯁꯤꯅ ꯑꯩꯈꯣꯏꯒꯤ ꯏꯟꯚꯥꯏꯔꯟꯃꯦꯟꯒꯤ ꯁꯣꯛꯆꯜꯂꯛꯏꯕ, ꯑꯩꯅ ꯉꯁꯥꯏꯗꯩꯁꯨ ꯂꯥꯎꯖꯔꯤꯕꯅꯤ, ꯏꯟꯚꯥꯏꯔꯟꯃꯦꯟꯒꯤ ꯁꯣꯛꯆꯜꯂꯛꯏꯕ, ꯑꯩꯈꯣꯏꯒꯤ ꯗꯤꯐꯣꯔꯦꯁꯇꯦꯁꯟ ꯇꯧꯔꯛꯏꯕ, ꯏꯀꯣꯂꯣꯖꯤꯀꯦꯜ ꯏꯝꯕꯦꯂꯦꯟꯁ ꯑꯣꯏꯔꯛꯏꯕ, ꯁꯨꯝꯕ ꯃꯌꯥꯝꯁꯤꯗꯒꯤ ꯑꯩꯈꯣꯏꯒꯤ ꯈꯪꯍꯧꯗꯅ ꯏꯀꯪ ꯊꯣꯛꯂꯛꯄꯗꯒꯤ ꯏꯁꯤꯡꯁꯦ ꯍꯥꯟꯅꯒꯤ ꯑꯗꯨꯃꯥꯏꯅ ꯑꯩꯈꯣꯏꯒꯤ ꯏꯁꯤꯡꯒꯤ ꯐꯤꯕꯝꯗꯤ ꯌꯥꯝꯅ ꯐꯕꯃꯛꯇꯤ ꯑꯣꯏꯗ꯭ꯔꯦ꯫ ꯇꯧꯕꯇꯕꯨ ꯂꯥꯏꯅꯤꯡꯊꯧ ꯅꯣꯡꯁꯥꯕꯒꯤ ꯑꯩꯈꯣꯏꯒꯤ ꯍꯔꯥꯎ ꯃꯊꯣꯏ ꯀꯥꯕ ꯊꯧꯗꯣꯛ ꯀꯨꯝꯍꯩ ꯁꯥꯟꯅꯕ ꯑꯁꯤ ꯑꯩꯈꯣꯏꯒꯤ ꯀꯣꯡꯕ ꯂꯝꯌꯦꯡꯕ ꯁꯥꯕꯜ ꯂꯝꯊꯣꯛꯄ ꯍꯤꯌꯥꯡ ꯍꯤꯔꯦꯟꯒꯤ ꯊꯧꯔꯝꯁꯦ ꯇꯧꯗꯕ ꯌꯥꯗꯕ, ꯇꯁꯦꯡꯅ ꯍꯥꯏꯔꯒꯗꯤ ꯇꯧꯗꯕ ꯌꯥꯗꯕ ꯃꯔꯝꯅ ꯑꯩꯈꯣꯏꯒꯤ ꯉꯁꯤ ꯇꯉꯥꯏꯃꯛ ꯐꯗꯅ ꯍꯤꯌꯥꯡ ꯍꯤꯔꯦꯟꯁꯤ ꯇꯧꯕꯅꯦꯅ ꯑꯗꯨꯃꯥꯏꯅ ꯊꯧꯒꯜ ꯂꯨꯞꯀꯤ ꯃꯥꯏꯀꯩꯗꯒꯤ ꯑꯗꯨꯃꯥꯏꯅ ꯊꯝꯕꯤꯔꯛꯑꯦ꯫ ꯑꯗꯣ ꯃꯃꯥꯁꯨ ꯑꯩꯈꯣꯏꯒꯤ ꯍꯤꯌꯥꯡ ꯍꯤꯔꯦꯟꯒꯤ ꯊꯧꯔꯝꯁꯤ ꯑꯩꯈꯣꯏꯒꯤ ꯌꯥꯝꯅ ꯅꯨꯡꯉꯥꯏꯅ ꯏꯟꯖꯣꯏ ꯇꯧꯊꯣꯛꯄꯤꯔꯣ꯫ ꯏꯕꯨꯙꯧ ꯏꯕꯦꯟꯊꯧꯁꯨ ꯆꯦꯠꯅ ꯈꯣꯏꯔꯝꯕꯤꯗꯨꯅ ꯇꯨꯡꯒꯤ ꯄꯨꯟꯁꯤꯗ ꯍꯦꯟꯅ ꯍꯦꯟꯅ ꯃꯥꯏ ꯄꯥꯛꯄ, ꯃꯤꯊꯣꯏ ꯃꯤꯍꯦꯟꯕ, ꯇꯧꯔꯨ ꯇꯧꯔꯨ ꯈꯨꯗꯤꯡꯃꯛꯇ ꯃꯥꯏ ꯄꯥꯛꯄ ꯑꯣꯏꯔꯁꯅꯨ ꯍꯥꯏꯅ ꯁꯤꯡꯖꯃꯩ 360ꯒꯤ ꯃꯥꯏꯀꯩꯗꯒꯤ ꯊꯝꯖꯔꯤ꯫ ꯈꯨꯔꯨꯝꯖꯔꯤ꯫ ꯊꯥꯒꯠꯆꯔꯤ, ꯊꯥꯒꯠꯆꯔꯤ꯫ ꯍꯜꯂꯣ꯫ ꯑꯗꯨꯒ ꯅꯈꯣꯏꯅ ꯄꯥꯏꯔꯤꯕ ꯃꯤꯡꯁꯦꯜ ꯑꯗꯨ ꯑꯩ ꯁꯛꯁꯦ ꯌꯦꯡꯕ, ꯅꯁꯛ ꯌꯦꯡꯕ ꯌꯥꯗꯦ, ꯃꯗꯨꯅ ꯍꯥꯏꯒꯠꯂꯒ ꯌꯦꯡꯕꯁꯨ ꯌꯥꯗꯦ, ꯑꯗꯨꯒ ꯅꯈꯣꯏꯅ ꯄꯥꯏꯔꯤꯕ ꯍꯨꯃꯥꯏ ꯑꯗꯨꯅ ꯏꯁꯥꯗ ꯍꯨꯝꯗꯨꯅ ꯁꯥꯟꯅꯕꯁꯨ ꯌꯥꯗꯦ꯫ ꯃꯁꯤꯗꯤ ꯍꯥꯏꯕꯗꯤ ꯏꯄꯥ ꯏꯃꯥꯒꯤ ꯄꯣꯠꯂꯦꯟ꯫ ꯀꯩ ꯃꯤꯡ ꯀꯧꯕꯤꯒꯦ? ꯁꯤꯡꯖꯃꯩ 360ꯒꯤ ꯁꯥꯏꯠꯇꯒꯤ ꯂꯥꯛꯆꯕꯅꯤ꯫ ꯀꯩ ꯃꯤꯡ ꯀꯧꯕꯤꯒꯦ? ꯃꯁꯤ ꯀꯔꯤꯒꯨꯝꯕ ꯑꯩꯈꯣꯏꯅ ꯑꯃꯥꯏꯕ ꯑꯃꯥꯏꯕꯤ ꯀꯔꯤ? ꯁꯦꯔꯥꯝ ꯕꯦꯕꯤ ꯀꯧꯋꯦꯕ꯫ ꯍꯤꯌꯥꯡ ꯂꯩꯀꯥꯏꯁꯤꯗꯒꯤ ꯑꯣꯏꯗꯣꯏꯔꯥ? ꯃꯥꯅꯦ꯫ ꯑꯣ, ꯍꯤꯌꯥꯡꯁꯦ ꯃꯃꯥꯡ ꯃꯃꯥꯡꯒ ꯍꯟꯗꯛꯀ ꯀꯩ ꯈꯦꯠꯅꯕ ꯂꯩꯒꯦ? ꯀꯩꯁꯨꯝ ꯈꯦꯠꯅꯗꯦ, ꯑꯗꯨꯝ ꯅꯨꯡꯉꯥꯏ, ꯍꯥꯟꯅꯁꯨ ꯅꯨꯡꯉꯥꯏ, ꯍꯧꯖꯤꯛꯁꯨ ꯅꯨꯡꯉꯥꯏꯗꯣꯏꯅꯤ꯫ ꯑꯣ, ꯏꯁꯤꯡꯒꯤ ꯋꯥ ꯈꯛꯇꯅꯦꯕ꯫ ꯏꯁꯤꯡꯒꯤ ꯈꯛꯇ ꯉꯥꯏꯔꯦ꯫ ꯐꯖꯅ ꯌꯦꯡꯃꯤꯟꯅꯔꯁꯤ꯫ ꯊꯥꯒꯠꯆꯔꯤ꯫ ꯃꯥꯒꯤ ꯃꯥꯒꯤ ꯂꯩꯐꯝ ꯇꯨꯝꯐꯝ ꯖꯒꯥꯗ ꯈꯣꯡꯁꯥꯜꯂꯒꯅꯤ꯫ ꯃꯔꯝ ꯑꯁꯤꯅ ꯍꯧꯖꯤꯛ ꯑꯩꯈꯣꯏ ꯌꯥꯝ ꯅꯤꯡꯊꯤꯖꯔꯕ ꯂꯥꯏꯅꯤꯡꯊꯧ ꯂꯥꯏꯔꯦꯝꯕꯤ ꯑꯅꯤꯒꯤ ꯑꯩꯈꯣꯏꯒꯤ ꯍꯤꯌꯥꯡ ꯍꯤꯔꯦꯟ ꯇꯥꯟꯅꯅꯕꯒꯤꯗꯃꯛꯇ ꯑꯩꯈꯣꯏꯒꯤ ꯃꯆꯥ, ꯏꯕꯨꯙꯧ ꯏꯕꯦꯟꯗꯧꯒꯤ ꯃꯆꯥ ꯃꯅꯥꯏꯒ ꯂꯣꯏꯅꯅ ꯍꯧꯖꯤꯛ ꯂꯦꯡꯊꯣꯛꯄꯤꯔꯛꯀꯗꯧꯔꯦ꯫ ꯃꯌꯥꯝ ꯌꯦꯡ ꯇꯥꯃꯤꯟꯅꯁꯤ꯫ ꯑꯃꯨꯛꯀ ꯍꯟꯅ ꯅꯤꯡꯁꯤꯡꯖꯒꯦ, ꯂꯥꯏꯅꯤꯡꯊꯧ ꯂꯥꯏꯔꯦꯝꯕꯤ ꯑꯅꯤꯃꯛ ꯍꯧꯖꯤꯛ ꯍꯤꯌꯥꯡ ꯍꯤꯔꯦꯟ ꯇꯥꯟꯅꯅꯕꯒꯤꯗꯃꯛꯇ ꯃꯥꯒꯤ ꯍꯤꯊꯨꯡꯐꯝ ꯖꯒꯥ ꯑꯣꯏꯔꯤꯕ ꯈꯣꯡꯂꯩ ꯂꯧꯕꯒꯅꯤ꯫ ꯃꯔꯝ ꯑꯁꯤꯅ ꯂꯝꯕꯤꯗ ꯆꯠꯄꯤꯔꯤꯕ ꯑꯍꯜ ꯂꯃꯟ, ꯏꯃꯥ ꯏꯕꯦꯟ, ꯁꯥꯇ꯭ꯔ ꯅꯍꯥꯔꯣꯜ ꯈ꯭ꯋꯥꯏ ꯈꯨꯗꯤꯡꯃꯛꯅ ꯂꯥꯏꯅꯤꯡꯊꯧ ꯂꯥꯏꯔꯦꯝꯕꯤ ꯑꯅꯤꯅ ꯈꯣꯡꯂꯩ ꯏꯍꯨꯠ ꯇꯝꯕꯤꯔꯛꯄ ꯑꯁꯤꯗ ꯊꯝꯂꯝꯕꯤꯗꯨꯅꯕ ꯁꯤꯟꯖꯔꯝꯂꯤꯕꯁꯤꯡꯒꯤ ꯃꯥꯏꯀꯩꯗꯒꯤ ꯒꯧꯔꯕ ꯍꯥꯏꯖꯔꯤ꯫ ꯑꯗꯨꯒ ꯉꯁꯤ ꯍꯤꯁꯦ ꯕꯥꯕꯨ, ꯀꯔꯝꯕꯅ ꯂꯥꯏꯅꯤꯡꯊꯧ, ꯀꯔꯝꯕꯅ ꯂꯥꯏꯔꯦꯝꯕꯤ ꯇꯥꯔꯒꯦ? ꯅꯝꯕꯔ 1꯫ ꯃꯌꯥꯝ꯫ ꯍꯥꯏ, ꯍꯥꯏ ꯃꯌꯥꯝ꯫ ꯍꯥꯏ, ꯍꯥꯏ, ꯍꯥꯏ꯫ ꯂꯥꯏ ꯂꯩꯐꯝꯁꯦ ꯁꯤꯗ ꯑꯣꯏꯗꯣꯏꯅꯦꯕ ꯇꯥ꯫ ꯑꯗꯨꯒꯤ ꯂꯝꯕꯤꯗꯣ ꯑꯝꯇ ꯊꯥꯗꯣꯛꯄꯤꯌꯣꯕ꯫ ꯃꯤꯁꯦ ꯑꯗꯨꯛꯀꯤ ꯃꯇꯤꯛ ꯌꯥꯝꯃꯤꯀꯣ꯫ ꯀꯀꯥ, ꯂꯥꯏ ꯀꯃꯤꯇꯤꯒꯤ ꯁꯥꯏꯠꯇꯒꯤ ꯀꯩꯝꯇ ꯍꯪꯖꯒꯦ꯫ ꯑꯩꯈꯣꯏ ꯉꯁꯤꯒꯤ ꯍꯤꯌꯥꯡ ꯍꯤꯔꯦꯟꯁꯦ ꯑꯩꯈꯣꯏ ꯉꯁꯥꯏ ꯇꯣꯁ ꯇꯧꯕꯁꯦ ꯑꯩꯈꯣꯏ ꯎꯖꯍꯧꯗ꯭ꯔꯦꯕ꯫ ꯂꯥꯏꯅꯤꯡꯊꯧ ꯂꯥꯏꯔꯦꯝꯕꯤꯁꯦ ꯅꯝꯕꯔ 1ꯅ ꯀꯔꯝꯕꯅꯣ, ꯅꯝꯕꯔ 2ꯅ ꯀꯔꯝꯕꯅꯣ, ꯀꯔꯝꯕ ꯇꯥꯈ꯭ꯔꯒꯦ ꯈꯪꯍꯧ? ꯅꯝꯕꯔ 1ꯅ ꯂꯥꯏꯅꯤꯡꯊꯧ ꯇꯥꯈ꯭ꯔꯦ, ꯅꯝꯕꯔ 2ꯅ ꯂꯥꯏꯔꯦꯝꯕꯤ ꯇꯥꯈ꯭ꯔꯦ꯫ ꯑꯗꯨꯗꯤ ꯅꯝꯕꯔ 1ꯅ ꯂꯥꯏꯅꯤꯡꯊꯧ, ꯂꯥꯏꯔꯦꯝꯕꯤꯅ ꯅꯝꯕꯔ 2꯫ ꯑꯗ ꯀꯥꯈꯠꯄꯤꯔꯣ꯫ ꯑꯩꯈꯣꯏ ꯃꯈꯥꯗ ꯀꯨꯝꯊꯔꯒ ꯀꯃꯥꯏ ꯀꯃꯥꯏꯅ ꯑꯆꯥ ꯄꯣꯖꯥ ꯇꯧꯒꯦ ꯇꯥꯅꯅꯕꯒꯤꯗꯃꯛꯇ ꯈꯣꯡꯗꯣꯟ ꯃꯤꯍꯨꯟ ꯇꯞꯇꯧꯂꯦ꯫ ꯂꯝꯕꯤꯗ ꯆꯠꯄꯤꯔꯤꯕ ꯑꯍꯜ ꯂꯃꯟ꯫ ꯅꯪꯅ ꯚꯤꯗꯤꯑꯣ ꯅꯝꯃꯤꯔꯣ? ꯁꯤꯡꯖꯃꯩ 360ꯒꯤ ꯁꯥꯏꯠꯇꯒꯤ ꯂꯥꯛꯆꯕꯅꯦ꯫ ꯀꯩ ꯀꯩ ꯃꯤꯡ ꯀꯧꯒꯦ? Hello, hello. ꯏꯀꯥꯏꯔꯦ꯫ ꯀꯩꯒꯤ ꯏꯀꯥꯏꯅꯣ? ꯃꯌꯥꯝ, ꯃꯈꯥꯗ ꯑꯩꯈꯣꯏꯒꯤ ꯑꯆꯥ ꯄꯣꯖꯥ ꯇꯧꯕꯒꯤ ꯑꯃꯨꯛ ꯑꯗꯨꯝ ꯌꯦꯡꯍꯜꯂꯛꯀꯦꯀꯣ꯫ ꯍꯥꯏꯕꯗꯤ ꯍꯧꯖꯤꯛꯁꯦ ꯂꯥꯏꯅꯤꯡꯊꯧ ꯂꯥꯏꯔꯦꯝꯕꯤ ꯑꯅꯤꯒꯤ ꯃꯆꯥ ꯃꯅꯥꯏꯁꯤꯡꯒ ꯂꯣꯏꯅꯅ ꯑꯩꯈꯣꯏꯒꯤ ꯁꯅꯥ ꯁꯪꯒꯥꯏꯅꯨꯡꯗꯒꯤ ꯍꯧꯖꯤꯛ ꯂꯦꯡꯊꯣꯛꯄꯤꯔꯛꯇꯨꯅ ꯀꯣꯡꯕ ꯂꯝꯌꯦꯡꯕ ꯁꯥꯕ ꯂꯝꯊꯣꯛꯄ ꯍꯤꯌꯥꯡ ꯍꯤꯔꯦꯟꯒꯤ ꯊꯧꯔꯝꯁꯤ ꯍꯧꯖꯤꯛ ꯂꯦꯡꯊꯣꯛꯄꯤꯔꯦ꯫ ꯑꯗꯨꯅ ꯍꯧꯖꯤꯛ ꯍꯤꯌꯥꯡ ꯍꯤꯔꯦꯟꯒꯤ ꯍꯤꯊꯨꯡꯐꯝ ꯇꯥꯟꯅ ꯁꯨꯃꯥꯏꯅ ꯇꯧꯔꯒ ꯑꯆꯥ ꯄꯣꯖꯥ ꯇꯧꯔꯒ ꯍꯥꯏꯊꯔꯕ ꯃꯇꯨꯡꯗ ꯍꯤ ꯊꯥꯔꯕ ꯃꯇꯨꯡꯗ ꯑꯗꯨꯃꯥꯏꯅ ꯇꯧꯔꯒ ꯀꯩꯅꯣ ꯄꯟꯊꯨꯡꯐꯝ ꯌꯧꯒꯗꯕꯅꯤꯀꯣ꯫ ꯑꯁꯣꯝ ꯋꯥꯡꯃꯗ ꯇꯥꯕꯤꯔꯤꯕ ꯅꯨꯡꯁꯤꯔꯕ ꯏꯆꯤꯟ ꯏꯅꯥꯎꯁꯤꯡꯅ ꯑꯩꯈꯣꯏꯒꯤ ꯇꯨꯔꯦꯟꯗ ꯅꯨꯡ ꯂꯪꯊꯕꯤꯗꯅꯕ ꯑꯃꯗꯤ ꯑꯇꯣꯞꯄ ꯃꯈꯜ ꯑꯃꯠꯇꯒꯤ ꯗꯤꯁꯇꯔꯕꯦꯟꯁ ꯄꯤꯕꯤꯗꯅꯕ ꯇꯔꯥꯝꯅ ꯅꯣꯡꯁꯥꯕ ꯍꯔꯥꯎꯕ ꯀꯃꯤꯇꯤꯒꯤ ꯃꯥꯏꯀꯩꯗꯒꯤ ꯅꯣꯂꯨꯛꯅ ꯅꯤꯡꯁꯤꯡꯖꯕꯒ ꯂꯣꯏꯅꯅ ꯇꯣꯔꯕꯥꯟꯗꯒꯤ ꯈꯖꯤꯛ ꯈꯖꯤꯛꯇꯪ ꯍꯥꯏꯒꯠꯂꯒ ꯂꯩꯕꯤꯅꯅꯕ ꯅꯣꯂꯨꯛꯅ ꯍꯥꯏꯖꯔꯤ꯫ ꯑꯃꯨꯛꯀ ꯍꯟꯅ ꯅꯤꯡꯁꯤꯡꯖꯒꯦ, ꯀꯔꯥꯝ ꯏꯕꯨꯙꯧ ꯅꯣꯡꯁꯥꯕ ꯍꯔꯥꯎꯕꯒ ꯃꯔꯤ ꯂꯩꯅꯅ ꯀꯩꯝꯇ ꯍꯪꯖꯒꯦ, ꯑꯩꯈꯣꯏ ꯁꯤꯡꯖꯃꯩ 360ꯒꯤ ꯁꯥꯏꯠꯇꯒꯤ ꯂꯥꯛꯆꯕꯅꯦ꯫ ꯀꯔꯤ ꯇꯧꯕꯤꯒꯦ? ꯈꯤꯇꯪ ꯑꯗꯨꯝ ꯇꯥꯕꯤꯔꯛꯎꯕ꯫ ꯑꯩꯈꯣꯏ ꯁꯤꯡꯖꯃꯩ 360ꯒꯤ ꯁꯥꯏꯠꯇꯒꯤ ꯂꯥꯛꯆꯕꯅꯦꯕ꯫ ꯀꯩ ꯃꯤꯡ ꯀꯧꯕꯤꯒꯦ? ꯑꯩ ꯃꯤꯡ ꯔꯣꯁꯟ ꯀꯧꯋꯦ꯫ ꯔꯣꯁꯟ, ꯀꯩ ꯂꯝꯗ ꯑꯣꯏꯕꯤꯔꯕꯅꯣ? ꯍꯥꯎꯔꯩꯕꯤꯗꯒꯤ꯫ ꯑꯩꯈꯣꯏꯒꯤ ꯁꯤꯒꯤ ꯂꯥꯏꯅꯤꯡꯊꯧ ꯅꯣꯡꯁꯥꯕ, ꯀꯔꯥꯝꯒꯤ ꯂꯥꯏꯅꯤꯡꯊꯧ ꯅꯣꯡꯁꯥꯕ ꯍꯔꯥꯎꯕꯒꯤ ꯀꯣꯡꯕ ꯂꯝꯌꯦꯡꯕ ꯁꯥꯕꯜ ꯂꯝꯊꯣꯛꯄ ꯍꯤꯌꯥꯡ ꯍꯤꯔꯦꯟꯒꯤ ꯊꯧꯔꯝꯁꯦ ꯃꯃꯥꯡꯗ ꯌꯦꯡꯈꯤꯕ ꯂꯩꯔꯕ꯭ꯔꯥ? ꯉꯁꯤꯅ ꯑꯍꯥꯟꯕ ꯑꯣꯏꯗꯣꯏꯔꯥ? ꯌꯦꯡꯈꯤꯗ꯭ꯔꯦ, ꯀꯣꯚꯤꯗꯅ ꯇꯧꯔꯒ꯫ ꯀꯣꯚꯤꯗꯅ ꯄꯦꯟꯗꯥꯃꯤꯛꯅ ꯃꯔꯝ ꯑꯣꯏꯔꯒ꯫ ꯌꯦꯡꯈꯤꯗ꯭ꯔꯦ꯫ ꯑꯗꯣ ꯍꯟꯗꯛ ꯌꯦꯡꯕ ꯂꯥꯛꯑꯦ꯫ ꯑꯗꯣ ꯍꯥꯟꯅꯒꯗꯤ ꯃꯥꯟꯅꯗ꯭ꯔꯦ, ꯌꯥꯝꯅ ꯅꯨꯡꯉꯥꯏꯕ ꯑꯣꯏꯗꯧ ꯃꯥꯜꯂꯦ꯫ ꯃꯤꯁꯨ ꯌꯥꯝ ꯍꯦꯟꯅ ꯇꯤꯜꯂꯦ꯫ ꯍꯣꯏ, ꯃꯃꯥꯡꯗ ꯄꯦꯟꯗꯥꯃꯤꯛꯅ ꯃꯔꯝ ꯑꯣꯏꯔꯒ ꯆꯍꯤ ꯑꯃꯅꯤꯗꯤ ꯄꯨꯔꯥ ꯍꯦꯛꯇ ꯁꯥꯏꯂꯦꯟꯗ ꯂꯩꯔꯨꯔꯕꯅꯦꯕ꯫ ꯑꯗꯨꯒꯤ ꯃꯇꯨꯡ ꯇꯥꯔꯛꯄꯗ ꯑꯩꯈꯣꯏꯒꯤ ꯃꯍꯧꯁꯥꯒꯤ ꯄꯨꯟꯁꯤꯗ ꯑꯃꯨꯛ ꯍꯟꯖꯤꯜꯂꯛꯑꯒ ꯍꯥꯏꯇꯥꯔꯦ, ꯃꯍꯧꯁꯥꯒꯤ ꯄꯨꯟꯁꯤꯗ ꯑꯃꯨꯛ ꯍꯟꯖꯤꯜꯂꯛꯑꯒ ꯃꯇꯨꯡꯗ ꯍꯧꯖꯤꯛꯇꯤ ꯁꯣꯔꯣꯛꯇ ꯊꯣꯛꯄ ꯀꯥꯟꯗ ꯑꯗꯨꯝ ꯌꯥꯝꯅ ꯐ꯭ꯔꯤ ꯑꯣꯏꯅ ꯀꯩꯅꯣ ꯊꯣꯛꯂꯛꯑꯦ꯫ ꯑꯗꯨꯗꯣ ꯌꯥꯝꯅ ꯂꯥꯏꯕꯛ ꯊꯤꯕ ꯑꯃꯅ ꯉꯔꯥꯡ ꯅꯍꯥꯟ ꯀꯣꯚꯤꯗꯀꯤ ꯀꯦꯁ ꯑꯃꯅꯤ ꯂꯥꯛꯈꯤꯀꯣ꯫ ꯑꯗꯨꯕꯨ ꯆꯦꯛꯁꯤꯟꯗꯕꯗꯤ ꯌꯥꯗꯦ꯫ ꯑꯩꯈꯣꯏꯒꯤ ꯀꯩꯅꯣꯒꯤ ꯃꯥꯛꯁ ꯅꯨꯡ ꯑꯩꯈꯣꯏꯒꯤ ꯐꯖꯅ ꯃꯇꯤꯛ ꯆꯥꯅ ꯆꯠꯊꯣꯛꯄ ꯀꯥꯟꯗ ꯑꯗꯨꯝ ꯀꯨꯞꯄꯤꯕꯀꯣ꯫ ꯁꯤꯒꯤ ꯏꯅꯤꯁꯤꯌꯦꯇꯤꯞꯁꯦ ꯂꯧꯈꯠꯂꯤꯈꯣꯏ ꯑꯩꯈꯣꯏ ꯀꯣꯚꯤꯗꯁꯦ ꯃꯥꯏꯊꯤꯕ ꯄꯤꯕ ꯉꯝꯗꯣꯏꯅꯦꯕ꯫ ꯃꯃꯥꯡ ꯃꯃꯥꯡꯗꯗꯤ ꯑꯩꯈꯣꯏꯒꯤ ꯇꯨꯔꯦꯟꯒꯤ ꯏꯁꯤꯡꯒꯤ ꯀꯩꯅꯣꯁꯦ ꯌꯥꯝꯅ ꯐꯖꯕ ꯑꯩꯈꯣꯏꯅꯁꯨ ꯇꯥꯖꯩꯌꯦꯕꯀꯣ꯫ ꯍꯥꯏꯗꯤ ꯏꯁꯤꯡꯒꯤ ꯀꯩꯅꯣꯒꯤ ꯌꯥꯝꯅ ꯑꯩꯈꯣꯏꯒꯤ ꯌꯥꯝꯃꯛ ꯆꯥꯎꯕꯃꯛ ꯅꯠꯇ꯭ꯔꯒꯁꯨ, ꯌꯥꯝꯅ ꯄꯤꯛꯄꯃꯛ ꯅꯠꯇ꯭ꯔꯒꯁꯨꯀꯣ, ꯍꯤꯌꯥꯡ ꯍꯤꯔꯦꯟꯒꯤ ꯊꯧꯔꯝꯁꯦ ꯌꯥꯝꯅ ꯃꯄꯨꯡ ꯐꯥꯅ ꯇꯧꯋꯦꯅ ꯑꯩꯈꯣꯏꯅꯁꯨ ꯁꯨꯝ ꯇꯥꯖꯩꯌꯦꯕꯀꯣ꯫ ꯑꯗꯣ ꯍꯧꯖꯤꯛꯁꯦ ꯀꯩꯅꯣꯗꯤ ꯍꯟꯗꯛꯀꯤ ꯏꯁꯤꯡꯒꯤ ꯐꯤꯕꯝꯁꯦ, ꯏꯁꯤꯡꯁꯦ ꯇꯁꯦꯡꯅ ꯍꯥꯏꯔꯒꯗꯤ ꯑꯩꯈꯣꯏꯒꯤ ꯊꯧꯕꯥꯜ ꯂꯣꯛꯀꯤ ꯃꯥꯏꯀꯩꯗꯒꯤ ꯊꯝꯕꯤꯔꯛꯄ ꯂꯩ꯫ ꯏꯁꯤꯡꯁꯦ ꯃꯃꯥꯡ ꯃꯃꯥꯡꯒ ꯌꯦꯡꯅꯔꯨꯔꯒꯗꯤ ꯍꯟꯗꯛꯅ ꯈꯤꯇꯪ ꯍꯟꯊꯩꯌꯦꯅ ꯇꯥꯏꯌꯦꯕꯀꯣ꯫ ꯑꯗꯨ ꯐꯤꯕꯝꯁꯤꯒꯤ ꯑꯣꯏꯅꯗꯤ ꯑꯩꯈꯣꯏꯒꯤ ꯑꯣꯏꯅ ꯌꯥꯝ ꯊꯤꯅ ꯅꯤꯡꯕ ꯀꯥꯏꯅꯤꯡꯉꯥꯏꯅꯤ ꯍꯥꯏꯇꯥꯔꯦ꯫ ꯅꯤꯡꯕ ꯀꯥꯏꯅꯤꯡꯉꯥꯏꯅꯤ ꯍꯥꯏꯕꯗꯤ ꯑꯩꯈꯣꯏꯅ ꯍꯥꯟꯅ ꯂꯩꯔꯝꯃꯤꯕ ꯂꯦꯚꯦꯜꯗꯨꯗꯒꯤ ꯑꯩꯈꯣꯏ ꯏꯁꯥꯅ ꯏꯁꯥꯒꯤ ꯌꯥꯝ ꯊꯤꯅ ꯃꯥꯡꯖꯕ ꯑꯣꯏꯔꯦ꯫ ꯑꯗꯒꯤ ꯏꯁꯤꯡꯒꯤ ꯆꯥꯡꯁꯦ ꯍꯥꯟꯅꯒꯤ ꯑꯩꯈꯣꯏꯅ ꯌꯦꯡꯕ ꯃꯇꯝꯗ ꯌꯥꯝꯅꯁꯨ ꯃꯣꯠꯁꯜꯂꯦ꯫ ꯑꯗꯨꯒꯤ ꯃꯊꯛꯇ ꯏꯁꯤꯡꯒꯤ ꯂꯦꯚꯦꯜꯁꯤ ꯌꯥꯝꯅ ꯅꯦꯝꯃꯦꯕ꯫ ꯁꯤ ꯑꯩꯈꯣꯏꯅ ꯏꯁꯥꯅ ꯏꯁꯥꯗ ꯄꯤꯕ ꯑꯋꯥꯕꯅꯦ꯫ ꯃꯥꯅꯦ, ꯃꯥꯅꯦ꯫ ꯑꯗꯨꯃꯛꯅꯦ ꯑꯩꯅ ꯉꯁꯥꯏꯗꯒꯤ ꯃꯦꯁꯦꯖ ꯑꯃ ꯊꯝꯍꯟꯅꯤꯡꯕꯁꯦ꯫ ꯇꯁꯦꯡꯅ ꯑꯩꯈꯣꯏ ꯃꯤꯑꯣꯏꯕ ꯑꯩꯈꯣꯏꯅ, ꯇꯥꯏꯕꯪ ꯃꯤꯑꯣꯏꯕ ꯑꯩꯈꯣꯏꯅ ꯁꯤꯡꯅꯔꯨꯕꯗꯒꯤ ꯃꯍꯧꯁꯥꯒꯤ ꯈꯜꯁꯦ ꯀꯥꯏꯊꯔꯛꯄꯅꯦꯕ꯫ ꯏꯀꯣꯂꯣꯖꯤꯀꯦꯜ ꯏꯝꯕꯦꯂꯦꯟꯁ ꯑꯣꯏꯔꯛꯄ, ꯑꯩꯈꯣꯏ ꯆꯤꯡꯗ ꯂꯥꯡꯃꯩ ꯊꯥꯔꯛꯄ, ꯗꯤꯐꯣꯔꯦꯁꯇ꯭ꯔꯦꯁꯟ ꯇꯧꯔꯛꯄ, ꯁꯤ ꯃꯌꯥꯝꯁꯦ ꯑꯩꯈꯣꯏꯅ ꯂꯥꯟꯊꯦꯡꯅ ꯇꯥꯕꯅꯤ꯫ ꯇꯁꯦꯡꯅ ꯍꯥꯏꯔꯒꯗꯤ ꯑꯩꯈꯣꯏꯅ ꯑꯥꯗ ꯆꯤꯡꯗ ꯂꯥꯡꯃꯩ ꯊꯥꯏ ꯍꯥꯏꯗꯅ ꯑꯩꯈꯣꯏꯅ ꯁꯣꯝ ꯅꯥꯀꯟ ꯇꯨꯃꯤꯟꯅ ꯂꯩꯔꯒꯗꯤ, ꯑꯩꯈꯣꯏꯅ ꯁꯤ ꯏꯅꯤꯁꯤꯌꯦꯇꯤꯞꯁꯦ ꯂꯧꯗ ꯇꯥꯔꯒꯗꯤ ꯑꯩꯈꯣꯏ ꯄꯨꯟꯅ ꯑꯗꯨꯝ ꯂꯥꯟꯊꯦꯡꯃꯤꯟꯅꯗꯣꯏꯅꯦꯕ꯫ ꯑꯗꯨꯃꯛꯅ, ꯐꯣꯔ ꯑꯦꯛꯖꯥꯝꯄꯜ, ꯉꯁꯤꯒꯤ ꯀꯩꯅꯣ, ꯍꯤꯌꯥꯡ ꯍꯤꯔꯦꯟꯒꯤ ꯊꯧꯔꯝꯁꯦ, ꯀꯩꯅꯣ, ꯏꯁꯤꯡ ꯌꯥꯝꯅ, ꯀꯩꯅꯣ, ꯏꯀꯪ ꯊꯣꯛꯇꯅ ꯇꯧꯔꯤꯅꯦꯕ꯫ ꯇꯁꯦꯡꯅ ꯃꯃꯥꯡ ꯃꯃꯥꯡꯗ ꯑꯩꯈꯣꯏꯒꯤ ꯍꯤꯌꯥꯡ ꯍꯤꯔꯦꯟꯒꯤ ꯊꯧꯔꯝꯁꯦ ꯑꯩꯈꯣꯏ ꯏꯕꯨꯙꯧ ꯏꯕꯦꯟꯙꯧꯒꯤ ꯏꯁꯤꯡ ꯃꯌꯥꯝ ꯀꯪꯉꯨ ꯇꯥꯔꯒꯁꯨ, ꯏꯕꯨꯙꯧ ꯏꯕꯦꯟꯙꯧ ꯑꯩꯈꯣꯏꯒꯤ ꯂꯥꯏ ꯍꯔꯥꯎꯕ ꯃꯇꯝꯗ ꯑꯩꯈꯣꯏꯒꯤ ꯅꯣꯡꯖꯨ ꯅꯨꯡꯁꯥꯒꯤ ꯃꯇꯝꯁꯦ ꯌꯥꯝꯅ ꯆꯥꯡ ꯅꯥꯏꯅ ꯍꯥꯏꯇꯥꯔꯦ, ꯆꯥꯡ ꯅꯥꯏꯅ ꯑꯗꯨꯃꯥꯏꯅ ꯇꯧꯔ ꯂꯥꯛꯑ ꯃꯇꯨꯡꯗ ꯑꯩꯈꯣꯏꯒꯤ ꯏꯁꯤꯡꯁꯦ ꯌꯥꯝꯅ ꯐꯖꯕ ꯀꯩꯅꯣ ꯑꯃ, ꯍꯤꯌꯥꯡ ꯍꯤꯔꯦꯟ ꯑꯃ ꯑꯣꯏꯔꯝꯃꯦꯅ ꯑꯗꯨꯃꯥꯏꯅ ꯇꯧꯔꯒ ꯊꯝꯃꯝꯃꯦ꯫ ꯑꯗꯣ ꯁꯨꯝꯕ ꯃꯌꯥꯝꯁꯦ ꯑꯩꯈꯣꯏꯒꯤ ꯃꯅꯤꯄꯨꯔ ꯃꯤꯌꯥꯝꯗ, ꯑꯩꯈꯣꯏ ꯗꯤꯐꯣꯔꯦꯁꯇ꯭ꯔꯦꯁꯟ ꯇꯧꯔꯤꯕ ꯑꯩꯈꯣꯏꯒꯤ ꯆꯤꯡꯒꯤ ꯏꯆꯤꯟ ꯏꯅꯥꯎꯁꯤꯡ ꯑꯃꯗꯤ ꯇꯝꯄꯥꯛꯀꯤ ꯏꯆꯤꯟ ꯏꯅꯥꯎꯁꯤꯡ ꯍꯥꯏꯇꯥꯔꯦ, ꯆꯤꯡꯁꯨ ꯍꯥꯏꯖꯔꯣꯏ, ꯇꯝꯄꯥꯛꯁꯨ ꯍꯥꯏꯖꯔꯣꯏ, ꯄꯨꯝꯅꯃꯛ ꯍꯥꯏꯇꯥꯔꯦ, ꯃꯅꯤꯄꯨꯔ ꯃꯤꯌꯥꯝꯗ ꯎ ꯊꯥꯃꯤꯟꯅꯁꯤ, ꯑꯗꯨꯒ ꯎ ꯊꯥꯔꯒ, ꯎ ꯊꯥꯕ ꯈꯛ ꯅꯠꯇꯕ, ꯏꯅꯤꯁꯤꯌꯦꯇꯤꯞ ꯂꯧꯈꯠꯃꯤꯟꯅꯕ ꯍꯥꯏꯇꯥꯔꯦ, ꯄꯨꯝꯅꯃꯛ꯫ ꯑꯗꯣ ꯁꯨꯃꯥꯏꯅ ꯇꯧꯔꯒ ꯃꯅꯤꯄꯨꯔ ꯃꯤꯌꯥꯝꯗ ꯃꯦꯁꯦꯖ, ꯑꯔꯣꯏꯕ ꯑꯣꯏꯅ ꯃꯦꯁꯦꯖ ꯑꯝꯇꯪ ꯊꯝꯕꯤꯌꯨ꯫ ꯑꯩꯈꯣꯏꯒꯤ ꯃꯤꯌꯥꯝ ꯍꯥꯏꯇꯥꯔꯦ, ꯃꯤꯌꯥꯝ ꯑꯩꯈꯣꯏ ꯄꯨꯝꯅꯃꯛꯀꯤ ꯉꯁꯤ ꯑꯩꯈꯣꯏꯅ ꯃꯥꯡꯉꯤꯕ ꯃꯌꯥꯝꯁꯦ, ꯃꯥꯡꯉꯤꯕꯁꯦ ꯑꯐ ꯐꯠꯇ ꯂꯣꯏꯅ ꯈꯪꯅꯔꯕ ꯉꯥꯛꯇꯅꯤ꯫ ꯑꯗꯣ ꯑꯩꯈꯣꯏꯅ ꯉꯁꯤ ꯐꯪꯉꯤꯕ ꯑꯩꯈꯣꯏꯒꯤ ꯑꯏꯪ ꯑꯁꯥ, ꯑꯩꯈꯣꯏꯅ ꯃꯇꯝ ꯅꯥꯏꯗꯕ ꯁꯤꯖꯟ ꯂꯩꯔꯛꯇꯕ, ꯑꯣꯟ ꯑꯣꯟꯕꯒꯤ ꯃꯇꯝꯁꯦ, ꯁꯤ ꯃꯇꯨꯡ ꯊꯣꯛꯇꯅꯕꯒꯤꯗꯃꯛꯇ ꯑꯩꯈꯣꯏ ꯍꯣꯠꯅꯃꯤꯟꯅꯁꯤ꯫ ꯑꯩꯈꯣꯏ ꯉꯁꯤ ꯃꯤꯃꯥꯡꯗ ꯎꯔꯤꯕ, ꯑꯩꯈꯣꯏꯅ ꯐꯪꯉꯤꯕ ꯑꯋꯥꯕꯁꯦ ꯀꯅꯥꯗꯁꯨ ꯇꯥꯏꯁꯤꯟꯗꯕꯤꯗ, ꯑꯩꯈꯣꯏ ꯃꯤꯑꯣꯏꯕꯅ ꯃꯤꯑꯣꯏꯕꯗ ꯄꯤꯕ ꯑꯋꯥꯕꯅꯦꯅ ꯃꯁꯤꯒꯤꯗꯃꯛꯇ ꯅꯤꯡꯕ ꯀꯥꯏꯕꯒ ꯂꯣꯏꯅꯅ ꯑꯩꯈꯣꯏ ꯃꯈꯥ ꯇꯥꯕ ꯄꯨꯟꯁꯤꯗ ꯆꯥꯎꯈꯠꯄ ꯑꯐꯕ ꯑꯣꯏꯅꯕꯒꯤꯗꯃꯛꯇ ꯑꯩꯈꯣꯏꯅ ꯎ ꯊꯥꯁꯤ, ꯑꯩꯈꯣꯏ ꯃꯤꯌꯥꯝꯒꯤ ꯁꯦꯕꯥ ꯇꯧꯁꯤ ꯍꯥꯏꯕꯅꯤ꯫ ꯌꯥꯝꯅ ꯃꯅꯤꯄꯨꯔ ꯃꯤꯌꯥꯝꯗ ꯑꯩꯈꯣꯏ ꯃꯣꯔꯦꯜ ꯂꯦꯁꯟ ꯑꯃ ꯄꯤꯔꯦ ꯍꯥꯏꯇꯥꯔꯦ꯫ ꯁꯨꯝꯕ ꯃꯅꯤꯄꯨꯔ ꯃꯤꯌꯥꯝꯅꯁꯨ ꯑꯩꯈꯣꯏꯒꯤ ꯏꯅꯤꯁꯤꯌꯦꯇꯤꯞꯁꯦ ꯂꯧꯈꯠꯄꯤꯔꯛꯅꯤ ꯍꯥꯏꯕ ꯋꯥꯐꯝꯁꯤ, ꯑꯩꯈꯣꯏꯒꯤ ꯊꯥꯖꯕꯁꯤ ꯁꯤꯡꯖꯃꯩ 360ꯒꯤ ꯃꯥꯏꯀꯩꯗꯒꯤ ꯊꯝꯖꯔꯤ꯫ ꯑꯔꯣꯏꯕ ꯑꯣꯏꯅ ꯑꯩꯈꯣꯏꯒꯤ ꯅꯥꯎꯕ ꯍꯥꯎꯔꯕꯤ ꯃꯌꯥꯏ ꯂꯩꯀꯥꯏ, ꯅꯥꯎꯕꯕꯨꯁꯨ ꯑꯋꯥꯡ ꯂꯩꯀꯥꯏ, ꯑꯩꯈꯣꯏ ꯁꯤꯡꯖꯃꯩ 360ꯒꯤ ꯃꯥꯏꯀꯩꯗꯒꯤ ꯉꯥꯏꯍꯥꯛ ꯋꯥꯔꯤ ꯁꯥꯟꯅꯕꯒꯤ ꯃꯇꯝ ꯄꯤꯕꯤꯒꯤꯗꯃꯛꯇ ꯍꯟꯅ ꯍꯟꯅ ꯊꯥꯒꯠꯆꯔꯤ꯫ ꯍꯔꯥꯎꯕꯒ ꯃꯔꯤ ꯂꯩꯅꯅ ꯄꯥꯡꯊꯣꯛꯆꯕ ꯍꯤꯌꯥꯡ ꯍꯤꯔꯦꯟ ꯇꯥꯟꯅꯕ ꯑꯁꯤꯒ ꯃꯔꯤ ꯂꯩꯅꯅ ꯉꯁꯤ ꯌꯦꯡꯕ ꯂꯦꯡꯕꯤꯔꯛꯂꯤꯕ ꯑꯍꯜ ꯂꯃꯟ, ꯏꯃꯥ ꯏꯕꯦꯟ, ꯁꯥꯇ꯭ꯔ ꯅꯍꯥꯔꯣꯜ, ꯈ꯭ꯋꯥꯏ ꯊꯤꯕꯤꯛꯅ ꯉꯁꯤ ꯍꯤꯌꯥꯡ ꯍꯤꯔꯦꯟ ꯇꯥꯟꯅꯕ ꯑꯁꯤ ꯃꯄꯨꯡ ꯐꯥꯅꯅꯕꯒꯤꯗꯃꯛꯇ ꯌꯥꯔꯒꯗꯤ ꯑꯩꯈꯣꯏꯒꯤ ꯇꯣꯔꯕꯥꯟ ꯅꯥꯛ ꯑꯅꯤꯃꯛꯇ ꯌꯦꯡꯕꯤꯔꯤꯕ ꯚꯥꯕꯣꯛ ꯈꯨꯗꯤꯡꯃꯛꯅ ꯇꯣꯔꯕꯥꯟꯗꯒꯤ ꯐꯨꯠ 10 10ꯗꯤ ꯍꯥꯏꯒꯠꯂꯒ ꯌꯦꯡꯕꯤꯅꯅꯕ ꯁꯤꯟꯖ ꯂꯥꯡꯖꯕꯁꯤꯡꯒꯤ ꯃꯥꯏꯀꯩꯗꯒꯤ ꯈꯪꯖꯔꯤ꯫ ꯄꯥꯡꯒꯜ ꯃꯌꯥꯝ ꯍꯔꯥꯎꯔꯤꯕ ꯀꯩꯒꯤꯅꯣ? ꯃꯩꯇꯩꯁꯨ ꯐꯅꯌꯥꯝ ꯌꯥꯎꯋꯦ, ꯆꯠꯂ ꯌꯦꯡꯕ꯫ ꯁꯤꯅꯤ ꯑꯃꯁꯨ ꯑꯃꯁꯨ ꯂꯣꯏꯅꯃꯛ ꯅꯨꯡꯁꯤ ꯆꯥꯟꯅꯅ ꯑꯩꯈꯣꯏꯒꯤ ꯋꯥꯡꯃꯁꯤꯅ ꯃꯨꯁꯂꯤꯝ ꯏꯆꯤꯟ ꯏꯅꯥꯎꯁꯤꯡꯅꯤ, ꯁꯣꯝ ꯅꯥꯀꯟꯁꯤꯅ ꯑꯩꯈꯣꯏꯒꯤ ꯆꯥꯆꯤꯡ ꯀꯔꯥꯝꯒꯤ ꯁꯣꯝ ꯅꯥꯀꯟꯒꯤꯁꯤꯅ ꯑꯩꯈꯣꯏꯒꯤ ꯃꯩꯇꯩ ꯀꯥꯡꯕꯨ ꯁꯥꯏꯅꯦ꯫ ꯑꯗꯣ ꯆꯍꯤ ꯈꯨꯗꯤꯡꯒꯤ ꯑꯩꯈꯣꯏꯒꯤ ꯃꯨꯁꯂꯤꯝꯒꯤ ꯏꯆꯤꯟ ꯏꯅꯥꯎꯁꯤꯡꯅꯁꯨ ꯃꯇꯦꯡ ꯄꯥꯡꯗꯨꯅ ꯂꯥꯛꯄꯤꯔꯤ꯫ ꯑꯩꯈꯣꯏꯒꯤ ꯇꯣꯔꯕꯥꯟꯗ ꯑꯩꯈꯣꯏꯒꯤ ꯊꯣꯡꯒ꯭ꯔꯥ ꯁꯥꯖꯟꯕ ꯈꯣꯠꯄ ꯑꯗꯨꯃꯥꯏꯅ ꯇꯧꯔ ꯂꯧꯊꯣꯛꯄꯤꯗꯅ ꯃꯌꯥꯏꯗ ꯑꯩꯈꯣꯏꯒꯤ ꯗꯤꯁꯀ꯭ꯋꯥꯂꯤꯐꯥꯏ ꯑꯣꯏꯅꯕ ꯍꯥꯏꯇꯥꯔꯦ, ꯗꯤꯁꯀ꯭ꯋꯥꯂꯤꯐꯥꯏ ꯑꯣꯏꯅꯕ ꯑꯩꯈꯣꯏꯒꯤ ꯐꯤꯔꯥꯟ ꯊꯦꯠꯄ ꯈꯣꯠꯄꯒꯤ ꯋꯥꯕꯐꯥꯎꯗ ꯑꯩꯈꯣꯏ ꯃꯨꯁꯂꯤꯝ ꯏꯆꯤꯟ ꯏꯅꯥꯎꯁꯤꯡꯅ ꯁꯨꯃꯥꯏꯅ ꯃꯇꯦꯡ ꯄꯥꯡꯕꯤꯔꯛꯇꯅ ꯌꯥꯝꯅ ꯆꯥꯎꯅ ꯃꯇꯦꯡ ꯄꯥꯡꯕꯤꯔꯛꯈꯤꯕꯅꯤ꯫ ꯑꯗꯣ ꯉꯁꯤꯁꯤ ꯌꯥꯝꯅ ꯆꯤꯡꯂꯦꯝꯅ ꯑꯩꯈꯣꯏ ꯉꯁꯤꯒꯤ ꯍꯤꯌꯥꯡ ꯍꯤꯔꯦꯟꯒꯤ ꯊꯧꯔꯝꯁꯦ ꯄꯥꯡꯊꯣꯛꯑꯦ ꯍꯥꯏꯇꯥꯔꯦ꯫ ꯑꯗꯨꯒ ꯑꯩꯈꯣꯏ ꯁꯣꯝ ꯋꯥꯡꯃꯗꯁꯨ ꯌꯦꯡꯕꯤꯔꯤꯕ ꯏꯆꯤꯟ ꯏꯅꯥꯎꯁꯤꯡ, ꯏꯁꯤꯡꯒꯤ ꯂꯦꯚꯦꯜꯗꯒꯤ ꯈꯔ ꯈꯔ ꯍꯥꯏꯒꯠꯂꯒ ꯌꯦꯡꯕꯤꯔꯅꯕ ꯅꯣꯂꯨꯛꯅ ꯍꯥꯏꯖꯔꯤ꯫ ꯅꯥꯀꯜ ꯑꯅꯤꯃꯛꯇ ꯌꯦꯡꯕꯤꯔꯤꯕ ꯚꯥꯕꯣꯛ ꯈꯨꯗꯤꯡꯃꯛꯅ ꯉꯁꯤ ꯀꯔꯥꯝ ꯏꯕꯨꯙꯧ ꯏꯕꯦꯟꯗꯧ ꯑꯅꯤꯒꯤ ꯍꯔꯥꯎꯕꯒꯤ ꯍꯤꯌꯥꯡ ꯍꯤꯔꯦꯟ ꯇꯥꯟꯅꯕ ꯑꯁꯤꯗ ꯑꯉꯝꯕ ꯀꯣꯑꯣꯄꯔꯦꯁꯟ ꯄꯤꯕꯤꯕꯒꯤꯗꯃꯛꯇ ꯍꯟꯅ ꯍꯟꯅ ꯀꯔꯥꯝ ꯏꯕꯨꯙꯧ ꯅꯣꯡꯁꯥꯕ ꯍꯔꯥꯎꯕꯒꯤ ꯃꯥꯏꯀꯩꯗꯒꯤ ꯅꯣꯂꯨꯛꯅ ꯏꯀꯥꯏ ꯈꯨꯝꯅꯕ ꯎꯠꯆꯕꯒ ꯂꯣꯏꯅꯅ ꯊꯥꯒꯠꯆꯕ ꯐꯣꯡꯗꯣꯛꯆꯔꯤ꯫ ꯀꯣꯏꯆꯦꯟ ꯆꯦꯟ ꯇꯥꯟꯅꯕꯒ ꯐꯪꯗꯦ꯫ ꯑꯩꯈꯣꯏꯒꯤ ꯂꯥꯏꯒꯤ ꯁ꯭ꯇꯦꯖꯇ ꯁꯥꯅꯅꯕ ꯐꯤ ꯑꯃꯈꯛ ꯄꯨꯊꯣꯔꯛꯑꯣꯅ ꯉꯁꯥꯏ ꯍꯥꯏꯖꯔꯝꯕꯗꯣ, ꯑꯗꯨ ꯑꯝꯇ ꯄꯥꯏꯕꯤꯔꯤꯕ ꯃꯤꯑꯣꯏꯁꯤꯡ ꯑꯗꯨꯅ ꯑꯝꯇ ꯄꯨꯊꯣꯛꯄꯤꯔꯛꯅꯕ ꯁꯤꯗ ꯂꯥꯡꯖꯔꯤꯕꯁꯤꯡꯒꯤ ꯃꯥꯏꯀꯩꯗꯒꯤ ꯅꯣꯂꯨꯛꯅ ꯅꯤꯡꯁꯤꯡꯖꯔꯤ꯫ ꯁꯤꯅꯦ ꯑꯩꯈꯣꯏꯒꯤ ꯍꯤꯌꯥꯡ ꯍꯤꯔꯦꯟꯒꯤ ꯀꯩꯅꯣ ꯊꯧꯔꯝꯁꯦ꯫ ꯑꯩꯈꯣꯏ ꯁꯤꯗ ꯑꯖꯥ ꯄꯨꯖꯥ ꯇꯧꯔꯕ ꯃꯇꯨꯡꯗ ꯑꯩꯈꯣꯏ ꯑꯩꯈꯣꯏꯒꯤ ꯀꯩꯅꯣꯒꯤ ꯇꯦꯡꯃꯥꯏ ꯂꯤꯠꯄꯤꯕꯁꯤꯡ ꯑꯃꯗꯤ ꯅꯧꯔꯨꯡꯕꯁꯤꯡ ꯑꯃꯗꯤ ꯇꯦꯡꯃꯥꯏ ꯂꯤꯠꯄꯤꯕꯁꯤꯡꯒꯤ ꯑꯩꯈꯣꯏꯒꯤ ꯍꯤꯔꯣꯏꯁꯤꯡ ꯍꯥꯏꯇꯥꯔꯦ, ꯍꯤꯔꯣꯏꯁꯤꯡꯒ ꯂꯣꯏꯅꯅ ꯈꯥ ꯄꯥꯡꯅ ꯍꯥꯏꯊꯒꯅꯤ꯫ ꯑꯁꯣꯝ ꯅꯥꯀꯟꯗ ꯁꯥꯏꯠꯇ ꯎꯔꯤꯁꯤꯅꯤ ꯑꯩꯈꯣꯏꯒꯤ ꯑꯁꯣꯝ ꯅꯥꯀꯟꯗꯒꯤ ꯍꯤ ꯊꯥꯔꯛꯑ ꯃꯇꯨꯡꯗ ꯁꯤꯒꯤ ꯖꯒꯥꯁꯤꯕꯨ ꯊꯥꯔꯒ ꯄꯟꯊꯨꯡꯐꯝ ꯑꯣꯏꯒꯗꯕꯅꯤ ꯁꯤꯒꯤ ꯖꯒꯥꯁꯦ꯫ ꯑꯣꯖꯥ ꯄꯨꯖꯥ ꯇꯧꯕꯤꯅꯤ, ꯍꯤꯁꯦ ꯑꯣꯖꯥ ꯄꯨꯖꯥ ꯇꯧꯕꯤꯅꯤꯀꯣ ꯃꯌꯥꯝ꯫ ꯑꯗꯣ ꯃꯥꯒꯤ ꯀꯩꯅꯣ ꯇꯧꯔꯤꯁꯦ, ꯑꯁꯣꯝ ꯅꯥꯀꯟꯒꯤꯁꯦ ꯍꯤ ꯅꯝꯕꯔ 1 ꯑꯣꯏꯗꯣꯏꯅꯦꯕ꯫ ꯑꯁꯣꯝ ꯅꯥꯀꯟ ꯍꯤ ꯅꯝꯕꯔ 1 ꯑꯁꯤ ꯑꯣꯖꯥ ꯄꯨꯖꯥ ꯇꯧꯕ ꯍꯧꯔꯕꯅꯦꯕ꯫ ꯂꯩ ꯅꯨꯡ ꯀꯩꯀꯥ, ꯍꯩ ꯂꯩ, ꯙꯨꯞ ꯊꯥꯎꯃꯩ ꯊꯥꯗꯣꯏꯅꯤꯀꯣ꯫ ꯍꯥꯏꯗꯤ ꯍꯦꯛꯇ ꯇꯔꯥꯏ ꯇꯔꯥꯏꯅ ꯀꯩꯅꯣ ꯇꯧꯒꯗꯕ ꯅꯠꯇꯦ꯫ ꯑꯗ ꯍꯤꯌꯥꯡ ꯍꯣꯟꯕꯅ ꯍꯦꯛꯇ ꯍꯣꯟꯒꯗꯕ ꯅꯠꯇꯦ꯫ ꯍꯦꯛꯇ ꯑꯩꯈꯣꯏꯒꯤ ꯑꯣꯖꯥ ꯄꯨꯖꯥ ꯇꯧꯗꯅ ꯀꯩꯅꯣ ꯇꯧꯗꯣꯏꯅꯤ꯫ ꯏꯕꯨꯙꯧ ꯏꯕꯦꯟꯗꯧꯃꯛꯅꯦ ꯈꯜꯂꯒ ꯑꯣꯖꯥ ꯀꯩꯅꯣ ꯇꯧꯗꯣꯏꯅꯤ꯫ ꯑꯣꯖꯥ ꯄꯨꯖꯥ ꯇꯧꯔꯒ ꯍꯤꯌꯥꯡ ꯍꯤꯔꯦꯟꯁꯤ ꯍꯣꯟꯒꯗꯧꯔꯤꯕꯅꯤ ꯃꯌꯥꯝ꯫ ꯃꯤꯗꯤ ꯌꯥꯝꯃꯦ꯫ ꯃꯤ ꯃꯌꯥꯝꯗ ꯌꯦꯡꯕꯤꯌꯨ꯫ ꯃꯤꯁꯦ ꯃꯊꯛ ꯊꯪꯕꯒ ꯉꯁꯥꯏꯗꯤ ꯑꯍꯥꯟꯕꯗ ꯌꯥꯝ ꯌꯥꯝꯃꯣꯏꯗꯧꯕ ꯃꯥꯟꯕꯅꯤ꯫ ꯍꯥꯏꯕꯗꯤ ꯑꯍꯥꯟꯕꯗ ꯑꯩꯈꯣꯏꯅ ꯂꯥꯛꯄ ꯀꯥꯟꯗꯗꯤ ꯍꯤꯌꯥꯡ ꯇꯥꯟꯅꯕꯁꯦ ꯃꯤꯗꯤ ꯏꯆꯤꯛ ꯆꯤꯛꯑꯦꯕꯀꯣ꯫ ꯃꯤꯁꯦ ꯌꯥꯝ ꯂꯠꯅ ꯂꯩꯔꯝꯃꯦꯕ꯫ ꯑꯩꯈꯣꯏ ꯁꯤꯡꯖꯃꯩ 360ꯒꯤ ꯒ꯭ꯔꯨꯞ ꯃꯦꯝꯕꯔ ꯑꯃꯁꯨ ꯂꯩꯕꯤꯔꯝꯃꯦ, ꯇꯥ ꯈꯣꯏꯃꯨ꯫ ꯍꯥꯏ꯫ ꯏꯁꯤꯡ ꯌꯥꯝ ꯍꯜꯂꯣ, ꯍꯜꯂꯣ꯫ ꯃꯌꯥꯝ, ꯍꯧꯖꯤꯛꯇꯤ ꯑꯩꯈꯣꯏꯒꯤ ꯂꯥꯏꯅꯤꯡꯊꯧ ꯄꯅꯥ ꯑꯃꯗꯤ ꯂꯥꯏꯔꯦꯝꯕꯤ ꯄꯅꯥ ꯑꯅꯤꯃꯛ ꯍꯧꯖꯤꯛ ꯀꯨꯝꯊꯔꯛꯑꯦ꯫ ꯑꯗꯨꯒ ꯃꯥꯒꯤ ꯃꯥꯒꯤ ꯍꯤ ꯅꯝꯕꯔ 1, ꯅꯝꯕꯔ 2 ꯇꯧꯔꯒ ꯀꯥꯈꯠꯂꯕ ꯃꯇꯨꯡꯗ ꯑꯖꯥ ꯄꯨꯖꯥ ꯂꯣꯏꯔꯦ꯫ ꯑꯗꯨꯒ ꯃꯅꯤꯡ ꯇꯝꯅ ꯍꯥꯏꯊꯔꯒ, ꯃꯥꯅ ꯍꯥꯏꯊꯔꯒ ꯑꯩꯈꯣꯏꯒꯤ ꯍꯤꯊꯥꯐꯝꯗꯒꯤ ꯑꯗꯨꯃꯥꯏꯅ ꯍꯤꯁꯦ ꯊꯥꯔꯕ ꯃꯇꯨꯡꯗ ꯁꯤꯒꯤ ꯖꯒꯥ ꯁꯤꯗ ꯌꯦꯡꯃꯤꯟꯅꯁꯦ꯫ ꯁꯤꯗ ꯄꯟꯊꯨꯡꯐꯝ ꯑꯣꯏꯒꯗꯕꯀꯣ꯫ ꯑꯗ ꯄꯟꯊꯨꯡꯐꯝ ꯂꯣꯏꯔꯒ ꯁꯤꯁꯤꯒꯤ ꯂꯣꯏꯔꯕ ꯃꯇꯨꯡꯗ ꯌꯥꯝꯅ ꯅꯨꯡꯉꯥꯏ ꯅꯨꯡꯉꯥꯏꯕ ꯄ꯭ꯔꯣꯒ꯭ꯔꯥꯝ ꯌꯥꯝ ꯂꯩꯔꯤꯀꯣ꯫ ꯑꯗꯨꯒ ꯁꯤꯒꯤ ꯍꯤꯌꯥꯡꯁꯦ ꯍꯦꯛ ꯂꯣꯏꯔꯕ ꯃꯇꯨꯡꯗ ꯑꯩꯈꯣꯏꯒꯤ ꯅꯣꯛꯄꯗ ꯄꯨꯛꯂꯤ ꯄꯥꯏꯔꯒꯗꯕ ꯑꯩꯈꯣꯏꯒꯤ ꯍꯤꯔꯣꯏ ꯖꯒꯣꯏ ꯀꯥꯏꯅ ꯌꯥꯝꯅ ꯌꯥꯝ ꯅꯨꯡꯉꯥꯏ ꯅꯨꯡꯉꯥꯏꯕ ꯄ꯭ꯔꯣꯒ꯭ꯔꯥꯝ ꯃꯌꯥꯝ ꯂꯩ꯫ ꯀꯩ ꯍꯥꯏ, ꯃꯣꯏꯕꯨ ꯍꯤꯔꯣꯏꯁꯤꯡꯁꯤꯕꯨ ꯑꯦꯄ꯭ꯔꯤꯁꯤꯌꯦꯠ ꯇꯧꯕ ꯁꯨꯝꯕ ꯄ꯭ꯔꯣꯒ꯭ꯔꯥꯝ ꯌꯥꯝ ꯂꯩꯔꯤꯀꯣ꯫ ꯑꯗꯒꯤ ꯍꯤꯌꯥꯡ ꯂꯣꯏꯔꯕ ꯃꯇꯨꯡꯗ ꯑꯩꯈꯣꯏꯒꯤ ꯂꯥꯏꯅꯤꯡꯊꯧ ꯅꯣꯡꯁꯥꯕꯒꯤ ꯁꯅꯥ ꯁꯪꯒꯥꯏꯅꯨꯡꯗ ꯑꯃꯨꯛ ꯀꯥꯔꯕ ꯃꯇꯨꯡꯗ ꯑꯩꯅ ꯉꯁꯥꯏ ꯍꯥꯏꯖꯕꯗꯣ, ꯑꯩꯈꯣꯏꯒꯤ ꯍꯤꯔꯣꯏ ꯖꯒꯣꯏ ꯀꯥꯏꯅ ꯌꯥꯝꯅ ꯅꯨꯡꯉꯥꯏ ꯅꯨꯡꯉꯥꯏꯕ ꯄ꯭ꯔꯣꯒ꯭ꯔꯥꯝ ꯌꯥꯝ ꯂꯩꯔꯤꯕ꯫ ꯑꯗꯨꯒ ꯅꯍꯥꯟꯁꯦ ꯑꯩꯈꯣꯏꯒꯤ ꯀꯩꯅꯣꯒꯤ ꯉꯁꯤꯁꯦ ꯇꯔꯨꯛꯅꯤ ꯁꯨꯕ ꯅꯨꯃꯤꯠꯅꯤꯀꯣ, ꯑꯩꯈꯣꯏ ꯀꯣꯡꯕ ꯂꯝꯌꯦꯡꯕ ꯁꯥꯕꯜ ꯂꯝꯊꯣꯛꯄ ꯍꯤꯌꯥꯡ ꯍꯤꯔꯦꯟ ꯅꯨꯃꯤꯠꯁꯦ꯫ ꯑꯗꯨꯒ ꯅꯍꯥꯟ ꯇꯥꯡ 25, ꯑꯦꯄ꯭ꯔꯤꯜꯒꯤ ꯇꯥꯡ 25, ꯑꯦꯄ꯭ꯔꯤꯜꯒꯤ ꯇꯥꯡ 25ꯗꯒꯤ ꯍꯧꯔꯒ ꯍꯌꯦꯡꯁꯦ ꯂꯥꯏꯔꯣꯏꯅꯦ, ꯃꯌꯥꯝꯁꯨ ꯂꯥꯛꯄꯤꯌꯨ꯫ ꯌꯥꯝ ꯅꯨꯡꯉꯥꯏꯔꯕ ꯑꯩꯈꯣꯏꯒꯤ ꯏꯕꯨꯙꯧ ꯏꯕꯦꯟꯗꯧ ꯑꯅꯤꯒꯤ ꯌꯥꯝ ꯅꯨꯡꯉꯥꯏꯕ ꯍꯔꯥꯎ ꯌꯥꯊꯣꯏ ꯀꯥꯕ ꯊꯧꯗꯣꯛ ꯀꯨꯝꯍꯩ ꯁꯥꯟꯅꯕꯁꯤꯗꯤ ꯌꯦꯡꯕ ꯂꯥꯛꯄꯤꯌꯨ ꯍꯥꯏꯕꯁꯤ ꯁꯤꯡꯖꯃꯩ 360ꯒꯤ ꯃꯥꯏꯀꯩꯗꯒꯤ ꯊꯝꯖꯔꯤ꯫ ꯃꯃꯥꯡꯗ ꯑꯩꯈꯣꯏꯅ ꯃꯃꯥꯡꯗ ꯀꯩꯅꯣ ꯇꯧꯔꯤꯁꯦ, ꯃꯌꯥꯝꯒꯤ ꯍꯤꯔꯣꯏꯁꯤꯡ ꯅꯠꯇꯕ ꯃꯃꯥꯡꯗ ꯑꯩꯈꯣꯏꯒꯤ ꯀꯣꯛꯇ ꯀꯩꯅꯣ ꯗ꯭ꯔꯦꯁ ꯁꯦꯠꯂꯒ ꯍꯥꯏꯇꯥꯔꯦꯅꯦꯀꯣ, ꯆꯠꯂꯤꯕꯁꯦ ꯃꯃꯥꯡ ꯊꯪꯉꯤꯁꯤꯅ ꯑꯩꯈꯣꯏꯅ ꯇꯦꯡꯃꯥꯏ ꯂꯦꯞꯄ ꯍꯥꯏꯅ ꯈꯪꯅꯩꯀꯣ꯫ ꯇꯦꯡꯃꯥꯏ ꯂꯦꯞꯄ, ꯇꯦꯡꯃꯥꯏ ꯂꯦꯞꯄꯁꯤꯅꯒꯤ ꯍꯦꯛ ꯀꯩꯅꯣꯒꯤ ꯃꯈꯥꯗ ꯁꯦꯅꯔꯤꯁꯤꯅ ꯑꯩꯈꯣꯏ ꯃꯩꯇꯩꯒꯤ ꯑꯣꯏꯅ ꯃꯈꯥ ꯊꯥꯏꯅꯗꯒꯤ ꯍꯧꯅ ꯂꯩꯔꯛꯄ ꯑꯩꯈꯣꯏꯒꯤ ꯅꯧꯔꯨꯡꯕ ꯍꯥꯏꯅ ꯈꯪꯅꯩꯀꯣ꯫ ꯁꯦꯟꯅꯕꯤꯔꯤꯕ ꯑꯁꯤ ꯅꯧꯔꯨꯡꯕ ꯍꯥꯏꯅ ꯈꯪꯅꯩ꯫ ꯑꯗꯨꯗꯨꯒ ꯈ꯭ꯋꯥꯏ ꯑꯔꯣꯏꯕꯗ ꯍꯥꯏꯗꯤ ꯍꯤꯅꯥꯎ ꯁꯥꯕ ꯍꯥꯏꯗꯅ ꯃꯌꯥꯝꯅ ꯈꯪꯅꯔꯤꯕ ꯍꯥꯏꯕ꯫ ꯃꯥ ꯍꯤꯁꯤꯒꯤ ꯀꯩꯅꯣꯁꯦ, ꯑꯦꯡꯒꯜꯁꯦ ꯃꯥꯅ ꯁꯦꯝꯃꯒ ꯂꯥꯛ ꯊꯥꯔꯛꯇꯣꯏꯅꯦꯕ ꯑꯩꯈꯣꯏ ꯍꯤꯅꯥꯎ ꯁꯥꯕꯁꯤꯅ꯫ ꯃꯅꯤꯡꯗ ꯃꯥꯅ ꯀꯩꯗ ꯁꯣꯏꯈꯤꯗꯒꯦꯅ ꯍꯦꯛ ꯍꯧꯕꯗꯒꯤ ꯂꯣꯏꯕ ꯐꯥꯎꯕꯗ, ꯄꯟꯊꯨꯡꯐꯝ ꯌꯧꯕꯐꯥꯎꯗ ꯑꯗꯨꯃꯥꯏꯅ ꯇꯧꯔ ꯁꯦꯟꯅꯕꯤꯔꯒ ꯃꯥꯅ ꯍꯤꯁꯦ ꯃꯃꯥꯏ ꯆꯨꯝꯅ ꯊꯥꯔꯛꯇꯣꯏꯅꯦꯕ꯫ ꯌꯥꯝꯅ ꯀꯩꯅꯣ ꯇꯧꯕ, ꯔꯤꯛꯁ ꯂꯩꯕ ꯀꯩꯅꯣꯅꯤꯀꯣ, ꯍꯤꯅꯥꯎ ꯁꯥꯕꯁꯦ꯫ ꯔꯤꯛꯁ ꯂꯩꯕ ꯀꯩꯅꯣꯅꯤ꯫ ꯃꯥꯅ ꯊꯕꯛꯅꯤ꯫ ꯔꯤꯛꯁ ꯂꯩꯕ ꯊꯕꯛ ꯊꯧꯔꯝꯅꯤ, ꯍꯤꯅꯥꯎ ꯁꯥꯕꯒꯤꯁꯦ꯫ ꯂꯥꯏꯅꯤꯡꯊꯧ ꯄꯅꯥꯒꯤ ꯍꯧꯖꯤꯛ ꯍꯥꯏꯗꯕ ꯍꯧꯗꯣꯔꯦꯀꯣ꯫ ꯑꯗꯨꯃꯥꯏꯅ ꯑꯆꯥ ꯄꯨꯖꯥ ꯂꯣꯏꯔ ꯃꯇꯨꯡꯗ ꯃꯣꯏꯁꯦ ꯑꯩꯈꯣꯏꯒꯤ ꯍꯤꯊꯥꯐꯝ ꯂꯣꯝꯗ, ꯃꯅꯤꯡ ꯇꯝꯅ, ꯑꯩꯈꯣꯏꯒꯤ ꯃꯅꯤꯡꯂꯣꯝꯗ ꯍꯥꯏꯗꯈꯤꯅꯤ꯫ ꯑꯗꯨ ꯍꯥꯏꯗꯔ ꯃꯇꯨꯡꯗ ꯑꯩꯈꯣꯏꯒꯤ ꯖꯖꯦꯁꯁꯤꯡꯅ, ꯂꯥꯏꯅꯤꯡꯊꯧ ꯅꯣꯡꯁꯥꯕ ꯍꯔꯥꯎꯕꯒꯤ ꯊꯧꯒꯜꯂꯨꯞꯀꯤ ꯊꯧꯃꯤꯁꯤꯡꯅ, ꯑꯩꯈꯣꯏꯒꯤ ꯖꯖꯦꯁꯁꯤꯡꯅ ꯑꯗꯨꯃꯥꯏꯅ ꯇꯧꯔꯒ ꯊꯥꯕꯤꯔꯕ ꯃꯇꯨꯡꯗ ꯁꯤꯒꯤ ꯍꯤ ꯊꯨꯡꯐꯝꯁꯤ ꯌꯧꯔꯛꯀꯗꯕꯅꯤ꯫ ꯍꯤꯌꯥꯡ ꯇꯥꯟꯅꯕꯁꯦ ꯑꯩꯈꯣꯏꯒꯤ ꯑꯣꯏꯅ ꯂꯥꯏꯅꯤꯡꯊꯧ ꯅꯣꯡꯁꯥꯕ ꯍꯔꯥꯎꯕꯒꯤ ꯀꯣꯡꯕ ꯂꯝꯌꯦꯡꯕ ꯁꯥꯕꯜ ꯂꯝꯊꯣꯛꯄ ꯍꯤꯌꯥꯡ ꯍꯤꯔꯦꯟꯁꯦ ꯑꯅꯤꯔꯛ ꯇꯥꯟꯅꯒꯅꯤꯀꯣ꯫ ꯑꯍꯥꯟꯕ ꯀꯥꯕꯁꯤꯅꯗꯤ ꯑꯩꯈꯣꯏꯒꯤ ꯊꯣꯏꯕꯅꯦꯅ ꯑꯗꯨꯃꯥꯏꯅ ꯈꯟꯅꯩ꯫ ꯑꯗꯨꯗꯨꯒ ꯑꯅꯤꯔꯛꯁꯨꯕꯁꯤꯗꯤ ꯑꯗꯨꯃꯥꯏꯅ ꯍꯤꯌꯥꯡ ꯇꯥꯟꯅꯗ ꯌꯥꯗꯕꯒꯤ ꯃꯑꯣꯡꯗ ꯑꯗꯨꯝ ꯇꯥꯟꯅꯕꯅꯤ꯫ ꯑꯍꯥꯟꯕ ꯊꯣꯏꯕꯁꯤꯅ ꯀꯥꯕꯅꯦꯅ ꯑꯗꯨꯃꯥꯏꯅ ꯈꯪꯅꯩꯁꯤꯡꯅ ꯑꯗꯨꯃꯥꯏꯅ ꯊꯝꯕꯤ꯫ ꯍꯧꯖꯤꯛꯇꯤ ꯂꯥꯏꯅꯤꯡꯊꯧ ꯂꯥꯏꯔꯦꯝꯕꯤ ꯑꯅꯤꯃꯛ ꯑꯩꯈꯣꯏꯒꯤ ꯍꯤꯊꯥꯐꯝ ꯂꯣꯝꯗ ꯍꯧꯖꯤꯛ ꯃꯅꯤꯡꯂꯣꯝ ꯇꯝꯅ ꯍꯥꯏꯊꯈ꯭ꯔꯦ꯫ ꯉꯥꯏꯍꯥꯛꯀꯤ ꯃꯇꯨꯡꯗꯗꯤ ꯑꯩꯈꯣꯏꯒꯤ ꯍꯤꯌꯥꯡ ꯍꯤꯔꯦꯟꯁꯤ ꯁꯨꯡꯁꯣꯏ ꯁꯣꯏꯗꯅ ꯊꯥꯔꯛꯑꯒꯅꯤ꯫ ꯂꯪꯊꯕꯥꯜ ꯑꯦꯁꯦꯝꯕ꯭ꯂꯤ ꯀꯟꯁꯇꯤꯇ꯭ꯋꯦꯟꯁꯤꯒꯤ ꯑꯣꯅꯔꯦꯕꯜ MLA ꯁꯥꯔ ꯀꯔꯥꯝ ꯁ꯭ꯌꯥꯝꯁꯨ ꯍꯧꯖꯤꯛ ꯍꯤꯌꯥꯡ ꯍꯤꯔꯦꯟ ꯇꯥꯟꯅꯕ ꯑꯁꯤꯕꯨ ꯃꯤꯠꯌꯦꯡ ꯇꯥꯕꯤꯅꯕ ꯍꯧꯖꯤꯛ ꯂꯝꯕꯤꯗ ꯂꯥꯛꯑꯦꯅ ꯑꯗꯨꯃꯥꯏꯅ ꯇꯧꯔꯒ ꯊꯧꯒꯜꯒꯤ ꯊꯧꯃꯤꯁꯤꯡꯅ ꯑꯩꯈꯣꯏꯒꯤ ꯃꯥꯏꯛꯀꯤ ꯊꯣꯡꯗ ꯂꯥꯎꯔꯦ꯫ ꯉꯥꯏꯍꯥꯛꯀꯤ ꯃꯇꯨꯡꯗꯗꯤ ꯑꯣꯅꯔꯦꯕꯜ MLAꯁꯨ ꯉꯥꯏꯍꯥꯛꯀꯤ ꯃꯇꯨꯡꯗ ꯌꯧꯁꯤꯜꯂꯛꯑꯒꯅꯤ꯫ ꯆꯪꯁꯤꯟꯗꯨꯅ ꯐꯝꯍꯟꯕꯤꯗꯅꯕ ꯑꯩꯈꯣꯏꯒꯤ ꯀꯣꯃꯤꯇꯤꯁꯤꯡꯅ ꯈꯔ ꯆꯦꯛꯁꯤꯟꯅ ꯁꯦꯟꯅꯕꯤꯌꯨ꯫ ꯍꯥꯟꯅ ꯍꯤꯌꯥꯡ ꯍꯤꯔꯦꯟ ꯇꯥꯟꯅꯕꯁꯦ ꯑꯗꯨꯝ ꯍꯥꯟꯅ ꯌꯥꯝ ꯈꯤꯇꯪ ꯑꯗꯨꯝ ꯂꯥꯞꯄꯦ ꯍꯥꯏꯌꯦꯕ꯫ ꯑꯗꯣ ꯍꯟꯗꯛꯇꯤ ꯑꯩꯈꯣꯏ ꯏꯁꯤꯡꯒꯤ ꯐꯤꯕꯝ ꯐꯠꯇꯕꯅ ꯃꯔꯝ ꯑꯣꯏꯔꯒ ꯈꯤꯇꯪ ꯄꯟꯊꯨꯡꯐꯝꯁꯦ ꯈꯤꯇꯪ ꯅꯛꯁꯜꯂꯦ꯫ ꯑꯗꯨꯕꯨ ꯌꯥꯝꯅ ꯅꯨꯡꯉꯥꯏꯇꯕꯗꯤ ꯑꯣꯏꯔꯣꯏ, ꯌꯥꯝ ꯅꯨꯡꯉꯥꯏꯒꯅꯦꯅ ꯈꯜꯂꯦ꯫ ꯃꯤꯁꯨ ꯑꯗ ꯆꯤꯡꯗ ꯆꯥꯏꯅꯕ ꯉꯝꯗꯅ ꯃꯤꯁꯦ ꯑꯗꯨꯛꯀꯤ ꯃꯇꯤꯛ ꯌꯥꯝꯃꯦ꯫ ꯃꯨꯁꯂꯤꯝ ꯊꯪꯕꯒꯤ ꯏꯆꯤꯜ ꯏꯅꯥꯎꯁꯤꯡꯁꯨ ꯑꯗꯨꯛꯀꯤ ꯃꯇꯤꯛ ꯌꯥꯝꯃꯦ꯫ ꯑꯗꯒꯤ ꯃꯩꯇꯩꯔꯣꯝ ꯊꯪꯕꯒꯤ ꯏꯆꯤꯜ ꯏꯅꯥꯎꯁꯤꯡꯁꯨ ꯑꯗꯨꯛꯀꯤ ꯃꯇꯤꯛ ꯌꯥꯝꯃꯦ꯫ ꯑꯩꯈꯣꯏꯒꯤ ꯂꯥꯏꯒꯤ ꯊꯧꯒꯜꯂꯣꯝꯗ ꯑꯩꯈꯣꯏꯒꯤ ꯕꯥꯏꯇꯣꯟꯗ ꯇꯧꯔꯤꯕ ꯃꯤꯑꯣꯏꯁꯤꯡꯒꯤ ꯈꯨꯗꯝꯁꯤꯡꯅꯤ꯫ ꯂꯥꯛꯄꯤꯕ ꯈ꯭ꯋꯥꯏ ꯑꯗꯨꯕꯨ ꯑꯇꯣꯞꯄ ꯑꯩꯈꯣꯏ ꯗꯤꯐ꯭ꯔꯦꯟ ꯗꯤꯐ꯭ꯔꯦꯟ, ꯇꯣꯉꯥꯟ ꯇꯣꯉꯥꯟꯕ ꯍꯤꯌꯥꯡ ꯇꯥꯟꯅꯕꯁꯦ ꯑꯩꯈꯣꯏꯁꯨ ꯌꯦꯡꯕ ꯆꯠꯆꯔꯨꯔꯦ꯫ ꯇꯣꯉꯥꯟ ꯇꯣꯉꯥꯟꯅ ꯅꯣꯡꯃꯗ ꯍꯤꯌꯥꯡꯁꯦ ꯑꯩꯈꯣꯏꯒꯤ ꯇꯔꯦꯠ ꯑꯗꯨꯃꯥꯏꯅ ꯇꯧꯔꯒ ꯅꯣꯡꯃꯗ ꯇꯧꯕꯁꯨ ꯌꯥꯎꯋꯦ꯫ ꯑꯗꯨꯗꯨꯒ ꯁꯤꯒꯤ ꯀꯔꯥꯝ ꯂꯥꯏꯅꯤꯡꯊꯧ ꯑꯗ ꯅꯣꯡꯃꯗ ꯑꯩꯈꯣꯏꯁꯦ ꯑꯃꯃꯝ ꯁꯤ ꯇꯥꯟꯅꯔꯤꯕ ꯂꯥꯏꯅꯤꯡꯊꯧ ꯂꯥꯏꯔꯦꯝꯕꯤ ꯃꯃꯥꯡꯗ ꯑꯩꯈꯣꯏꯒꯤ ꯃꯌꯥꯏꯗ ꯐꯤꯔꯥꯜ ꯑꯃ ꯐꯔꯛ ꯇꯥꯅ ꯌꯨꯡꯉꯝꯒꯅꯤ꯫ ꯑꯗꯨ ꯃꯃꯥꯡꯗꯒꯤ ꯈꯣꯡ ꯃꯔꯤꯕ ꯈꯣꯡ ꯑꯋꯥꯡꯂꯣꯝꯗꯅ ꯅꯦꯠꯁꯦ ꯈꯔ ꯅꯨꯡꯉꯥꯏꯇꯦ ꯃꯌꯥꯝ꯫ ꯊꯨꯡꯐꯝ ꯑꯁꯤꯗꯒꯤ ꯃꯊꯛꯇ ꯍꯤ ꯊꯥꯐꯝ ꯌꯧꯈꯤꯗꯣꯔꯦ꯫ ꯑꯩꯈꯣꯏ ꯐꯔꯛ ꯇꯥꯅ ꯌꯨꯡꯉꯤꯕꯁꯤ ꯑꯩꯈꯣꯏꯒꯤ ꯃꯁꯤꯗ ꯍꯤ ꯊꯥꯐꯝ ꯌꯧꯈꯤꯗꯣꯔꯦ꯫ ꯃꯌꯥꯝ ꯍꯤ ꯊꯥꯐꯝ ꯌꯧꯈꯤꯗꯣꯔꯦ꯫ ꯉꯥꯏꯍꯥꯛꯀꯤ ꯃꯇꯨꯡꯗꯗꯤ ꯁꯨꯡꯁꯣꯏ ꯁꯣꯏꯗꯅ ꯃꯌꯥꯝꯅ ꯈꯧꯔꯥꯡꯅ ꯉꯥꯏꯕꯤꯔꯤꯕ ꯍꯤꯌꯥꯡ ꯍꯤꯔꯦꯟꯒꯤ ꯊꯧꯔꯝꯗꯣ ꯁꯨꯡꯁꯣꯏ ꯁꯣꯏꯗꯅ ꯉꯥꯏꯍꯥꯛꯀꯤ ꯃꯇꯨꯡꯗꯗꯤ ꯎꯕ ꯐꯪꯕꯤꯔꯒꯅꯤꯀꯣ꯫ ꯑꯗꯨꯅ ꯑꯇꯥꯡꯕ ꯏꯁꯥꯃꯛꯀꯤ ꯏꯔꯟꯅꯤ꯫ ꯏꯕꯨꯙꯧ ꯏꯕꯦꯟꯗꯧ ꯏꯔꯣꯏꯁꯤꯡꯅ ꯆꯦꯛꯁꯤꯟꯕꯤꯌꯨ꯫ ꯑꯩꯈꯣꯏꯒꯤ ꯖꯖꯁꯤꯡꯅ ꯍꯤꯗꯣ ꯈꯤꯇꯪ ꯊꯨꯅ ꯊꯥꯕꯤꯅꯕ ꯈꯪꯍꯟꯖꯔꯤ꯫ ꯃꯔꯝꯗꯤ ꯑꯩꯈꯣꯏ ꯍꯧꯖꯤꯛ ꯄꯨꯡ 4:30 ꯍꯦꯟꯖꯤꯜꯂꯛꯂꯦ꯫ ꯍꯤ ꯑꯅꯤꯔꯛ ꯍꯣꯟꯕꯒꯤ ꯇꯥꯟꯖꯥ ꯑꯗꯨ ꯅꯨꯃꯤꯠ ꯑꯁꯤ ꯃꯝꯁꯤꯜꯂꯛꯀꯗꯧꯔꯦ꯫ ꯑꯗꯨꯅ ꯖꯖꯁꯤꯡꯅ ꯍꯤꯗꯨ ꯈꯤꯇꯪ ꯊꯨꯅ ꯊꯥꯕꯤꯅꯕ ꯈꯪꯍꯟꯖꯔꯤ꯫ ꯍꯣꯔꯦꯟ ꯍꯤ ꯌꯧꯔꯛꯑꯀꯥꯟꯗ ꯑꯃꯨꯛ ꯊꯥꯖꯔꯛꯑꯒꯦ꯫ Hello, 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 hello. ꯉꯁꯤ ꯀꯔꯥꯝ ꯏꯕꯨꯙꯧ ꯅꯣꯡꯁꯥꯕ ꯍꯔꯥꯎꯕ ꯇꯔꯨꯛꯅꯤ ꯆꯟꯕ ꯍꯤꯌꯥꯡ ꯍꯤꯔꯦꯟ ꯇꯥꯟꯅꯕꯒ ꯃꯔꯤ ꯂꯩꯅꯅ ꯌꯦꯡꯕꯤꯔꯛꯂꯤꯕ ꯈ꯭ꯋꯥꯏ ꯈꯨꯗꯤꯡꯅ ꯑꯩꯈꯣꯏꯒꯤ ꯍꯤꯌꯥꯡ ꯍꯤꯔꯦꯟ ꯇꯥꯟꯅꯕ ꯑꯁꯤꯕꯨ ꯇꯥꯕꯤꯕ ꯃꯣꯔꯕꯥꯟ ꯑꯅꯤꯒꯤ ꯅꯥꯛꯌꯦꯠꯇ ꯌꯦꯡꯕꯤꯔꯤꯕ ꯅꯨꯡꯁꯤ ꯋꯥꯡꯅ ꯂꯩꯕꯤꯗꯨꯅ ꯁꯥꯔꯨꯡꯕꯝ ꯏꯕꯣꯍꯟ, ꯋꯥꯡꯈꯦꯝ ꯍꯦꯔꯥꯃꯣꯠ ꯍꯥꯏꯔꯤꯕ ꯏꯀꯥꯏ ꯈꯨꯝꯅꯖꯔꯕ ꯖꯖ ꯃꯔꯤ ꯑꯁꯤꯅ ꯎꯕ ꯃꯇꯝꯗ ꯑꯩꯈꯣꯏꯒꯤ ꯉꯁꯤꯒꯤ ꯇꯔꯨꯛꯅꯤ ꯆꯟꯕ ꯍꯔꯥꯎ ꯃꯊꯣꯏ ꯀꯥꯕꯒ ꯃꯔꯤ ꯂꯩꯅꯅ ꯄꯥꯡꯊꯣꯛꯆꯕ ꯍꯤꯌꯥꯡ ꯍꯤꯔꯦꯟ ꯇꯥꯟꯅꯕꯒꯤ ꯍꯤꯌꯥꯡ ꯀꯨꯝꯍꯩ ꯃꯤꯀꯨꯞ ꯈꯔꯒꯤ ꯃꯅꯨꯡꯗ ꯃꯤꯌꯥꯝꯅ ꯁꯣꯏꯗꯅ ꯎꯕ ꯐꯪꯕꯤꯔꯒꯅꯤ꯫ ꯃꯌꯥꯝ ꯄꯣꯊꯥꯐꯝ ꯌꯧꯗꯣꯔꯦ, ꯀ꯭ꯂꯕ ꯌꯧꯈ꯭ꯔꯦꯀꯣ꯫ ꯌꯥꯔꯒꯗꯤ ꯉꯁꯤ ꯁꯨꯡꯁꯣꯏ ꯁꯣꯏꯗꯅ ꯇꯥꯟꯅꯕꯒꯤ ꯀꯨꯝꯍꯩ ꯑꯁꯤꯕꯨ ꯌꯦꯡꯕ ꯂꯦꯡꯕꯤꯔꯛꯂꯤꯕ ꯅꯥꯛ ꯌꯦꯠꯇ ꯐꯝꯕꯤꯔꯤꯕ ꯏꯆꯤꯜ ꯏꯅꯥꯎ ꯈ꯭ꯋꯥꯏ ꯈꯨꯗꯤꯡꯅ ꯈꯔ ꯈꯔ ꯍꯥꯏꯒꯠꯄꯤꯅꯕ ꯂꯥꯡꯖꯔꯤꯕꯁꯤꯡꯒꯤ ꯃꯥꯏꯀꯩꯗꯒꯤ ꯃꯌꯥꯝ ꯉꯁꯥꯏꯗꯒꯤ ꯈꯧꯔꯥꯡꯅ ꯉꯥꯏꯔꯤꯕ ꯀꯣꯡꯕ ꯂꯝꯌꯦꯡꯕ ꯁꯥꯕꯜ ꯂꯝꯊꯣꯛꯄ ꯍꯤꯌꯥꯡ ꯍꯤꯔꯦꯟꯒꯤ ꯊꯧꯔꯝꯁꯦ ꯃꯤꯀꯨꯞ ꯈꯔꯒꯤ ꯃꯇꯨꯡꯗ ꯁꯨꯡꯁꯣꯏ ꯁꯣꯏꯗꯅ ꯎꯕ ꯐꯪꯂꯒꯅꯤꯀꯣ꯫ ꯍꯤꯌꯥꯡ ꯍꯤꯔꯦꯟ ꯍꯧꯖꯤꯛ ꯀꯩꯅꯣꯒꯤ ꯌꯧꯈꯔꯦ, ꯍꯤꯊꯥꯐꯝ ꯌꯧꯈꯔꯦ꯫ ꯑꯗꯣ ꯍꯧꯖꯤꯛ ꯁꯨꯡꯁꯣꯏ ꯁꯣꯏꯗꯅ ꯖꯖꯦꯁꯁꯤꯡꯅ ꯍꯤ ꯊꯥꯕꯤꯔꯛꯑꯅꯤ꯫ ꯃꯌꯥꯝ ꯁꯨꯡꯁꯣꯏ ꯁꯣꯏꯗꯅ ꯌꯦꯡꯕꯤꯌꯨ꯫ ꯄꯤꯕꯤꯗꯅꯕ ꯂꯥꯡꯖꯔꯤꯕꯁꯤꯡꯒꯤ ꯃꯥꯏꯀꯩꯗꯒꯤ ꯅꯣꯡꯅ ꯅꯤꯡꯁꯤꯡꯖꯔꯤ꯫ ꯀꯔꯤꯒꯨꯝꯕ ꯅꯨꯡꯅ ꯂꯩꯇꯨꯝꯅ ꯊꯥꯕ ꯑꯩꯈꯣꯏ ꯑꯦꯕ꯭ꯔꯤꯋꯦꯌꯔ ꯃꯐꯝ ꯈꯨꯗꯤꯡꯃꯛꯇ ꯑꯩꯈꯣꯏ ꯚꯤꯗꯤꯑꯣ ꯀꯣꯚꯔꯦꯖ ꯂꯣꯏ ꯄꯤꯖꯔꯤ꯫ ꯃꯔꯝ ꯑꯁꯤꯅ ꯀꯅꯥꯒꯨꯝꯕ ꯃꯤꯑꯣꯏꯁꯤꯡꯅ ꯅꯨꯡꯅ ꯊꯥꯕ ꯑꯣꯔ ꯂꯩꯇꯨꯝꯅ ꯊꯥꯕ ꯑꯗꯨ ꯂꯣꯏꯅ ꯈꯪꯕ ꯉꯝꯒꯅꯤ꯫ ꯌꯥꯔꯤꯕꯃꯈꯩ ꯃꯗꯨ ꯇꯧꯕꯤꯗꯅꯕ ꯁꯤꯟꯕ ꯂꯥꯡꯖꯔꯤꯕꯁꯤꯡꯒꯤ ꯃꯥꯏꯀꯩꯗꯒꯤ ꯅꯣꯡꯅ ꯅꯤꯡꯁꯤꯡꯖꯔꯤ꯫ ꯀꯔꯤꯒꯨꯝꯕ ꯅꯨꯡꯅ ꯊꯥꯕ, ꯂꯩꯇꯨꯝꯅ ꯊꯥꯕ ꯌꯥꯎꯔꯒꯗꯤ ꯑꯦꯕ꯭ꯔꯤꯋꯦꯌꯔ ꯑꯩꯈꯣꯏꯅ ꯚꯤꯗꯤꯑꯣ ꯀꯣꯚꯔꯦꯖ ꯄꯤꯖꯕꯅ ꯃꯔꯝ ꯑꯣꯏꯔꯒ ꯏꯔꯥꯏ ꯂꯥꯏꯅ ꯈꯪꯕ ꯉꯝꯒꯅꯤ꯫ ꯑꯗꯨ ꯀꯅꯥꯒꯨꯝꯕ ꯃꯤꯑꯣꯏꯁꯤꯡꯅ ꯊꯥꯕꯤꯕ ꯌꯥꯎꯔꯒꯗꯤ ꯃꯗꯨꯒꯤ ꯄꯅꯤꯁꯃꯦꯟ ꯑꯩꯈꯣꯏ ꯁꯨꯡꯁꯣꯏ ꯁꯣꯏꯗꯅ ꯑꯥꯏꯟꯒꯤ ꯃꯇꯦꯡ ꯂꯧꯖꯔꯛꯀꯅꯤ꯫ ꯌꯥꯔꯤꯕꯃꯈꯩ ꯀꯅꯥꯒꯨꯝꯕ ꯃꯤꯑꯣꯏ ꯑꯃꯠꯇꯅ ꯂꯩꯇꯨꯝꯒꯨꯝꯕ ꯑꯗꯒꯤ ꯅꯨꯡꯒꯨꯝꯕ ꯏꯁꯤꯡꯗ ꯊꯥꯗꯕꯤꯔꯛꯇꯅꯕ ꯁꯤꯟꯖ ꯂꯥꯡꯖꯔꯤꯕꯁꯤꯡꯒꯤ ꯃꯥꯏꯀꯩꯗꯒꯤ ꯃꯥꯡꯖꯧꯅꯅ ꯅꯣꯂꯨꯛꯅ ꯍꯥꯏꯖꯔꯤ꯫ ꯂꯥꯏꯅꯤꯡꯊꯧ ꯄꯅꯥ ꯑꯃꯗꯤ ꯂꯥꯏꯔꯦꯝꯕꯤ ꯄꯅꯥ ꯑꯅꯤꯃꯛ ꯍꯤ ꯊꯥꯐꯝ ꯊꯨꯡꯈ꯭ꯔꯕ ꯃꯇꯨꯡꯗ ꯑꯩꯈꯣꯏ ꯃꯤꯀꯨꯞ ꯈꯔꯒꯤ ꯃꯅꯨꯡꯗ ꯁꯨꯡꯁꯣꯏ ꯁꯣꯏꯗꯅ ꯑꯩꯈꯣꯏꯒꯤ ꯏꯀꯥꯏ ꯈꯨꯝꯅꯖꯔꯤꯕ ꯖꯖꯦꯁꯁꯤꯡꯅ ꯍꯤ ꯊꯥꯕꯤꯔꯛꯂꯒꯅꯤ꯫ ꯊꯥꯗꯣꯔꯦ, ꯊꯥꯗꯣꯔꯦ, ꯃꯌꯥꯝ ꯍꯤ ꯊꯥꯗꯣꯔꯦ꯫ ꯍꯤ ꯊꯥꯐꯝꯗ ꯂꯩꯕꯤꯔꯤꯕ ꯏꯀꯥꯏ ꯈꯨꯝꯅꯖꯔꯤꯕ ꯖꯖꯦꯁ, ꯍꯤ ꯊꯥꯒꯗꯧꯔꯦ ꯍꯥꯏꯕꯒꯤ ꯑꯣꯏꯅ ꯑꯩꯈꯣꯏꯒꯤ ꯐꯤꯔꯥꯜꯗꯣ ꯑꯃꯨꯛꯇꯪ ꯊꯥꯡꯒꯠꯄꯤꯔꯛꯎ꯫ ꯑꯃꯨꯛꯀ ꯍꯟꯅ ꯅꯣꯂꯨꯛꯅ ꯅꯤꯡꯁꯤꯡꯖꯔꯤ, ꯑꯩꯈꯣꯏꯒꯤ ꯍꯤ ꯊꯥꯐꯝꯗ ꯂꯩꯕꯤꯔꯤꯕ ꯏꯀꯥꯏ ꯈꯨꯝꯅꯖꯔꯤꯕ ꯖꯖꯦꯁꯁꯤꯡꯅ ꯍꯤ ꯊꯥꯒꯗꯧꯔꯦ ꯍꯥꯏꯕꯒꯤ ꯏꯪꯒꯤꯠ ꯑꯃꯈꯛꯇꯪ ꯑꯩꯈꯣꯏꯗ ꯎꯠꯄꯤꯔꯛꯎ꯫ ꯐꯤꯔꯥꯜꯗꯣ ꯑꯃꯨꯛꯇꯪ ꯊꯥꯡꯒꯠꯄꯤꯔꯛꯎ꯫ ꯑꯁꯣꯝ ꯋꯥꯡꯃꯗ ꯃꯩꯇꯩ ꯆꯦꯟꯗꯧ ꯂꯩꯔꯤꯕ? ꯍꯧꯖꯤꯛ ꯑꯊꯨꯕ ꯃꯇꯝꯗ ꯂꯥꯏꯅꯤꯡꯊꯧ ꯄꯅꯥ ꯑꯃꯗꯤ ꯂꯥꯏꯔꯦꯝꯕꯤ ꯄꯅꯥ ꯍꯧꯖꯤꯛ ꯍꯤ ꯊꯥꯔꯛꯀꯗꯧꯔꯦ꯫ ꯑꯩꯈꯣꯏꯒꯤ ꯍꯤ ꯊꯥꯔꯦ! ꯍꯤ ꯊꯥꯔꯦꯀꯣ, ꯃꯌꯥꯝ ꯍꯤ ꯊꯥꯔꯦꯀꯣ꯫ ꯑꯃꯗꯤ ꯐꯩꯔ ꯂꯥꯛꯑꯦ꯫ ꯑꯃꯗꯤ ꯐꯩꯖ꯫ ꯌꯦꯡꯉꯁꯤꯀꯣ, ꯊꯋꯥꯏ ꯍꯛꯆꯥꯡ ꯌꯥꯎꯅ꯫ ꯃꯊꯨꯝ ꯌꯧꯒꯗꯕ ꯈꯖꯤꯛ ꯈꯛꯇ ꯉꯥꯏꯔꯦꯀꯣ꯫ ꯏꯕꯨꯙꯧ ꯏꯕꯦꯟꯗꯧꯒꯤ ꯑꯅꯤꯒꯤ ꯑꯩꯈꯣꯏꯒꯤ ꯁꯪꯒꯥꯏꯅꯨꯡ ꯃꯄꯥ ꯍꯥꯏꯇꯥꯔꯦꯀꯣ꯫ ꯏꯕꯨꯙꯧ ꯏꯕꯦꯟꯗꯧ ꯑꯅꯤ ꯁꯪꯒꯥꯏꯅꯨꯡ ꯃꯄꯥ ꯌꯧꯔꯦ꯫ ꯌꯥꯝꯅ ꯍꯦꯟꯅꯗꯦꯀꯣ, ꯌꯥꯝꯅ ꯍꯦꯟꯅꯗꯦ꯫ ꯌꯥꯝ ꯍꯦꯟꯅꯗꯦ, ꯌꯥꯝ ꯍꯦꯟꯅꯗꯦ ꯃꯌꯥꯝ꯫ ꯑꯅꯤꯃꯛ ꯇꯛꯈꯠꯅꯕ ꯌꯥꯔꯤꯀꯣ, ꯌꯥꯝ ꯍꯦꯟꯅꯗꯦ꯫ ꯌꯥꯝꯅ ꯂꯥꯏꯕꯛ ꯊꯤꯕꯅꯦ, ꯂꯥꯏꯅꯤꯡꯊꯧ ꯄꯅꯥꯒꯤ ꯍꯤꯗꯣ ꯂꯨꯞꯈ꯭ꯔꯦ꯫ ꯏꯁꯤꯡ ꯏꯌꯥꯏꯅꯨꯡꯗ ꯍꯤ ꯂꯨꯞꯈ꯭ꯔꯦ꯫ ꯂꯥꯏꯔꯦꯝꯕꯤ ꯄꯅꯥ ꯍꯧꯖꯤꯛ ꯀꯅꯥꯁꯨ ꯂꯝꯕꯥ ꯌꯥꯎꯗꯅ ꯊꯧꯔꯛꯏ꯫ ꯂꯥꯏꯅꯤꯡꯊꯧ ꯄꯅꯥ꯫ ꯑꯍꯥꯟꯕꯒꯤ ꯂꯥꯏꯔꯦꯝꯕꯤ ꯄꯅꯥꯅ ꯊꯣꯏꯈ꯭ꯔꯦꯀꯣ꯫ ꯂꯥꯏꯅꯤꯡꯊꯧ ꯂꯧꯈ꯭ꯔꯦ꯫ ꯑꯗꯨꯒ ꯉꯥꯏꯍꯥꯛ ꯔꯦꯁ ꯇꯧꯔꯕ ꯃꯇꯨꯡꯗ ꯑꯅꯤꯔꯛ ꯁꯨꯕ ꯑꯃꯨꯛ ꯇꯥꯔꯒꯅꯤꯀꯣ꯫ ꯑꯍꯥꯟꯕ ꯀꯥꯕꯗ ꯑꯀꯥꯕꯁꯦꯕ꯫ ꯍꯤꯗꯣ ꯑꯝꯇ ꯃꯇꯥꯏꯗ ꯄꯨꯁꯟꯕꯤꯌꯣꯕ꯫ ꯑꯗꯨꯒ ꯑꯩꯈꯣꯏꯒꯤ ꯑꯍꯜ ꯑꯣꯏꯅ ꯌꯥꯎꯕꯤꯔꯤꯕ ꯀꯨꯃꯥꯔ, ꯃꯤ ꯑꯝꯇ ꯁꯣꯔ ꯑꯝꯇ ꯌꯦꯡꯕꯤꯌꯣ꯫ ꯍꯤ ꯍꯥꯏꯖꯟꯅꯔꯛꯄ꯫ ꯑꯩꯈꯣꯏ ꯀꯥꯈ꯭ꯔꯦ, ꯀꯥꯈ꯭ꯔꯦ, ꯋꯥ ꯂꯣꯏꯔꯦ꯫ ꯑꯩꯈꯣꯏ ꯁꯤꯡꯖꯃꯩ 360ꯒꯤ ꯑꯩꯈꯣꯏ ꯇꯤꯝ ꯑꯩꯈꯣꯏ ꯃꯨꯖꯤ ꯌꯥꯎꯔꯤꯀꯣ꯫ ꯍꯤꯌꯥꯡꯁꯦ ꯇꯧꯈꯤꯕ ꯍꯥꯏꯇꯥꯔꯦ꯫ ꯂꯥꯏꯅꯤꯡꯊꯧ ꯄꯅꯥꯒꯤ ꯀꯩꯅꯣꯅꯦ, ꯍꯤꯁꯦ ꯂꯨꯞꯈ꯭ꯔꯦ꯫ ꯑꯗꯨꯝ ꯍꯤꯁꯦ ꯂꯧꯈꯠꯅꯕ ꯇꯧꯔꯤ꯫ ꯉꯥꯛꯇꯪ ꯔꯦꯁ ꯇꯧꯈꯤꯅꯤꯀꯣ꯫ ꯑꯗꯨꯒ ꯑꯅꯤꯔꯛꯁꯨꯕ ꯑꯃꯨꯛ ꯍꯤꯌꯥꯡ ꯍꯤꯔꯦꯟꯁꯦ ꯑꯃꯨꯛ ꯇꯥꯟꯅꯒꯅꯤ꯫ ꯑꯅꯤꯔꯛꯁꯨꯕ ꯑꯣꯏꯅ ꯑꯍꯥꯟꯕ ꯀꯥꯕꯗꯅ ꯀꯥꯕꯗꯤ ꯁꯛꯄꯅꯤ꯫ ꯃꯄꯥꯟꯗ ꯆꯤꯡꯉꯝꯃꯤꯔꯣ ꯍꯤꯗꯣ? ꯍꯜꯂꯣ꯫ ꯍꯥꯎ, ꯃꯣꯖꯦꯁ꯫ ꯑꯩꯁꯦ ꯑꯥꯗ ꯍꯤꯌꯥꯡ ꯇꯥꯟꯅꯕ ꯑꯝꯗ ꯂꯩꯅꯦ, ꯌꯨꯝ ꯍꯜꯂꯛꯑꯒ ꯁꯥꯟꯅꯁꯦ꯫ ꯍꯤ ꯂꯨꯞꯇ꯭ꯔꯒꯗꯤ ꯁꯤꯗꯣꯏꯔꯦ꯫ ꯑꯆꯣꯠꯄ ꯀꯥꯡꯕꯨꯁꯦ ꯆꯣꯠꯅ ꯑꯗꯨꯝ ꯍꯣꯟꯗꯣꯏꯔꯣ ꯁꯤꯒ? ꯏꯕꯨꯡꯉꯣ, ꯂꯧꯗꯣ ꯂꯩꯕꯥꯛ ꯇꯥꯍꯟꯒꯅꯣꯕ꯫ ꯅꯪꯒꯤ ꯌꯨꯝꯗ ꯀꯩꯅꯣ ꯊꯥꯡꯒꯠꯂꯣ꯫ ꯀꯩꯅꯣ, ꯏꯕꯨꯡꯉꯣ, ꯏꯁꯤꯡꯗ ꯂꯥꯜꯂꯛꯀꯅꯣ, ꯍꯤꯁꯦ ꯇꯧꯔꯒ ꯐꯖꯅ ꯂꯥꯟꯁꯦ꯫ ꯂꯥꯟꯊꯣꯔꯛꯏ꯫ ꯏꯁꯤꯡꯗ ꯂꯥꯟꯕ ꯐꯠꯇꯦ ꯍꯥꯏꯔ ꯀꯩꯅꯣ? ꯀꯩꯁꯨ ꯊꯣꯏꯗꯣꯛꯅ ꯀꯥꯏꯗꯦ꯫ ꯏꯁꯤꯡꯁꯦ ꯈꯔꯗꯤ ꯊꯦꯜꯂꯦꯀꯣ ꯍꯟꯗꯛꯁꯦ꯫ ꯊꯦꯜꯂꯦ꯫ ꯍꯣꯏ, ꯑꯗꯨ ꯑꯩꯈꯣꯏꯒꯤ ꯇꯞꯅ ꯆꯣꯡꯈꯠꯄꯤꯔꯣ꯫ ꯑꯆꯧꯕ ꯅꯤꯡꯊꯅ ꯈꯨꯗꯤꯡꯃꯛ, ꯑꯁꯥꯎꯕ ꯈꯨꯗꯤꯡꯃꯛ ꯂꯣꯏꯅ ꯐꯥꯊꯕꯤꯔꯒ ꯇꯧꯕꯤꯒꯗꯧꯕ ꯅꯤꯡꯊꯅ ꯑꯩꯈꯣꯏꯒꯤ ꯍꯤ ꯑꯗꯨ ꯄꯟꯗꯧꯅ ꯑꯃꯨꯛꯇꯪ ꯆꯣꯡꯈꯠꯄꯤꯔꯛꯑꯣ꯫ ꯍꯤ ꯂꯨꯞꯄꯨꯔꯒ ꯀꯥꯈꯠꯂꯛꯏꯅꯦ꯫ ꯂꯥꯏꯅꯤꯡꯊꯧ ꯄꯅꯥꯒꯤ ꯍꯤꯔꯣꯏꯁꯤꯡ ꯍꯥꯏꯇꯥꯔꯦ, ꯂꯥꯟꯊꯣꯔꯛꯏꯁꯦ꯫ ꯉꯁꯥꯏꯒꯤ ꯍꯤ ꯂꯨꯞꯈꯤꯕ ꯀꯥꯡꯕꯨꯗꯨꯅ ꯏꯔꯣꯏ ꯏꯔꯣꯏ ꯂꯣꯏ ꯂꯥꯟꯊꯣꯔꯛꯑꯦ꯫ ꯏꯔꯣꯏ ꯏꯔꯣꯏ ꯂꯣꯏ ꯂꯥꯟꯊꯣꯔꯛꯑꯦ꯫ ꯁꯤ ꯁꯦꯀꯦꯟ ꯔꯥꯎꯟꯗ ꯃꯣꯏꯅ ꯊꯣꯏꯔꯁꯨ ꯑꯗꯨꯝ ꯑꯍꯥꯟꯕꯩꯗ ꯊꯣꯏꯔꯗꯤ ꯂꯣꯏꯔꯕ ꯃꯅꯤꯀꯥꯟꯇ꯫ ꯍꯜꯂꯣ꯫ ꯑꯩꯈꯣꯏꯒꯤ ꯂꯥꯏꯕꯨꯡꯗ ꯂꯦꯡꯁꯤꯟꯕꯤꯔꯤꯕ ꯏꯃꯥ ꯏꯟꯗꯣꯟ ꯏꯆꯦ ꯏꯆꯟ ꯄꯨꯝꯅꯃꯛꯅ ꯑꯩꯈꯣꯏ ꯐꯝꯐꯝꯁꯤꯡ ꯑꯗꯨ ꯈꯔ ꯌꯦꯡꯉꯒ ꯃꯐꯝ ꯆꯥꯅ ꯆꯤꯟꯒꯅꯤ꯫ ꯃꯤꯁꯤ ꯑꯩꯈꯣꯏꯒꯤ ꯏꯔꯣꯏ ꯖꯒꯣꯏ ꯍꯥꯏꯕ ꯑꯃꯨꯛ ꯂꯥꯛꯀꯗꯧꯕꯅꯤꯅ, ꯑꯗꯨꯅ ꯑꯩꯈꯣꯏ ꯐꯝꯐꯝꯁꯤꯡ ꯑꯗꯨ ꯈꯔ ꯈꯔ ꯆꯦꯛꯁꯤꯟꯅ, ꯃꯐꯝ ꯆꯥ ꯆꯥꯅ ꯐꯝꯕꯤꯅꯕ ꯈꯪꯍꯟꯖꯔꯤ꯫ ꯃꯅꯤꯀꯥꯟꯇ, ꯁꯤ ꯍꯪꯉꯨ, ꯍꯧꯖꯤꯛ ꯍꯤꯗꯣ ꯀꯃꯥꯏꯅ ꯂꯨꯞꯈꯤꯕꯅꯣ ꯑꯝꯇ ꯍꯪꯉꯨ꯫ ꯐꯝꯐꯝꯗꯣ ꯈꯤꯇꯪ ꯖꯒꯥꯗꯣ ꯈꯤꯇꯪ ꯆꯤꯟꯕꯅ ꯑꯩꯈꯣꯏ ꯃꯐꯝ ꯆꯥꯅ ꯑꯝꯇ ꯃꯈꯥꯗ ꯑꯩꯈꯣꯏ ꯇꯨꯡ ꯊꯥꯕ ꯍꯤ ꯂꯨꯞꯄꯗ ꯌꯥꯎꯈꯤꯕ꯫ ꯀꯩꯅꯣ, ꯍꯤ ꯂꯦꯞꯄꯁꯦ ꯃꯤ ꯈꯥꯏꯗꯣꯛꯄ꯭ꯔꯕ? ꯉꯥꯏꯍꯥꯛ ꯔꯦꯁ ꯂꯩꯔ ꯃꯇꯨꯡꯗ ꯑꯃꯨꯛ ꯍꯤꯌꯥꯡ ꯍꯤꯔꯦꯟꯁꯦ ꯑꯃꯨꯛ ꯃꯈꯥ ꯇꯥꯅ ꯑꯃꯨꯛ ꯑꯅꯤꯔꯛꯁꯨꯕ ꯑꯣꯏꯅ ꯑꯃꯨꯛ ꯇꯧꯗꯣꯏꯅꯤ꯫ ꯑꯍꯥꯟꯕ ꯀꯥꯕꯅꯗꯤ, ꯀꯩ ꯍꯥꯏꯗꯣꯔꯒꯦ? ꯑꯍꯥꯟꯕ ꯀꯥꯕꯅꯗꯤ ꯍꯤꯌꯥꯡ ꯍꯤꯔꯦꯟꯁꯦ ꯊꯣꯏꯕ ꯁꯛꯅꯩꯀꯣ꯫ ꯑꯗꯣ ꯑꯅꯤꯔꯛꯁꯨꯕ ꯑꯩꯁꯤꯗꯤ ꯇꯧꯗ ꯌꯥꯗꯕꯩ ꯃꯑꯣꯡꯗꯅꯦ ꯇꯧꯔꯤꯁꯦ꯫ ꯍꯤ ꯃꯅꯨꯡꯗ ꯌꯥꯎꯕ, ꯍꯤꯅꯨꯡꯗ ꯌꯥꯎꯕ ꯏꯁꯤꯡꯁꯤꯡꯗꯣ ꯑꯃꯨꯛ ꯁꯤꯠꯇꯣꯛꯑ ꯃꯇꯨꯡꯗ ꯐꯖꯅ ꯌꯥꯔꯦ ꯍꯥꯏꯔ ꯃꯇꯨꯡꯗ, ꯏꯁꯤꯡ ꯌꯥꯎꯗ꯭ꯔꯦ ꯍꯥꯏꯔ ꯃꯇꯨꯡꯗ ꯑꯃꯨꯛ ꯂꯥꯏꯅꯤꯡꯊꯧ ꯂꯥꯏꯔꯦꯝꯕꯤ ꯑꯅꯤꯃꯛ ꯀꯥꯈꯠꯄꯤꯔꯒ, ꯇꯦꯡꯕꯥꯏ ꯂꯦꯞꯄꯤꯕ ꯂꯥꯏꯅꯤꯡꯊꯧ ꯂꯥꯏꯔꯦꯝꯕꯤ ꯏꯆꯤꯜ ꯏꯅꯥꯎ ꯑꯅꯤꯃꯛ ꯀꯥꯈꯠꯄꯤꯔꯛꯑꯒ ꯑꯗꯨꯃꯥꯏꯅ ꯇꯧꯔꯒ ꯍꯥꯟꯅꯒꯤ ꯑꯗꯨꯃꯥꯏꯅ ꯑꯩꯈꯣꯏꯒꯤ ꯃꯅꯤꯡ ꯇꯝꯅ ꯑꯗꯨꯃꯥꯏꯅ ꯇꯧꯔꯒ ꯑꯩꯈꯣꯏꯒꯤ ꯃꯅꯤꯡꯂꯣꯝꯗ ꯀꯩꯅꯣ ꯇꯧꯔꯒ ꯍꯥꯏꯊꯔꯕ ꯃꯇꯨꯡꯗ, ꯍꯤ ꯊꯥꯐꯝꯗ ꯌꯧꯔꯕ ꯃꯇꯨꯡꯗ, ꯍꯤ ꯊꯥꯔꯕ ꯃꯇꯨꯡꯗ ꯁꯤꯗ ꯄꯟꯊꯨꯡꯐꯝꯁꯤ ꯌꯧꯔꯛꯑꯅꯤ꯫ ꯌꯧꯔꯛꯑ ꯃꯇꯨꯡꯗ ꯏꯕꯨꯙꯧ ꯏꯕꯦꯟꯙꯧ ꯑꯅꯤꯒꯤ ꯁꯅꯥ ꯁꯪꯒꯥꯏꯅꯨꯡꯗ ꯑꯩꯈꯣꯏꯒꯤ ꯏꯕꯦꯟꯙꯧ ꯑꯅꯤꯒꯤ ꯑꯩꯈꯣꯏꯒꯤ ꯃꯆꯥ ꯑꯣꯏꯕ ꯃꯅꯥꯏ ꯑꯣꯏꯕ ꯀꯌꯥꯅꯒ ꯄꯨꯟꯅ ꯑꯗꯨꯃꯥꯏꯅ ꯇꯧꯔꯒ ꯁꯅꯥ ꯁꯪꯒꯥꯏꯅꯨꯡꯗ ꯀꯥꯈꯠꯂꯕ ꯃꯇꯨꯡꯗ ꯌꯥꯝꯅ ꯅꯨꯡꯉꯥꯏꯔꯕ ꯑꯩꯈꯣꯏꯒꯤ ꯍꯤꯔꯣꯏ ꯖꯒꯣꯏ ꯍꯥꯏꯗꯅ ꯑꯩꯈꯣꯏꯒꯤ ꯃꯃꯥꯡ ꯃꯃꯥꯡꯗꯒꯤ ꯍꯥꯟꯅ ꯂꯩꯔꯝꯕ ꯑꯗꯨꯝꯕ ꯅꯨꯡꯉꯥꯏ ꯅꯨꯡꯉꯥꯏꯔꯕ ꯄ꯭ꯔꯣꯒ꯭ꯔꯥꯝ ꯀꯌꯥ ꯑꯃ ꯂꯩꯔꯤ꯫ ꯑꯅꯤꯔꯛꯁꯨꯕꯒꯤ ꯑꯣꯏꯅ ꯑꯃꯨꯛ ꯀꯨꯝꯊꯔꯦꯀꯣ꯫ ꯂꯥꯏꯅꯤꯡꯊꯧ ꯄꯅꯥ ꯑꯃꯗꯤ ꯂꯥꯏꯔꯦꯝꯕꯤ ꯄꯅꯥ ꯑꯅꯤ ꯑꯗꯨꯒ ꯑꯩꯈꯣꯏꯒꯤ ꯍꯤꯗ ꯀꯨꯝꯊꯔꯒ ꯑꯗꯨꯃꯥꯏꯅ ꯇꯧꯔꯒ ꯍꯥꯏꯊꯔꯕ ꯃꯇꯨꯡꯗ ꯊꯥꯐꯝꯗꯒꯤ ꯑꯃꯨꯛ ꯖꯖꯦꯁꯁꯤꯡꯅ ꯑꯩꯈꯣꯏ ꯊꯥꯕꯤꯔꯕ ꯃꯇꯨꯡꯗ ꯁꯤ ꯊꯨꯡꯐꯝ ꯌꯧꯒꯗꯕꯅꯤ꯫ ꯑꯅꯤꯔꯛꯁꯨꯕ ꯑꯔꯣꯏꯕꯅꯤꯀꯣ ꯃꯌꯥꯝ꯫ ꯍꯜꯂꯣ, ꯍꯜꯂꯣ꯫ ꯉꯁꯤꯒꯤ ꯑꯩꯈꯣꯏꯒꯤ ꯍꯤ ꯊꯥꯐꯝꯗ ꯂꯩꯕꯤꯔꯤꯕ ꯏꯀꯥꯏ ꯈꯨꯝꯅꯖꯔꯤꯕ ꯄꯥꯎꯅꯝ ꯗꯦꯕ ꯄꯥꯁꯀꯥꯜ, ꯁꯥꯔꯝꯕꯝ ꯁꯤꯗꯣꯟ, ꯋꯥꯡꯈꯦꯝ ꯍꯦꯔꯥꯃꯣ, ꯑꯩꯈꯣꯏꯒꯤ ꯑꯊꯨꯕ ꯃꯇꯝꯗ ꯃꯇꯝ ꯃꯔꯝ ꯑꯣꯏꯔꯒ ꯑꯁꯤ ꯊꯥꯕꯤꯔꯛꯅꯕ ꯁꯤꯟꯖ ꯂꯥꯡꯖꯔꯤꯕꯁꯤꯡꯒꯤ ꯃꯥꯏꯀꯩꯗꯒꯤ ꯅꯣꯂꯨꯛꯅ ꯅꯤꯡꯁꯤꯡꯖꯔꯤ꯫ ꯍꯧꯖꯤꯛ ꯑꯔꯣꯏꯕ ꯑꯔꯣꯏꯕ ꯔꯥꯎꯟꯒꯤ ꯊꯥꯔꯛꯄꯒꯤꯗꯃꯛꯇ ꯂꯥꯏꯅꯤꯡꯊꯧ ꯄꯅꯥ꯫ ꯍꯜꯂꯣ, ꯍꯜꯂꯣ꯫ ꯁꯤꯃꯛ ꯃꯥꯒꯤ ꯃꯥꯒꯤ ꯔꯨꯜꯁꯤꯡꯒ ꯂꯣꯏꯅꯅ ꯌꯧꯒꯗꯧꯔꯦ꯫ ꯑꯊꯨꯕ ꯃꯇꯝꯗ ꯑꯩꯈꯣꯏꯒꯤ ꯏꯀꯥꯏ ꯈꯨꯝꯅꯖꯔꯤꯕ ꯖꯖꯁꯤꯡꯅ ꯍꯤ ꯊꯥꯕꯤꯔꯛꯂꯒꯅꯤ꯫ ꯄꯣꯊꯥꯎꯀꯣ꯫ ꯉꯁꯤꯒꯤ ꯑꯩꯈꯣꯏꯒꯤ ꯍꯤ ꯊꯥꯐꯝꯗ ꯂꯩꯕꯤꯔꯤꯕ ꯌꯥꯝꯂꯕ ꯃꯤꯌꯥꯝ ꯑꯁꯤꯅ ꯉꯁꯤ ꯍꯤꯌꯥꯡ ꯍꯤꯔꯦꯜ ꯇꯥꯟꯅꯕ ꯑꯁꯤ ꯌꯦꯡꯒꯅꯤ ꯍꯥꯏꯗꯨꯅ ꯂꯥꯛꯄꯤꯔꯤ꯫ ꯍꯜꯂꯣ꯫ ꯍꯧꯖꯤꯛ ꯑꯊꯨꯕ ꯃꯇꯝꯗ ꯂꯥꯏꯅꯤꯡꯊꯧ ꯄꯅꯥ ꯑꯃꯗꯤ ꯂꯥꯏꯔꯦꯝꯕꯤ ꯄꯅꯥ ꯑꯅꯤꯃꯛ ꯑꯩꯈꯣꯏꯒꯤ ꯏꯀꯥꯏ ꯈꯨꯝꯅꯖꯔꯤꯕ ꯖꯖꯦꯁꯁꯤꯡꯅ ꯍꯤ ꯊꯥꯕꯤꯔꯛꯂꯒꯅꯤ꯫ ꯍꯤ ꯊꯥꯐꯝ ꯍꯤ ꯊꯥꯐꯝꯗ ꯂꯩꯕꯤꯔꯤꯕ ꯏꯀꯥꯏ ꯈꯨꯝꯅꯖꯕ ꯖꯖꯁꯤꯡꯒꯤ ꯄꯥꯎꯅꯝ ꯗꯦꯕ, ꯀꯔꯥꯝ ꯑꯖꯤꯀꯥꯟ, ꯁꯥꯔꯣꯡꯉꯝ ꯏꯕꯣꯍꯜ, ꯋꯥꯡꯈꯦꯝ ꯍꯦꯔꯥꯃꯣꯠ, ꯍꯥꯏꯔꯤꯕ ꯏꯀꯥꯏ ꯈꯨꯝꯅꯖꯔꯤꯕ ꯖꯖ ꯃꯔꯤꯃꯛꯁꯤꯅ ꯍꯤ ꯊꯥꯐꯝꯗ ꯂꯩꯕꯤꯔꯤ꯫ ꯑꯗꯨꯒ ꯍꯤ ꯊꯥꯐꯝ ꯑꯃꯗꯤ ꯍꯤ ꯇꯣꯡꯐꯝ ꯑꯅꯤꯒꯤ ꯃꯌꯥꯏꯗ ꯂꯩꯕꯤꯔꯤꯕ ꯏꯀꯥꯏ ꯈꯨꯝꯅꯖꯔꯤꯕ ꯖꯖ ꯑꯅꯤ ꯑꯗꯨꯗꯤ ꯀꯔꯥꯝ ꯃꯅꯤ ꯑꯃꯗꯤ ꯀꯔꯥꯝ ꯂꯨꯈꯣꯏ꯫ ꯑꯗꯨꯒ ꯑꯩꯈꯣꯏꯒꯤ ꯍꯤ ꯇꯣꯡꯐꯝꯗ ꯂꯩꯕꯤꯔꯤꯕ ꯏꯀꯥꯏ ꯈꯨꯝꯅꯖꯔꯤꯕ ꯖꯖ ꯑꯗꯨꯅ ꯀꯔꯥꯝ ꯏꯃꯥ ꯑꯃꯗꯤ ꯎꯔꯤꯈꯤꯃꯝ ꯗꯦꯕꯦꯟ ꯑꯅꯤ ꯑꯁꯤꯅ ꯉꯁꯤꯒꯤ ꯍꯤ ꯇꯣꯡꯐꯝꯗ ꯂꯩꯕꯤꯒꯅꯤ꯫ ꯍꯧꯖꯤꯛ ꯃꯤꯀꯨꯞ ꯈꯔꯒꯤ ꯃꯌꯥꯝ ꯍꯤ ꯊꯥꯔꯛꯇꯣꯔꯦꯀꯣ꯫ ꯁꯨꯡꯁꯣꯏ ꯁꯣꯏꯗꯅ ꯂꯥꯏꯅꯤꯡꯊꯧ ꯄꯅꯥ, ꯑꯔꯣꯏꯕ ꯍꯤ, ꯄꯅꯥ ꯑꯔꯣꯏꯕ ꯍꯤ꯫ ꯑꯩꯈꯣꯏꯒꯤ ꯍꯤꯁꯤ ꯊꯥꯕꯤꯔꯛꯂꯒꯅꯤ꯫ ꯍꯤ ꯊꯥꯒꯗꯕꯅꯤ꯫ ꯑꯗꯨꯅ ꯑꯩꯈꯣꯏꯒꯤ ꯑꯍꯥꯟꯕ ꯂꯣꯏꯈ꯭ꯔꯦ, ꯑꯅꯤꯔꯛꯁꯨꯕꯅꯤꯀꯣ꯫ ꯑꯔꯣꯏꯕ, ꯑꯅꯤꯔꯛꯁꯨꯕ ꯑꯔꯣꯏꯕ ꯍꯥꯏꯇꯥꯔꯦ꯫ ꯍꯤ ꯊꯥꯔꯝꯗꯥꯏꯗ ꯁꯥꯏꯟ ꯑꯃꯇꯪ ꯄꯤꯕꯤꯔꯛꯅꯕ ꯄꯟꯊꯗꯅ ꯑꯁꯤ ꯊꯥꯕꯤꯔꯛꯂꯒꯅꯤ꯫ ꯂꯨꯖꯕꯒꯤ ꯊꯕꯛ ꯄ꯭ꯔꯣꯒ꯭ꯔꯥꯝ ꯌꯥꯝ ꯂꯩ꯫ ꯑꯗꯨꯅ ꯅꯥꯛ ꯌꯦꯠꯇ ꯂꯩꯕꯤꯔꯤꯕ ꯏꯆꯤꯜ ꯏꯅꯥꯎ ꯈꯨꯗꯤꯡꯃꯛꯅ ꯇꯣꯔꯕꯥꯟꯗꯒꯤ ꯈꯖꯤꯛ ꯈꯖꯤꯛ ꯋꯥꯡꯅ ꯂꯩꯕꯤꯅꯅꯕ ꯅꯣꯂꯨꯛꯅ ꯀꯔꯤꯒꯨꯝꯕ ꯈꯨꯗꯣꯡꯆꯥꯗꯕ ꯈꯔ ꯐꯪꯗꯣꯛꯄ ꯌꯥꯏ꯫ ꯃꯗꯨ ꯊꯣꯛꯄꯒꯤꯗꯃꯛꯇ ꯃꯥꯡꯖꯧꯅꯅ ꯁꯤꯟꯖ ꯂꯥꯡꯖꯔꯤꯕꯁꯤꯡꯅ ꯅꯣꯂꯨꯛꯅ ꯍꯥꯏꯖꯕꯅꯤ꯫ ꯃꯁꯤꯒꯤꯗꯃꯛꯇ ꯋꯥꯔꯧꯕꯤꯔꯣꯏ꯫ ꯑꯃꯨꯛꯀꯁꯨ ꯍꯟꯅ ꯅꯤꯡꯁꯤꯡꯖꯒꯦ, ꯑꯊꯨꯕ ꯃꯇꯝꯗ ꯑꯩꯈꯣꯏꯒꯤ ꯍꯤꯌꯥꯡ ꯍꯤꯔꯦꯟ ꯑꯅꯤ ꯑꯁꯤ ꯊꯥꯔꯛꯂꯒꯅꯤ꯫ ꯑꯗꯨꯅ ꯑꯩꯈꯣꯏꯒꯤ ꯅꯥꯛ ꯌꯦꯠꯇ ꯌꯦꯡꯕꯤꯔꯤꯕ ꯚꯥꯕꯣꯛ ꯈꯨꯗꯤꯡꯃꯛꯅ ꯏꯁꯤꯡꯒꯤ ꯂꯦꯚꯦꯜꯗꯒꯤ ꯈꯔ ꯈꯔ ꯋꯥꯡꯅ ꯂꯩꯕꯤꯅꯅꯕ ꯁꯤꯟꯖ ꯂꯥꯡꯖꯔꯤꯕꯁꯤꯡꯒꯤ ꯃꯥꯏꯀꯩꯗꯒꯤ ꯅꯣꯂꯨꯛꯅ ꯅꯤꯡꯁꯤꯡꯖꯔꯤ꯫ ꯍꯧꯖꯤꯛ ꯑꯊꯨꯕ ꯃꯇꯝꯗ ꯑꯩꯈꯣꯏꯒꯤ ꯍꯤ ꯑꯁꯤ ꯊꯥꯕꯤꯔꯛꯂꯒꯅꯤ꯫ ꯏꯃꯥ ꯗꯤ ꯇꯌꯥꯔꯤꯗ ꯂꯩꯕꯤꯔꯣ꯫ ꯑꯩꯈꯣꯏ ꯍꯧꯖꯤꯛ ꯍꯤ ꯊꯥꯕꯤꯔꯛꯂꯒꯅꯤ꯫ ꯍꯧꯖꯤꯛ ꯍꯤ ꯊꯥꯔꯛꯀꯗꯧꯔꯦ, ꯍꯤ ꯊꯥꯔꯦ꯫ ꯍꯤ ꯊꯥꯔꯦꯀꯣ꯫ ꯑꯔꯣꯏꯕꯒꯤꯁꯤꯗꯤ ꯂꯥꯏꯅꯤꯡꯊꯧꯅ ꯊꯣꯏꯔꯦꯀꯣ, ꯑꯍꯥꯟꯕꯒꯤꯗꯨꯅ ꯂꯥꯏꯔꯦꯝꯕꯤꯅ ꯊꯣꯏꯕ꯫ ꯑꯣꯏꯗꯕ ꯌꯥꯗꯦ ꯍꯥꯏꯕꯒꯤ ꯋꯥꯈꯜꯂꯣꯟꯒ ꯂꯣꯏꯅꯅ ꯌꯥꯝꯅ ꯀꯟꯅ ꯑꯔꯤꯡꯕ ꯄꯥꯡꯒꯜ ꯄꯨꯊꯣꯛꯇꯨꯅ ꯂꯣꯏꯅꯅ ꯉꯁꯤꯒꯤ ꯍꯤꯌꯥꯡ ꯀꯨꯝꯍꯩ ꯑꯁꯤꯕꯨ ꯌꯦꯡꯕ ꯂꯦꯞꯄꯤꯔꯛꯂꯤꯕ ꯀꯩꯅꯣꯅ ꯍꯥꯟꯖꯜꯂꯛꯄ ꯂꯥꯏꯅꯤꯡꯊꯧꯅ꯫ ꯋꯥꯕ꯭ꯔꯣ? ꯍꯤꯔꯣ ꯍꯤꯔꯣꯏꯟꯗꯒꯤ ꯊꯧꯒꯠꯅꯦ ꯅꯠꯇ꯭ꯔꯥ? ꯋꯥꯕ ꯌꯥꯗꯦ꯫ ꯋꯥꯕ꯭ꯔꯣ, ꯋꯥꯕ꯭ꯔꯣ? ꯇꯧꯕꯅꯦ ꯅꯠꯇ꯭ꯔꯥ? ꯃꯥꯅꯦ, ꯃꯥꯅꯦ꯫ ꯅꯧꯗꯦ ꯑꯩꯈꯣꯏꯅꯦ, ꯑꯩꯈꯣꯏ ꯇꯧꯕꯁꯦ ꯏꯁꯣꯔꯒꯤ ꯊꯧꯖꯥꯜ꯫ ꯑꯁꯣꯝꯐꯥꯎꯗꯤ ꯅꯪꯗ꯭ꯔꯦ꯫ ꯑꯃꯃꯝ ꯀꯥꯟꯅꯔꯦ ꯅꯠꯇ꯭ꯔꯥ? ꯑꯃꯃꯝ ꯀꯥꯟꯅꯔꯦ꯫ ꯑꯃꯃꯝ ꯀꯥꯟꯅꯔꯦ ꯅꯠꯇ꯭ꯔꯥ? ꯃꯁꯛ ꯃꯇꯧ ꯂꯣꯏ ꯐꯖꯔꯦ ꯅꯠꯇ꯭ꯔꯥ? ꯀꯣꯡꯕ ꯂꯝꯌꯦꯡꯕ ꯁꯥꯕꯜ ꯂꯝꯊꯣꯛꯄ ꯍꯤꯌꯥꯡ ꯍꯤꯔꯦꯟꯒꯤ ꯊꯧꯔꯝ ꯍꯧꯖꯤꯛꯇꯤ ꯏꯕꯨꯙꯧ ꯏꯕꯦꯟꯙꯧꯒꯤ ꯁꯅꯥ ꯁꯪꯒꯥꯏꯅꯨꯡꯗ ꯍꯧꯖꯤꯛꯇꯤ ꯏꯕꯨꯙꯧ ꯏꯕꯦꯟꯙꯧꯒꯤ ꯃꯆꯥ ꯃꯅꯥꯏꯁꯤꯡꯒ ꯄꯨꯟꯅ ꯍꯧꯖꯤꯛ ꯁꯅꯥ ꯁꯪꯒꯥꯏꯅꯨꯡꯗ ꯆꯠꯈꯤꯗꯧꯔꯦ꯫ ꯑꯗꯨꯒ ꯅꯨꯡꯉꯥꯏ ꯅꯨꯡꯉꯥꯏꯔꯕ ꯑꯩꯈꯣꯏꯒꯤ ꯍꯤꯔꯣꯏ ꯖꯒꯣꯏꯒ ꯌꯥꯝꯅ ꯂꯩꯀꯣ, ꯌꯥꯝ ꯅꯨꯡꯉꯥꯏ ꯅꯨꯡꯉꯥꯏꯕ ꯄ꯭ꯔꯣꯒ꯭ꯔꯥꯝ ꯌꯥꯝ ꯂꯩ꯫ ꯀꯩꯅꯣ, ꯚꯤꯗꯤꯑꯣ ꯇꯧꯗꯧꯔꯤꯕ꯭ꯔꯣ ꯅꯪ ꯁꯤꯗ? ꯂꯥꯏꯅꯨꯡꯁꯤ ꯂꯝꯂꯥꯟꯒꯤ꯫ ꯑꯣ, ꯁꯤ ꯃꯌꯥꯝ ꯊꯣꯛꯁꯦ, ꯂꯥꯏꯅꯤ ꯅꯣꯏ ꯁꯤ ꯈꯪꯉꯨ꯫ ꯁꯣꯛꯄ ꯌꯥꯗꯦ, ꯑꯃ ꯑꯃ ꯇꯧꯕ ꯌꯥꯗꯦ꯫ ꯃꯥꯅꯤ ꯀꯩꯅꯣ? ꯅꯣꯏꯕꯨ ꯁꯣꯛꯀꯅꯤ ꯍꯥꯏꯕ ꯑꯩꯈꯣꯏ ꯅꯣꯏꯕꯨ ꯅꯨꯡꯁꯤꯗꯕꯒꯤ ꯅꯠꯇꯦ꯫ ꯑꯩꯈꯣꯏꯅ ꯅꯣꯏ ꯇꯥꯜꯂꯤꯁꯦ꯫ ꯅꯣꯏꯅ ꯁꯣꯛꯈꯤꯕꯗ ꯑꯩꯈꯣꯏꯅ ꯌꯥꯝ ꯋꯥꯏ꯫ ꯍꯧꯖꯤꯛ ꯀꯥꯈꯠꯀꯗꯧꯔꯦꯀꯣ꯫ ꯏꯕꯨꯙꯧ ꯏꯕꯦꯟꯙꯧ ꯑꯅꯤꯒꯤ ꯁꯅꯥ ꯁꯪꯒꯥꯏꯅꯨꯡꯗ ꯍꯧꯖꯤꯛ ꯀꯥꯈꯠꯀꯗꯧꯔꯦ꯫ ꯃꯆꯥ ꯃꯅꯥꯏ ꯑꯣꯏꯕ ꯀꯌꯥꯒ ꯍꯧꯖꯤꯛ ꯄꯨꯟꯅ ꯀꯥꯈꯠꯂꯛꯀꯗꯧꯔꯦ꯫ ꯀꯌꯥ ꯅꯨꯡꯉꯥꯏꯕ꯭ꯔꯣ? ꯍꯤꯌꯥꯡ ꯅꯨꯡꯉꯥꯏꯕ꯭ꯔꯣ? ꯅꯨꯡꯉꯥꯏꯕꯅꯦ꯫ ꯂꯥꯛꯑꯣ꯫ ꯍꯤꯌꯥꯡ ꯅꯨꯡꯉꯥꯏꯕ꯭ꯔꯣ? ꯌꯥꯝ ꯊꯤ ꯅꯨꯡꯉꯥꯏ꯫ ꯐꯖꯩ, ꯌꯥꯝ ꯐꯖꯩ꯫ ꯌꯥꯝ ꯅꯛꯅꯅ, ꯌꯥꯝ ꯍꯦꯟꯅꯗꯅ ꯀꯥꯈ꯭ꯔꯦ ꯑꯅꯤꯔꯛ ꯁꯨꯕꯩꯗꯣ꯫ ꯑꯍꯥꯟꯕꯒꯤꯗꯨꯅ ꯂꯥꯏꯔꯦꯝꯕꯤꯅ ꯊꯣꯏꯔꯦ, ꯑꯗꯨꯒ ꯑꯅꯤꯔꯛ ꯁꯨꯕꯗꯨꯅ ꯂꯥꯏꯅꯤꯡꯊꯧꯅ ꯊꯣꯏꯔꯦ꯫ ꯗ꯭ꯔꯣ ꯆꯠꯂꯦ ꯍꯥꯏꯇꯥꯔꯦ, ꯅꯠꯇ꯭ꯔꯥ? ꯋꯥꯕ꯭ꯔꯣ, ꯋꯥꯕ꯭ꯔꯣ? ꯋꯥꯗꯦ, ꯋꯥꯗꯦ, ꯏꯁꯣꯔ ꯊꯧꯒꯜꯅꯦ꯫ ꯋꯥꯕ꯭ꯔꯣ, ꯋꯥꯕ꯭ꯔꯣ, ꯀꯃꯥꯏꯅ ꯇꯧꯒꯦ? ꯂꯥꯏꯒꯤ ꯊꯧꯒꯜꯅꯤꯅ ꯋꯥꯗꯦ꯫ ꯌꯥꯏꯐꯔꯦ꯫ ꯌꯥꯏꯐꯔꯦ, ꯌꯥꯏꯐꯔꯦ꯫ ꯍꯜꯂꯣ, ꯍꯜꯂꯣ꯫ ꯍꯧꯖꯤꯛ ꯑꯩꯈꯣꯏꯒꯤ ꯍꯤꯌꯥꯡ ꯍꯤꯔꯦꯟ ꯇꯥꯟꯅꯕ ꯂꯣꯏꯈꯤꯕꯒ ꯃꯔꯝ ꯑꯣꯏꯔꯒ ꯏꯕꯨꯙꯧ ꯏꯕꯦꯟꯅꯧ ꯑꯅꯤꯃꯛ ꯁꯅꯥ ꯁꯒꯥꯏ ꯇꯝꯂꯛꯂꯦ꯫ ꯑꯁꯤꯅ ꯃꯔꯝ ꯑꯣꯏꯔꯒ ꯉꯁꯤꯒꯤ ꯍꯤꯌꯥꯡ ꯀꯨꯝꯍꯩ ꯑꯁꯤꯕꯨ ꯌꯦꯡꯕ ꯂꯦꯡꯕꯤꯔꯛꯂꯤꯕ ꯑꯍꯜ ꯂꯃꯟ, ꯏꯃꯥ ꯏꯕꯦꯟ, ꯈ꯭ꯋꯥꯏ ꯈꯤꯕꯤꯛꯅ ꯑꯩꯈꯣꯏꯒꯤ ꯏꯕꯨꯙꯧ ꯏꯕꯦꯟꯅꯧ ꯑꯅꯤꯅ ꯁꯅꯥ ꯁꯒꯥꯏ ꯇꯝꯃꯛꯄ ꯑꯁꯤꯗ ꯂꯝꯂꯥꯟꯕꯤꯗꯅꯕ ꯁꯤꯟꯖ ꯂꯥꯡꯖꯔꯤꯕꯁꯤꯡꯒꯤ ꯃꯥꯏꯀꯩꯗꯒꯤ ꯅꯧꯂꯨꯛꯅ ꯅꯤꯡꯁꯤꯡꯖꯔꯤ꯫ ꯑꯃꯨꯛ ꯍꯟꯅ ꯅꯤꯡꯁꯤꯡꯖꯒꯦ, ꯉꯁꯤ ꯇꯔꯨꯛꯅꯤ ꯆꯟꯕ ꯏꯕꯨꯙꯧ ꯏꯕꯦꯟꯙꯧ ꯑꯅꯤꯒꯤ ꯍꯤꯌꯥꯡ ꯀꯨꯝꯍꯩ ꯂꯣꯏꯔꯒ ꯏꯕꯨꯙꯧ ꯏꯕꯦꯟꯙꯧ ꯑꯅꯤꯃꯛ ꯁꯅꯥ ꯁꯒꯥꯏ ꯇꯝꯂꯛꯂꯦ꯫ ꯑꯁꯤꯅ ꯃꯔꯝ ꯑꯣꯏꯔꯒ ꯉꯁꯤꯒꯤ ꯍꯤꯌꯥꯡ ꯀꯨꯝꯍꯩ ꯑꯁꯤꯕꯨ ꯌꯦꯡꯕ ꯂꯦꯡꯕꯤꯔꯛꯂꯤꯕ ꯑꯍꯜ ꯂꯃꯟ, ꯏꯃꯥ ꯏꯕꯦꯟ, ꯈ꯭ꯋꯥꯏ ꯈꯤꯕꯤꯛꯅ ꯏꯕꯨꯙꯧ ꯏꯕꯦꯟꯙꯧ ꯑꯅꯤꯕꯨ ꯂꯝꯂꯥꯟꯕꯤꯗꯅꯕ ꯁꯤꯟꯖ ꯂꯥꯡꯖꯔꯤꯕꯁꯤꯡꯒꯤ ꯃꯥꯏꯀꯩꯗꯒꯤ ꯅꯧꯂꯨꯛꯅ ꯅꯤꯡꯁꯤꯡꯖꯕꯒ ꯂꯣꯏꯅꯅ ꯑꯩꯈꯣꯏꯒꯤ ꯑꯋꯥꯡ ꯊꯪꯕ ꯒꯦꯠꯀꯤ ꯃꯃꯥꯡꯗ ꯐꯝꯕꯤꯔꯤꯕꯗꯨ ꯈꯔ ꯈꯔ ꯁꯥꯏꯠ ꯇꯧꯕꯤꯌꯨ꯫ ꯃꯗꯨ ꯑꯩꯈꯣꯏꯒꯤ ꯍꯤꯔꯣꯏꯁꯤꯡꯒꯤ ꯐꯝꯐꯝ ꯑꯣꯏꯕꯅꯤ꯫ ꯑꯃꯨꯛ ꯍꯟꯅ ꯅꯤꯡꯁꯤꯡꯖꯒꯦ꯫ ꯌꯥꯏꯐꯔꯦ, ꯌꯥꯏꯐꯔꯦ꯫ ꯁꯤꯂꯩꯕꯤ ꯀꯧꯏ꯫ ꯀꯨꯝꯕ ꯑꯩꯅ ꯄꯥꯝꯖꯔꯤꯕ ꯑꯉꯥꯡꯁꯦ ꯁꯤꯂꯩꯕꯤ ꯀꯧꯏ꯫ ꯁꯤꯒꯤ ꯃꯃꯥ ꯃꯄꯥ ꯌꯥꯎꯔꯒꯗꯤ ꯑꯉꯥꯡ ꯑꯁꯤ ꯑꯃꯨꯛꯇꯪ ꯂꯧꯕꯤꯅꯕ ꯁꯤꯟꯖ ꯂꯥꯡꯖꯔꯤꯕꯁꯤꯡꯒꯤ ꯃꯥꯏꯀꯩꯗꯒꯤ ꯅꯧꯂꯨꯛꯅ ꯅꯤꯡꯁꯤꯡꯖꯔꯤ꯫ ꯑꯃꯨꯛ ꯍꯟꯅ ꯅꯤꯡꯁꯤꯡꯖꯒꯦ꯫ ꯑꯩꯅ ꯄꯥꯝꯖꯔꯤꯕ ꯑꯉꯥꯡ ꯑꯁꯤ ꯁꯤꯂꯩꯕꯤ ꯀꯧꯏ꯫ ꯑꯗꯨ ꯀꯅꯥꯒꯨꯝꯕ ꯑꯉꯥꯡ ꯑꯁꯤꯒꯤ ꯃꯃꯥ ꯃꯄꯥ ꯌꯥꯎꯕꯤꯔꯒꯗꯤ ꯑꯉꯥꯡ ꯑꯁꯤꯕꯨ ꯂꯧꯕꯤꯅꯅꯕ ꯅꯧꯂꯨꯛꯅ ꯅꯤꯡꯁꯤꯡꯖꯔꯤ꯫ ꯑꯗꯨꯒ ꯏꯔꯣꯏꯅꯅ ꯑꯩꯈꯣꯏꯒꯤ ꯏꯕꯨꯙꯧ ꯏꯕꯦꯟꯅꯧ ꯑꯅꯤꯃꯛ ꯁꯅꯥ ꯁꯪꯒꯥꯏ ꯇꯝꯂꯛꯂꯦ꯫ ꯑꯗꯨꯅ ꯑꯩꯈꯣꯏꯒꯤ ꯏꯕꯨꯙꯧ ꯏꯕꯦꯟꯅꯥꯎ ꯑꯅꯤꯕꯨ ꯂꯝꯂꯥꯟ ꯃꯤꯃꯥꯟꯅꯕ ꯀꯣꯅꯨꯡꯗ ꯅꯤꯡꯁꯤꯡꯖꯔꯤ꯫ ꯑꯩꯈꯣꯏꯒꯤ ꯒꯦꯠꯇ ꯂꯩꯔꯤꯗꯣ ꯑꯝꯇ ꯍꯥꯠꯇꯣꯛꯄꯤꯌꯨ꯫ ꯂꯥꯏꯅꯤꯡꯊꯧ ꯅꯣꯡꯁꯥꯕ ꯍꯔꯥꯎꯕ ꯀꯃꯤꯇꯤꯒꯤ ꯊꯧꯒꯜꯂꯣꯏ ꯄ꯭ꯔꯁꯤꯗꯦꯟ ꯁꯦꯀ꯭ꯔꯦꯇꯔꯤꯅ ꯉꯁꯤꯒꯤ ꯖꯖꯦꯁꯁꯤꯡꯗ ꯑꯉꯝꯕ ꯑꯊꯦꯟ ꯄꯣꯠ ꯄꯤꯕꯤꯅꯅꯕꯒꯤꯗꯃꯛꯇ ꯅꯧꯂꯨꯛꯅ ꯅꯤꯡꯁꯤꯡꯖꯔꯤ꯫ ꯂꯦꯞꯊꯣꯛꯄꯤꯔꯛꯁꯤ ꯑꯩꯈꯣꯏꯒꯤ ꯏꯀꯥꯏ ꯈꯨꯝꯅꯖꯔꯤꯕ ꯄ꯭ꯔꯁꯤꯗꯦꯟ ꯁꯦꯀ꯭ꯔꯦꯇꯔꯤꯅ ꯉꯁꯤꯒꯤ ꯑꯩꯈꯣꯏꯒꯤ ꯏꯀꯥꯏ ꯈꯨꯝꯅꯖꯔꯤꯕ ꯑꯩꯈꯣꯏꯒꯤ ꯏꯀꯥꯏ ꯈꯨꯝꯅꯖꯔꯤꯕ ꯖꯖꯦꯁꯁꯤꯡꯅ ꯑꯊꯦꯟ ꯄꯣꯠ ꯂꯥꯛꯇ꯭ꯔꯤꯉꯩꯒꯤ ꯃꯥꯡꯑꯣꯏꯅꯅ ꯂꯥꯛꯄꯤꯔꯤꯕ ꯑꯩꯈꯣꯏꯒꯤ ꯏꯟꯚꯥꯏꯇꯤꯁ ꯑꯃꯗꯤ ꯅꯣꯡꯁꯥꯕ